ꯍꯦꯜꯂꯣ, ꯑꯩꯒꯤ ꯃꯤꯡ ꯕꯣꯕꯣꯏꯅ ꯃꯩꯔꯥꯛꯄꯝ꯫ ꯅꯍꯥꯛꯅ ꯃꯐꯝ ꯑꯁꯤꯗ ꯏꯁꯣꯔꯒꯤ ꯋꯥ ꯄꯥꯎ ꯇꯥꯅꯕꯒꯤꯗꯃꯛ ꯂꯥꯛꯄꯤꯕ ꯑꯁꯤꯒꯤꯗꯃꯛꯇ ꯊꯥꯒꯠꯆꯔꯤ꯫ ꯑꯩꯍꯥꯛꯀꯤ ꯄ꯭ꯔꯥꯔꯊꯅꯥꯗꯤ ꯅꯍꯥꯛꯅ ꯇꯥꯒꯗꯧꯔꯤꯕ ꯋꯥꯄꯥꯎ ꯑꯁꯤꯒꯤ ꯃꯄꯥꯜꯅ ꯏꯁꯣꯔꯕꯨ ꯍꯦꯟꯅ ꯅꯨꯡꯁꯤꯕ ꯑꯃꯁꯨꯡ ꯃꯍꯥꯛꯀꯤ ꯃꯤ ꯑꯗꯨꯒ ꯃꯍꯥꯛꯀꯤ ꯁꯤꯡꯂꯨꯞꯄꯨ ꯍꯦꯟꯅ ꯅꯨꯡꯁꯤꯕ ꯑꯁꯤꯅꯤ꯫ ꯑꯗꯨꯒ ꯑꯩꯍꯥꯛꯅ ꯅꯍꯥꯛꯀꯤ ꯅꯐꯝꯗ ꯅꯣꯜꯂꯨꯛꯆꯅꯤꯡꯕ ꯑꯗꯨꯗꯤ ꯅꯍꯥꯛꯅ ꯇꯥꯒꯗꯧꯔꯤꯕ ꯋꯥꯄꯥꯎ ꯑꯁꯤꯅ ꯅꯍꯥꯛꯅ ꯅꯍꯥꯛꯀꯤ ꯁꯤꯡꯂꯨꯞꯇ ꯄꯤꯐꯝ ꯊꯣꯛꯄ ꯅꯍꯥꯛꯀꯤ ꯀꯃꯤꯠꯃꯦꯟꯠ ꯑꯃꯁꯨꯡ ꯅꯍꯥꯛꯀꯤ ꯁꯤꯡꯂꯨꯞꯀꯤ ꯂꯨꯆꯤꯡꯕꯁꯤꯡꯒꯤ ꯃꯈꯥ ꯄꯣꯟꯐꯝ ꯊꯣꯛꯄ ꯑꯗꯨꯒꯤ ꯃꯍꯨꯠꯇ ꯁꯤꯜꯍꯟꯕꯤꯒꯅꯨ꯫ ꯑꯗꯨꯕꯨ ꯋꯥꯄꯥꯎ ꯑꯁꯤꯒꯤ ꯃꯄꯥꯜꯅ ꯅꯍꯥꯛꯀꯤ ꯁꯤꯡꯂꯨꯞꯄꯨ ꯍꯦꯟꯅ ꯅꯨꯡꯁꯤꯕ, ꯅꯍꯥꯛꯀꯤ ꯁꯤꯡꯂꯨꯞꯀꯤ ꯂꯨꯆꯤꯡꯕꯁꯤꯡꯕꯨ ꯍꯦꯟꯅ ꯅꯨꯡꯁꯤꯕ, ꯑꯗꯨꯒ ꯈ꯭ꯋꯥꯏ ꯃꯔꯨ ꯑꯣꯏꯅ ꯏꯁꯣꯔꯒꯤ ꯃꯇꯤꯛ ꯃꯉꯥꯜꯒꯤꯗꯃꯛꯇ ꯍꯤꯡꯕ ꯄꯨꯟꯁꯤꯗ ꯆꯥꯎꯈꯠꯄ ꯑꯗꯨ ꯑꯩꯍꯥꯛꯀꯤ ꯄ꯭ꯔꯥꯔꯊꯅꯥꯅꯤ꯫ ꯏꯕꯨꯡꯉꯣ ꯃꯍꯥꯛꯀꯤ ꯋꯥꯄꯥꯎ ꯇꯥꯃꯤꯟꯅꯁꯤ꯫ ꯑꯩꯍꯥꯛ ꯂꯣꯏꯅꯅ ꯑꯦꯐꯤꯁꯥ ꯄꯟꯗꯨꯞ 5, ꯄꯗ 25ꯗꯒꯤꯅ 33 ꯍꯥꯡꯗꯣꯛꯄꯤ꯫ Ephesians chapter 5, verse 25 to 33꯫ ꯑꯩꯍꯥꯛ ꯄꯥꯖꯔꯛꯀꯦ, ꯑꯗꯣꯝ ꯑꯗꯣꯝꯒꯤ ꯕꯥꯏꯕꯜꯗ ꯌꯦꯡꯕꯤꯌꯨ꯫ ꯃꯄꯨꯔꯣꯏꯕꯁꯥ, ꯈ꯭ꯔꯤꯁꯇꯅꯁꯨ ꯁꯤꯡꯂꯨꯞꯄꯨ ꯅꯨꯡꯁꯤꯗꯨꯅ ꯃꯍꯥꯛ ꯃꯁꯥꯕꯨ ꯃꯍꯥꯛꯀꯤꯗꯃꯛ ꯄꯤꯕꯤꯈꯤꯕꯒꯨꯝꯅ ꯅꯈꯣꯏꯒꯤ ꯅꯨꯄꯤꯁꯤꯡꯕꯨ ꯅꯨꯡꯁꯤꯌꯨ꯫ ꯃꯁꯤ ꯃꯍꯥꯛꯅ ꯋꯥꯍꯩꯒꯤ ꯃꯄꯥꯜꯅ ꯏꯁꯤꯡꯅ ꯆꯥꯝꯊꯣꯛꯇꯨꯅ ꯁꯤꯡꯂꯨꯞꯄꯨ ꯑꯁꯦꯡꯕ ꯑꯣꯏꯍꯟꯅꯕ ꯑꯃꯁꯨꯡ ꯁꯦꯡꯗꯣꯛꯅꯕꯅꯤ, ꯃꯗꯨꯗꯤ ꯁꯤꯡꯂꯨꯞꯄꯨ ꯆꯨꯁꯤꯟꯕ ꯅꯠꯇ꯭ꯔꯒ ꯀꯨꯠꯁꯤꯟꯕ ꯅꯠꯇ꯭ꯔꯒ ꯑꯁꯤꯒꯨꯝꯕ ꯀꯔꯤ ꯑꯃꯠꯇ ꯌꯥꯎꯗꯅ, ꯑꯗꯨꯕꯨ ꯑꯁꯦꯡꯕ ꯑꯣꯏꯗꯨꯅ ꯑꯃꯁꯨꯡ ꯑꯃꯛꯄ ꯂꯩꯇꯅ ꯃꯇꯤꯛ ꯃꯉꯥꯜ ꯂꯩꯕ ꯁꯤꯡꯂꯨꯞ ꯑꯣꯏꯅ ꯃꯍꯥꯛꯅ ꯃꯁꯥꯃꯛꯇ ꯀꯠꯆꯅꯕꯅꯤ꯫ ꯃꯔꯝ ꯑꯗꯨꯅ ꯃꯄꯨꯔꯣꯏꯕꯁꯤꯡꯅ ꯃꯈꯣꯏ ꯃꯈꯣꯏꯒꯤ ꯃꯁꯥꯕꯨ ꯅꯨꯡꯁꯤꯕꯒꯨꯝꯅ ꯃꯈꯣꯏ ꯃꯈꯣꯏꯒꯤ ꯅꯨꯄꯤꯁꯤꯡꯕꯨ ꯅꯨꯡꯁꯤꯒꯗꯕꯅꯤ꯫ ꯃꯁꯥꯃꯛꯀꯤ ꯅꯨꯄꯤꯕꯨ ꯅꯨꯡꯁꯤꯕ ꯃꯤ ꯑꯗꯨꯅ ꯃꯍꯥꯛ ꯃꯁꯥꯃꯛꯄꯨ ꯅꯨꯡꯁꯤꯖꯕꯅꯤ꯫ ꯃꯔꯝꯗꯤ ꯃꯤ ꯀꯅꯥ ꯑꯃꯠꯇꯅ ꯀꯩꯗꯧꯉꯩꯗꯁꯨ ꯃꯁꯥꯃꯛꯀꯤ ꯍꯛꯆꯥꯡꯕꯨ ꯌꯦꯡꯊꯤꯗꯦ, ꯑꯗꯨꯕꯨ ꯏꯕꯨꯡꯉꯣꯅ ꯁꯤꯡꯂꯨꯞꯀꯤꯗꯃꯛ ꯇꯧꯕꯒꯨꯝꯅ ꯃꯤ ꯑꯗꯨꯅ ꯃꯍꯥꯛꯀꯤ ꯍꯛꯆꯥꯡꯕꯨ ꯌꯣꯛꯈꯠꯆꯩ ꯑꯃꯁꯨꯡ ꯌꯦꯡꯁꯤꯟꯖꯩ꯫ ꯃꯔꯝꯗꯤ ꯑꯩꯈꯣꯏ ꯃꯍꯥꯛꯀꯤ ꯍꯛꯆꯥꯡ ꯀꯌꯥꯠꯁꯤꯡꯅꯤ, ꯃꯍꯥꯛꯀꯤ ꯍꯛꯆꯥꯡꯅꯤ ꯑꯃꯁꯨꯡ ꯃꯍꯥꯛꯀꯤ ꯁꯔꯨꯁꯤꯡꯅꯤ꯫ ꯃꯔꯝ ꯑꯗꯨꯅ ꯅꯤꯄꯥꯅ ꯃꯍꯥꯛꯀꯤ ꯃꯃꯥ ꯃꯄꯥ ꯊꯥꯗꯣꯛꯇꯨꯅ ꯃꯍꯥꯛꯀꯤ ꯅꯨꯄꯤꯗ ꯅꯞꯁꯤꯟꯒꯅꯤ, ꯑꯗꯨꯒ ꯃꯈꯣꯏ ꯑꯅꯤ ꯍꯛꯆꯥꯡ ꯑꯃꯠꯇ ꯑꯣꯏꯒꯅꯤ꯫ ꯃꯁꯤ ꯑꯔꯨꯕ ꯑꯊꯨꯞꯄ ꯋꯥꯅꯤ, ꯑꯗꯨꯕꯨ ꯑꯩꯅ ꯈ꯭ꯔꯤꯁꯇ ꯑꯃꯁꯨꯡ ꯁꯤꯡꯂꯨꯞꯀꯤ ꯃꯔꯝꯗ ꯉꯥꯡꯂꯤꯕꯅꯤ꯫ ꯑꯗꯨꯝ ꯑꯣꯏꯅꯃꯛ, ꯅꯈꯣꯏ ꯃꯤ ꯈꯨꯗꯤꯡꯅ ꯃꯁꯥꯕꯨ ꯅꯨꯡꯁꯤꯕꯒꯨꯝꯅ ꯃꯁꯥꯃꯛꯀꯤ ꯅꯨꯄꯤꯕꯨ ꯅꯨꯡꯁꯤꯁꯅꯨ, ꯑꯗꯨꯒ ꯅꯨꯄꯤꯅ ꯃꯍꯥꯛꯀꯤ ꯃꯄꯨꯔꯣꯏꯕꯕꯨ ꯏꯀꯥꯏ ꯈꯨꯝꯅꯒꯗꯕꯅꯤ꯫ ꯄ꯭ꯔꯥꯔꯊꯅꯥ ꯇꯧꯁꯤ꯫ ꯑꯩꯈꯣꯏꯕꯨ ꯅꯨꯡꯁꯤꯕ ꯏꯁꯣꯔ, ꯅꯍꯥꯛꯀꯤ ꯋꯥꯍꯩꯗ ꯑꯩꯈꯣꯏ ꯂꯥꯛꯆꯔꯤ꯫ ꯇꯥꯅꯕꯒꯤꯗꯃꯛꯇ ꯅꯥꯀꯣꯡ, ꯂꯧꯁꯤꯟꯅꯕꯒꯤꯗꯃꯛꯇ ꯊꯃꯣꯏ, ꯑꯃꯁꯨꯡ ꯎꯅꯕꯒꯤꯗꯃꯛꯇ ꯃꯤꯠ ꯑꯩꯈꯣꯏꯗ ꯄꯤꯅꯕꯤꯌꯨ꯫ ꯄ꯭ꯔꯚꯨ, ꯊꯥꯖꯕꯁꯤꯡ, ꯑꯔꯤꯕ ꯊꯥꯖꯕꯁꯤꯡꯅ ꯄ꯭ꯔꯥꯔꯊꯅꯥ ꯇꯧꯕꯒꯨꯝꯅ ꯉꯁꯤꯒꯤ ꯅꯨꯃꯤꯠꯇꯁꯨ ꯅꯍꯥꯛꯀꯤ ꯂꯩꯐꯝꯗ ꯄ꯭ꯔꯥꯔꯊꯅꯥ ꯇꯧꯖꯔꯤ꯫ ꯑꯩꯈꯣꯏꯅ ꯈꯪꯗ꯭ꯔꯤꯕ ꯑꯗꯨ ꯈꯪꯍꯟꯕꯤꯌꯨ, ꯑꯩꯈꯣꯏꯅ ꯎꯗ꯭ꯔꯤꯕ ꯑꯗꯨ ꯎꯍꯟꯕꯤꯌꯨ, ꯑꯗꯨꯒ ꯑꯩꯈꯣꯏꯅ ꯑꯣꯏꯗ꯭ꯔꯤꯕ ꯑꯗꯨ ꯑꯣꯏꯕꯗ ꯃꯇꯦꯡ ꯄꯥꯡꯕꯤꯌꯨ꯫ ꯄ꯭ꯔꯚꯨ, ꯅꯍꯥꯛꯀꯤ ꯋꯥꯍꯩ ꯑꯁꯤꯒꯤ ꯃꯄꯥꯟꯅ ꯑꯩꯈꯣꯏꯒꯤ ꯑꯁꯣꯟꯕꯁꯤꯡ ꯎꯠꯄꯤꯌꯨ, ꯄꯥꯞꯁꯤꯡ ꯎꯠꯄꯤꯌꯨ, ꯑꯗꯨꯒ ꯄꯥꯞ ꯑꯗꯨꯒꯤ ꯄꯨꯛꯅꯤꯡ ꯍꯣꯡꯅꯅꯕ ꯄꯥꯡꯒꯜ ꯄꯤꯅꯕꯤꯌꯨ ꯑꯃꯁꯨꯡ ꯑꯄꯥꯝꯕ ꯄꯤꯅꯕꯤꯌꯨ꯫ ꯈ꯭ꯔꯤꯁꯇ ꯑꯩꯈꯣꯏꯗ ꯎꯠꯄꯤꯌꯨ, ꯈ꯭ꯔꯤꯁꯇ ꯍꯦꯟꯅ ꯅꯤꯡꯊꯤꯖꯍꯟꯕꯤꯌꯨ꯫ ꯄ꯭ꯔꯚꯨ, ꯑꯩꯈꯣꯏꯗ ꯅꯍꯥꯛꯀꯤ ꯑꯅꯤꯡꯕꯗꯨ ꯇꯥꯅꯅꯕꯒꯤꯗꯃꯛ ꯅꯥꯀꯣꯡ ꯄꯤꯅꯕꯤꯌꯨ꯫ ꯊꯋꯥꯏ ꯁꯦꯡꯕ ꯅꯍꯥꯛꯀꯤ ꯑꯉꯛꯄ ꯊꯕꯛ ꯁꯨꯕꯤꯌꯨ꯫ ꯑꯩꯍꯥꯛꯄꯨ ꯃꯇꯦꯡ ꯄꯥꯡꯕꯤꯌꯨ, ꯑꯩꯈꯣꯏꯕꯨ ꯃꯇꯦꯡ ꯄꯥꯡꯕꯤꯌꯨ꯫ ꯑꯗꯨ ꯈꯨꯗꯤꯡꯃꯛꯁꯤꯡ ꯑꯁꯤꯒꯤ ꯃꯄꯥꯟꯅ ꯅꯍꯥꯛ ꯍꯦꯟꯅ ꯋꯥꯡꯁꯅꯨ, ꯑꯩꯈꯣꯏ ꯍꯦꯟꯅ ꯅꯦꯝꯁꯅꯨ, ꯑꯩꯍꯥꯛ ꯍꯦꯟꯅ ꯅꯦꯝꯁꯅꯨ꯫ ꯖꯤꯁꯨ ꯈ꯭ꯔꯤꯁꯇꯒꯤ ꯃꯤꯡ ꯁꯣꯟꯗꯨꯅ ꯅꯤꯖꯔꯤꯕꯅꯤ꯫ ꯑꯃꯦꯟ꯫ ꯑꯩꯈꯣꯏ ꯑꯦꯐꯤꯁꯥꯒꯤ ꯂꯥꯏꯔꯤꯛ ꯅꯩꯅꯔꯤ꯫ ꯁꯣ, ꯑꯩꯈꯣꯏ ꯑꯦꯐꯤꯁꯥꯒꯤ ꯇꯥꯡꯀꯛ ꯇꯥꯡꯀꯛ ꯅꯥꯏꯅ ꯅꯩꯅꯔꯛꯄ ꯑꯁꯤꯗ ꯑꯩꯈꯣꯏ ꯍꯧꯖꯤꯛ ꯅꯩꯅꯔꯤꯕ ꯑꯁꯤ ꯑꯦꯐꯤꯁꯥ ꯄꯟꯗꯨꯞ 5ꯒꯤ ꯄꯗ 22ꯗꯒꯤꯅ 3ꯒꯤ ꯄꯗ 9 ꯑꯁꯤ ꯐꯥꯎꯕꯁꯤꯗ ꯑꯩꯈꯣꯏ ꯅꯩꯅꯔꯤ꯫ ꯃꯔꯨ ꯑꯣꯏꯅ ꯑꯩꯈꯣꯏꯒꯤ ꯍꯥꯏꯔꯤꯕ ꯁꯤꯔꯤꯁ ꯑꯁꯤꯒꯤ ꯇꯥꯏꯇꯜꯗꯨ ꯀꯩꯅꯣ? ꯗ ꯈ꯭ꯔꯤꯁꯇꯤꯌꯟ ꯍꯣꯝ, ꯈ꯭ꯔꯤꯁꯇꯤꯌꯟꯒꯤ ꯏꯃꯨꯡ꯫ ꯑꯗꯨ ꯑꯣꯏꯕ ꯇꯥꯔꯒꯗꯤ ꯑꯦꯐꯤꯁꯥ ꯄꯟꯗꯨꯞ 5ꯒꯤ ꯄꯗ 22ꯗꯒꯤꯅ 6ꯀꯤ ꯄꯗ 4 ꯐꯥꯎꯕ ꯑꯁꯤ ꯈ꯭ꯔꯤꯁꯇꯤꯌꯟꯒꯤ ꯏꯃꯨꯡ ꯃꯅꯨꯡ ꯑꯃꯗ ꯑꯣꯏꯒꯗꯧꯕ ꯃꯑꯣꯡ, ꯑꯣꯏꯒꯗꯧꯕ ꯁꯛꯇꯝ ꯑꯗꯨꯒꯤ ꯃꯑꯣꯡꯗ ꯑꯩꯈꯣꯏꯅ ꯅꯩꯅꯔꯤꯕꯁꯦ꯫ ꯁꯣ, ꯑꯩꯍꯥꯛꯅ ꯉꯁꯤꯒꯤ ꯅꯨꯃꯤꯠꯇ ꯄꯥꯊꯣꯛꯈ꯭ꯔꯤꯕ ꯑꯗꯨ ꯑꯦꯐꯤꯁꯥ ꯄꯟꯗꯨꯞ 5ꯒꯤ ꯄꯗ 25ꯗꯒꯤ ꯑꯣꯏꯕ ꯇꯥꯔꯒꯁꯨ, ꯉꯁꯤꯒꯤ ꯑꯣꯏꯅꯗꯤ ꯑꯩꯈꯣꯏ ꯄꯗ 26, 27ꯇꯒꯤꯅ 30 ꯐꯥꯎꯕ ꯌꯦꯡꯃꯤꯟꯅꯒꯅꯤ꯫ ꯑꯗꯨꯅ ꯇꯥꯛꯄꯗꯤ ꯃꯊꯪꯒꯤ ꯅꯣꯡꯃꯥꯏꯖꯤꯡꯗ ꯑꯩꯈꯣꯏ ꯚꯔꯁ 31ꯗꯒꯤꯅ 33ꯗ ꯑꯩꯈꯣꯏ ꯂꯣꯏꯁꯤꯟꯒꯅꯤ꯫ ꯑꯗꯨꯒ ꯍꯧꯖꯤꯛ ꯑꯩꯈꯣꯏꯅ ꯅꯩꯅꯔꯤꯕ ꯃꯇꯥꯡ ꯑꯁꯤ ꯃꯔꯨ ꯑꯣꯏꯅ ꯏꯃꯨꯡ ꯃꯅꯨꯡꯗ ꯂꯨꯍꯣꯡꯕꯒꯤ ꯀꯣꯟꯇꯦꯛꯁꯇ ꯃꯄꯨꯔꯣꯏꯕ ꯑꯃꯁꯨꯡ ꯅꯨꯄꯤꯒꯤ ꯃꯇꯥꯡꯗꯅꯤ꯫ ꯄꯣꯜꯅ ꯚꯔꯁ 22ꯗꯒꯤꯅ 24 ꯐꯥꯎꯕꯗ ꯅꯨꯄꯤꯁꯤꯡꯗ ꯄꯤꯈ꯭ꯔꯕ ꯗ꯭ꯌꯨꯇꯤꯗꯨ ꯀꯔꯤꯅꯣ? ꯌꯨꯝ ꯄꯥꯜꯂꯕ ꯅꯨꯄꯤꯁꯤꯡꯗ ꯃꯈꯣꯏꯒꯤ ꯃꯄꯨꯔꯣꯏꯕꯁꯤꯡꯒꯤ ꯃꯈꯥ ꯄꯣꯟꯅꯕꯒꯤꯗꯃꯛꯇ꯫ ꯑꯗꯨꯒ ꯍꯥꯏꯔꯤꯕ ꯅꯨꯄꯤꯁꯤꯡꯅ ꯃꯈꯣꯏꯒꯤ ꯃꯄꯨꯔꯣꯏꯕꯒꯤ ꯃꯈꯥ ꯄꯣꯟꯕ ꯑꯁꯤ ꯅꯨꯄꯤꯁꯤꯡꯗ ꯊꯥꯛ ꯍꯟꯊꯕꯒꯤ, ꯅꯨꯄꯤꯁꯤꯡꯗ ꯊꯥꯛ ꯅꯦꯝꯕꯒꯤ ꯅꯠꯇꯦ꯫ ꯐꯦꯃꯤꯅꯤꯁꯁꯤꯡꯅ ꯍꯥꯏꯕꯒꯨꯝꯅ, feminist is a lie, it's feminist is dangerous, it's cancerous and it's a lie. Feminist ꯑꯃꯅ ꯍꯥꯏꯕꯒꯨꯝ ꯑꯗꯨꯒꯤ ꯃꯑꯣꯡ ꯅꯠꯇꯦ꯫ This submission comes from, or this submission is part of her devotion to Christ. If Christ is her Lord, it is her duty to submit to her husband. ꯑꯗꯨꯒ ꯍꯥꯏꯔꯤꯕ ꯁꯕꯃꯤꯁꯟ ꯑꯁꯤ cheerful, willing and loving submission. ꯑꯗꯨꯒ ꯑꯩꯈꯣꯏ ꯚꯔꯁ 25 ꯃꯃꯥꯡꯒꯤ ꯅꯣꯡꯃꯥꯏꯖꯤꯡꯗꯒꯤ ꯑꯩꯈꯣꯏꯅ ꯌꯦꯡꯃꯤꯟꯅꯈꯤꯕꯗꯨ ꯀꯔꯤꯅꯣ? The duties of husband ꯀꯔꯤꯅꯣ? ꯑꯍꯥꯟꯕꯗꯤ to love their wife. ꯃꯃꯥꯡꯒꯤ ꯅꯣꯡꯃꯥꯏꯖꯤꯡꯗ ꯑꯩꯈꯣꯏꯅ ꯌꯦꯡꯃꯤꯟꯅꯈꯤꯕꯗꯨ ꯌꯥꯝꯅ ꯏꯟꯇꯔꯦꯁꯇꯤꯡ ꯑꯣꯏꯕ, ꯑꯗꯨꯒ ꯌꯥꯝꯅ, ꯀꯔꯤ ꯍꯥꯏꯒꯅꯤ, ꯑꯦꯛꯁꯥꯏꯇꯤꯡ ꯑꯣꯏꯕꯗꯣ ꯀꯩꯅꯣ ꯍꯥꯏꯕ ꯇꯥꯔꯒꯗꯤ, ꯚꯔꯁ 22ꯗ ꯅꯨꯄꯤꯁꯤꯡꯗ ꯍꯥꯏꯈꯤꯕꯗꯣ ꯀꯩꯅꯣ? ꯋꯥꯏꯐ ꯁꯕꯃꯤꯠ꯫ ꯑꯗꯨꯕꯨ ꯀꯔꯤꯒꯨꯝꯕ ꯀꯅꯥꯒꯨꯝꯕ ꯑꯃꯗ ꯁꯕꯃꯤꯁꯟ ꯇꯧꯅꯕꯒꯤꯗꯃꯛ ꯍꯥꯏꯕ ꯇꯥꯔꯒꯗꯤ, ꯁꯕꯃꯤꯠ ꯇꯧꯒꯗꯧꯔꯤꯕꯁꯤꯡ ꯑꯗꯨꯗ ꯍꯥꯏꯒꯗꯣꯏꯁꯦ ꯔꯨꯜ ꯑꯣꯔ ꯂꯤꯗ ꯑꯗꯨ ꯍꯥꯏꯒꯗꯧꯕꯅꯤ꯫ It's very logical. If you tell someone to submit, you have to tell the other party to rule or lead. But Paul doesn't use any of those words. What does he say? Love your wife. So, ꯍꯥꯏꯔꯤꯕ ꯈꯨꯗꯤꯡꯃꯛꯁꯤꯡꯁꯤ ꯀꯅꯥꯗ ꯍꯥꯏꯕꯅꯣ? Spirit-filled wife and spirit-filled husband, mainly to Christians. Again, let's know this very clearly. ꯑꯩꯈꯣꯏꯅ ꯑꯦꯐꯤꯁꯥ ꯃꯗꯨ 5ꯒꯤ ꯄꯗ 25ꯗꯒꯤꯅ 33, and for that matter, ꯑꯦꯐꯤꯁꯥꯒꯤ ꯄꯟꯗꯨꯞ ꯑꯁꯤꯒꯤ ꯑꯔꯣꯏꯕ ꯐꯥꯎꯕ, ꯂꯥꯁ ꯆꯦꯞꯇꯔꯗꯨ ꯐꯥꯎꯕ ꯑꯩꯈꯣꯏꯅ ꯄꯥꯕ ꯃꯇꯝꯗ ꯑꯩꯈꯣꯏꯅ ꯁꯨꯡꯀꯥꯎ ꯀꯥꯎꯔꯣꯏꯗꯕꯁꯦ the first three chapters. The last three chapters of this book exist because of the first three chapters. ꯍꯥꯏꯔꯤꯕ ꯈꯨꯗꯤꯡꯃꯛꯁꯤꯡ ꯑꯁꯤ, you will not become Christian by simply doing what has been commanded from chapter 5 to 6. Chapter 5ꯇꯒꯤ 6 ꯐꯥꯎꯕꯁꯦ ꯇꯧꯔꯒ ꯈ꯭ꯔꯤꯁꯇꯤꯌꯟ ꯑꯣꯏꯅꯤ ꯍꯥꯏꯕ ꯂꯩꯇꯦ꯫ ꯍꯥꯏꯕ ꯐꯠꯇꯕ꯭ꯔꯥ? ꯅꯠꯇꯦ, ꯑꯐꯕ ꯉꯥꯛꯇꯅꯤ꯫ ꯇꯧꯕ ꯉꯝꯒꯗꯕꯅꯤ, ꯉꯝꯕ ꯌꯥꯏ꯫ ꯑꯗꯨ ꯍꯥꯏꯔꯤꯕ ꯑꯐꯕ ꯊꯕꯛ ꯈꯨꯗꯤꯡꯃꯛꯁꯤꯡꯁꯦ ꯇꯧꯕꯒꯤ ꯃꯄꯥꯟꯅ ꯈ꯭ꯔꯤꯁꯇꯤꯌꯟ ꯑꯣꯏꯕꯗꯤ ꯑꯣꯏꯊꯣꯛꯇꯦ꯫ You cannot make yourself Christian by doing this. Making Christian is a work of God, not of yours. You cannot become Christian on your own. God has to do it. ꯑꯗꯨꯅ ꯀꯩꯅꯣ, ꯆꯦꯞꯇꯔ 1, 2, 3, ꯆꯦꯞꯇꯔ 1, 3ꯗꯤ ꯀꯩꯗꯧꯔꯦ? ꯏꯁꯣꯔꯅ ꯄꯥꯞ ꯑꯃꯁꯨꯡ ꯑꯌꯦꯠ ꯁꯤꯔꯝꯕꯁꯤꯡ ꯑꯗꯨꯕꯨ ꯀꯟꯕꯤꯔꯦ, ꯃꯈꯣꯏꯕꯨ ꯁꯤꯔꯝꯕꯗꯒꯤ ꯍꯤꯡꯒꯠꯍꯜꯂꯦ, ꯊꯃꯣꯏ ꯄꯤꯅꯕꯤꯔꯦ꯫ ꯑꯗꯨꯒ ꯑꯔꯥꯟ ꯈꯨꯝꯈꯤꯕ ꯊꯕꯛꯁꯤꯡꯗꯨ ꯂꯣꯏꯅꯃꯛ ꯄꯥꯄꯤꯁꯤꯡ ꯑꯗꯨꯒꯤ ꯄꯨꯟꯁꯤꯗ ꯇꯧꯕꯤꯔꯕ ꯃꯇꯨꯡꯗ ꯊꯥꯖꯕ ꯑꯃ ꯑꯣꯏꯍꯜꯂꯦ, ꯏꯁꯣꯔꯒꯤ ꯃꯆꯥ ꯑꯣꯏꯍꯜꯂꯦ, ꯁ꯭ꯋꯔꯒꯒꯤ ꯅꯥꯒꯔꯤꯛ ꯑꯣꯏꯍꯜꯂꯦ, ꯏꯁꯣꯔꯒꯤ ꯑꯆꯧꯕ ꯄ꯭ꯂꯥꯟ ꯑꯗꯨꯒꯤ ꯃꯅꯨꯡꯗ ꯆꯪꯍꯟꯕꯤꯔꯦ꯫ So, as God has done all of these things, and as now you have become Christians, this is what you have to do. Because the Spirit of God, the power of God lives in you. That's the implication of verse 4, 5, 6. ꯍꯥꯏꯔꯤꯕ ꯑꯁꯤ ꯁꯨꯡꯀꯥꯎ ꯀꯥꯎꯕ ꯆꯨꯝꯗꯦ꯫ Almost every Sunday ꯑꯩ ꯑꯁꯤ ꯑꯗꯨꯝ ꯅꯤꯡꯁꯤꯡꯉꯦ꯫ ꯅꯤꯡꯁꯤꯡꯕꯒꯤ ꯃꯔꯝꯗꯤ ꯀꯩꯅꯣ ꯍꯥꯏꯕ ꯑꯣꯏꯕ ꯇꯥꯔꯒꯗꯤ, ꯀꯔꯤꯒꯨꯝꯕ ꯑꯩꯈꯣꯏꯅ ꯑꯦꯐꯤꯁꯥꯗ ꯄꯤꯔꯤꯕ ꯌꯥꯊꯪꯁꯤꯡꯁꯦ, ꯅꯨꯄꯥꯅꯁꯨ ꯅꯨꯄꯤꯁꯤꯡꯅ ꯇꯧꯒꯗꯧꯕ, ꯅꯨꯄꯤꯁꯤꯡꯅꯁꯨ ꯅꯨꯄꯥꯁꯤꯡꯅ ꯇꯧꯒꯗꯧꯕ, ꯊꯥꯖꯕꯁꯤꯡꯅꯁꯨ ꯇꯧꯒꯗꯧꯕ ꯄꯨꯟꯁꯤ ꯈꯨꯗꯤꯡꯃꯛꯁꯤꯡ ꯑꯃꯁꯨꯡ ꯌꯥꯊꯪ ꯈꯨꯗꯤꯡꯃꯛꯁꯤꯡ ꯑꯗꯨ ꯑꯐꯕ ꯊꯕꯛꯅꯤ, ꯑꯗꯨꯅ ꯑꯐꯕ ꯊꯕꯛꯁꯤꯡ ꯇꯧꯒꯗꯕꯅꯤ, ꯑꯗꯨꯒꯤ ꯋꯥꯈꯜ ꯑꯗꯨꯝ ꯆꯠꯈꯤꯕ ꯑꯣꯏꯕ ꯇꯥꯔꯒꯗꯤ, you and I will end up in a very legalistic Christianity, which is not true Christianity. Are this work? Yes. Are this work commanded to be done? Yes. But it is not legalistic in its nature. Why? Because the Spirit of God has enabled us to do all of this. ꯑꯔꯥꯟ ꯈꯨꯕꯝꯒꯤ ꯊꯕꯛ ꯑꯗꯨ ꯑꯩꯈꯣꯏꯒꯤ ꯄꯨꯟꯁꯤꯗ ꯏꯁꯣꯔꯅ ꯇꯧꯕꯤꯈ꯭ꯔꯕꯅ ꯃꯔꯝ ꯑꯣꯏꯔꯒ ꯍꯥꯏꯔꯤꯕ ꯊꯕꯛꯁꯤꯡ ꯑꯁꯤ ꯇꯧꯕꯗ ꯃꯇꯤꯛ ꯆꯥꯏ꯫ ꯑꯗꯨꯒ ꯍꯥꯏꯔꯤꯕ ꯊꯕꯛꯁꯤꯡ ꯑꯁꯤ ꯆꯦꯞꯇꯔ 5, ꯁꯣꯔꯤ, ꯆꯦꯞꯇꯔ 4ꯗꯒꯤ ꯑꯗꯨꯝ ꯊꯥꯖꯕ ꯑꯃ ꯑꯣꯏꯅ ꯇꯧꯅꯕꯒꯤꯗꯃꯛꯇ ꯍꯥꯏꯔꯤꯕ ꯊꯕꯛ ꯈꯨꯗꯤꯡꯃꯛꯁꯤꯡ ꯑꯁꯤ ꯑꯁꯦꯡꯕꯃꯛꯀꯤ ꯌꯦꯡꯕ ꯑꯣꯏꯕ ꯇꯥꯔꯒꯗꯤ ꯏꯁꯣꯔꯅ ꯀꯟꯕꯤꯗ꯭ꯔꯤꯕ, ꯑꯔꯥꯟ ꯈꯨꯕꯝ ꯐꯪꯗ꯭ꯔꯤꯕ, ꯅꯧꯅ ꯄꯣꯛꯇ꯭ꯔꯤꯕ ꯀꯅꯥ ꯑꯃꯠꯇꯅ ꯇꯧꯕ ꯉꯝꯃꯣꯏ꯫ ꯀꯅꯥ ꯑꯃꯠꯇꯅ ꯇꯧꯕ ꯉꯝꯃꯣꯏ꯫ ꯑꯗꯨꯅ ꯏꯃꯨꯡꯗ ꯂꯥꯛꯄ ꯃꯇꯝꯗ ꯅꯨꯄꯤꯁꯤꯡꯅ ꯍꯥꯏꯔꯤꯕꯁꯤ, what kind of woman can cheerfully, lovingly, and willingly submit to her husband? ꯀꯔꯝꯕ ꯅꯨꯄꯤꯅ ꯃꯍꯥꯛꯀꯤ ꯅꯨꯄꯥꯗ ꯅꯨꯡꯁꯤꯅ, ꯄꯥꯝꯖꯅ, ꯑꯗꯨꯒ ꯍꯔꯥꯎꯅ ꯃꯈꯥ ꯄꯣꯟꯒꯅꯤ? Only a spirit-filled woman. ꯊꯋꯥꯏꯅ ꯊꯟꯕ ꯅꯨꯄꯤꯁꯤꯡꯅ꯫ And who are those? Christian. Only a Christian woman can do. ꯀꯔꯝꯕ ꯅꯨꯄꯥꯅ ꯃꯍꯥꯛꯀꯤ ꯅꯨꯄꯤꯕꯨ ꯀꯠꯊꯣꯛꯄꯒ ꯌꯥꯎꯅ ꯅꯨꯡꯁꯤꯕꯗ ꯅꯨꯡꯁꯤꯕ ꯉꯝꯒꯅꯤ? Only a spirit-filled husband. Meaning, only Christian Husband can love his wife as Christ loved his church. ꯍꯥꯏꯔꯤꯕ ꯖꯒꯥ ꯑꯁꯤ ꯃꯌꯥꯝ ꯚꯥꯞ ꯇꯥꯃꯤꯟꯅꯅꯕꯒꯤꯗꯃꯛꯇ ꯑꯩꯍꯥꯛꯅ ꯑꯃꯨꯛ ꯍꯟꯅ ꯍꯟꯖꯤꯟꯕꯅꯤ꯫ ꯑꯗꯨꯅ ꯑꯩꯈꯣꯏꯅ ꯃꯃꯥꯡꯒꯤ ꯚꯔꯁ 25ꯇꯒꯤꯅ ꯚꯔꯁ 28 ꯐꯥꯎꯕ ꯑꯗꯨꯗ ꯑꯩꯈꯣꯏꯅ ꯌꯦꯡꯃꯤꯟꯅꯈꯤꯕ ꯃꯇꯝ ꯑꯗꯨꯗ, ꯃꯔꯨꯑꯣꯏꯅ ꯚꯔꯁ 27 ꯐꯥꯎꯕ ꯑꯗꯨꯗ ꯑꯩꯈꯣꯏꯅ ꯌꯦꯡꯃꯤꯟꯅꯈꯤꯕꯗꯨ ꯀꯩꯅꯣ? ꯊꯋꯥꯏꯅ ꯊꯟꯕ ꯃꯄꯨꯔꯣꯏꯕꯅ ꯈ꯭ꯔꯤꯁꯇꯅ ꯁꯤꯡꯂꯛꯄꯨ ꯅꯨꯡꯁꯤꯕꯒꯨꯝꯅ ꯃꯈꯣꯏꯒꯤ ꯅꯨꯄꯤꯁꯤꯡꯕꯨ ꯅꯨꯡꯁꯤꯒꯅꯤ꯫ A spirit-filled husband will love his wife as Christ loved his church. ꯑꯗꯨꯅꯦ꯫ ꯑꯗꯨꯒ ꯍꯥꯏꯔꯤꯕꯗꯨꯗ ꯑꯩꯈꯣꯏ ꯃꯈꯥ ꯇꯥꯃꯤꯟꯅꯒꯅꯤ ꯉꯁꯤꯒꯤ ꯅꯨꯃꯤꯠꯇ꯫ ꯑꯗꯨꯕꯨ ꯉꯁꯤꯒꯤ ꯅꯨꯃꯤꯠꯇ ꯃꯈꯥ ꯇꯥꯔꯛꯄꯗ ꯑꯩꯈꯣꯏꯅ ꯚꯔꯁ 30ꯕꯨ ꯌꯦꯡꯉꯛꯀꯗꯧꯕ ꯃꯔꯝꯅ, ꯚꯔꯁ 28ꯇꯒꯤꯅ ꯚꯔꯁ 30 ꯐꯥꯎꯕꯁꯤꯗ ꯑꯩꯈꯣꯏꯅ ꯑꯃꯨꯛ ꯌꯦꯡꯉꯛꯀꯗꯧꯕꯁꯦ ꯀꯩꯅꯣ ꯍꯥꯏꯕ ꯇꯥꯔꯒꯗꯤ, here's another main idea. ꯊꯋꯥꯏꯅ ꯊꯟꯕ ꯃꯄꯨꯔꯣꯏꯕꯅ ꯈ꯭ꯔꯤꯁꯇꯅ ꯁꯤꯡꯂꯨꯞꯄꯨ ꯌꯣꯛꯈꯠꯄꯒꯨꯝꯅ ꯃꯍꯥꯛꯀꯤ ꯅꯨꯄꯤꯕꯨ ꯌꯣꯛꯈꯠꯂꯤ꯫ A spirit-filled husband nourishes his wife as Christ nourishes the church. Again, verse 25 to verse 27, a spirit-filled husband love his wife as Christ loved his church. Verse 28 to verse 30, a spirit-filled husband nourishes his wife as Christ nourishes the church. Verse, ꯄꯗꯝ 5ꯒꯤ ꯄꯗ 25ꯗꯒꯤꯅ 27, ꯊꯋꯥꯏꯅ ꯊꯟꯕ ꯃꯄꯨꯔꯣꯏꯕꯅ ꯈ꯭ꯔꯤꯁꯇꯅ ꯁꯤꯡꯂꯨꯞꯄꯨ ꯅꯨꯡꯁꯤꯕꯒꯨꯝꯅ ꯃꯍꯥꯛꯅ ꯃꯍꯥꯛꯀꯤ ꯅꯨꯄꯤꯕꯨ ꯅꯨꯡꯁꯤꯒꯅꯤ꯫ ꯑꯗꯨꯒ ꯚꯔꯁ 27ꯗꯒꯤꯅ ꯚꯔꯁ 30, ꯁꯣꯔꯤ, ꯚꯔꯁ 28ꯗꯒꯤꯅ ꯚꯔꯁ 30, ꯊꯋꯥꯏꯅ ꯊꯟꯕ ꯃꯄꯨꯔꯣꯏꯕꯅ ꯈ꯭ꯔꯤꯁꯇꯅ ꯁꯤꯡꯂꯨꯞꯄꯨ ꯌꯣꯛꯈꯠꯄꯒꯨꯝꯅ ꯃꯍꯥꯛꯀꯤ ꯅꯨꯄꯤꯕꯨ ꯌꯣꯛꯈꯠꯂꯤ꯫ ꯁꯣ, ꯑꯩꯍꯥꯛꯅ ꯃꯃꯥꯡꯒꯤ ꯅꯣꯡꯃꯥꯏꯖꯤꯡꯗ ꯊꯥꯗꯣꯛꯑꯝꯕ ꯖꯒꯥ ꯑꯗꯨꯗꯒꯤ ꯑꯩ ꯑꯃꯨꯛ ꯍꯟꯅ ꯍꯧꯒꯦ꯫ These commandments, for the matter, chapter 5ꯀꯤ verse 22ꯗꯒꯤꯅ 33 ꯐꯥꯎꯕꯁꯦ, it is not commanded to a boyfriend or a girlfriend. ꯌꯨꯝ ꯄꯥꯟꯗ꯭ꯔꯤꯕ ꯅꯨꯄꯥ ꯑꯗꯨꯒ ꯌꯨꯝ ꯄꯥꯟꯗ꯭ꯔꯤꯕꯤ ꯅꯨꯄꯤ ꯑꯃꯗ ꯍꯥꯏꯕ ꯅꯠꯇꯦ꯫ What do I mean by that? ꯀꯩꯅꯣ ꯑꯩꯅ ꯍꯥꯏꯅꯤꯡꯂꯤꯕꯁꯦ? ꯔꯤꯂꯦꯁꯟꯁꯤꯞ ꯑꯃ ꯂꯩꯕ ꯃꯇꯝꯗ ꯅꯨꯄꯥꯁꯤꯅꯁꯨ ꯍꯦꯛꯇ ꯌꯨꯝ ꯄꯥꯜꯂꯕ ꯑꯃꯒꯨꯝꯅ ꯅꯨꯄꯤꯗꯨꯗꯒꯤ ꯗꯤꯃꯥꯟ ꯃꯌꯥꯝ ꯇꯧꯕ ꯂꯩ꯫ ꯑꯗꯨꯒ ꯁꯣꯝꯒꯤ ꯅꯨꯄꯤꯁꯤꯁꯨ ꯌꯨꯝ ꯄꯥꯜꯂꯕ ꯅꯨꯄꯤ ꯑꯃꯒꯨꯝꯅ, ꯑꯗꯨꯒ ꯅꯨꯡꯁꯤꯅꯔꯤꯕ ꯅꯨꯄꯥꯗꯨꯅ ꯌꯨꯝ ꯄꯥꯜꯂꯕ ꯃꯥꯒꯤ ꯃꯄꯨꯔꯣꯏꯕ ꯑꯃꯒꯤ ꯇꯥꯏꯞꯇ ꯄ꯭ꯔꯦꯁꯔ ꯃꯌꯥꯝ ꯄꯤꯁꯟꯕ, ꯗꯤꯃꯥꯟ ꯃꯌꯥꯝ ꯇꯧꯁꯟꯕ ꯂꯩ꯫ No, that is not the case. This is not commanded to girlfriend and boyfriend. ꯀꯔꯤꯒꯨꯝꯕ ꯑꯩꯈꯣꯏꯒꯤ ꯃꯔꯛꯇ ꯔꯤꯂꯦꯁꯟꯁꯤꯞ ꯂꯩꯕ ꯅꯨꯄꯥꯁꯤꯡ, ꯅꯨꯄꯤꯁꯤꯡ, ꯕꯥꯏꯕꯜꯗ ꯅꯨꯄꯤꯁꯤꯡꯅ ꯅꯨꯄꯥꯒꯤ ꯃꯈꯥ ꯄꯣꯜꯂꯣ ꯍꯥꯏꯕꯅꯤꯅ ꯅꯪ ꯑꯩꯒꯤ ꯃꯈꯥ ꯄꯣꯟꯒꯗꯧꯕꯅꯦ ꯍꯥꯏꯅ ꯂꯨꯍꯣꯡꯗ꯭ꯔꯤꯉꯩꯗꯒꯤ ꯍꯥꯏꯕ ꯍꯧꯕ ꯇꯥꯔꯗꯤ, that is how you misapply the text of the Bible. Don't do that. ꯑꯗꯨ ꯇꯧꯒꯅꯨ꯫ ꯑꯗꯨ ꯑꯣꯏꯔꯝꯃꯦ꯫ ꯑꯗꯨꯅ again, let's be very clear. ꯑꯩꯍꯥꯛꯅ ꯌꯨꯝ ꯄꯥꯟꯗ꯭ꯔꯤꯕ ꯅꯨꯄꯥ ꯑꯃꯁꯨꯡ ꯌꯨꯝ ꯄꯥꯟꯗ꯭ꯔꯤꯕ ꯅꯨꯄꯤ, ꯑꯣꯔ ꯕꯣꯏꯐ꯭ꯔꯦꯟ ꯒꯔꯜꯐ꯭ꯔꯦꯟꯒꯤ ꯔꯤꯂꯦꯁꯟꯁꯤꯞꯇ ꯑꯦꯄ꯭ꯂꯥꯏ ꯇꯧꯗꯦ ꯍꯥꯏꯅ ꯍꯥꯏꯕꯁꯤꯅ ꯃꯔꯝ ꯑꯣꯏꯔꯒ, ꯑꯗꯨ ꯑꯣꯏꯇꯥꯔꯗꯤ ꯑꯩꯈꯣꯏ ꯑꯁꯤꯒꯤ ꯑꯆꯨꯝꯕꯁꯤꯡꯁꯤ ꯃꯊꯧ ꯇꯥꯗ꯭ꯔꯕ꯭ꯔꯥ? ꯅꯠꯇꯦ꯫ ꯑꯗꯨꯕꯨ ꯌꯨꯝ ꯄꯥꯟꯗ꯭ꯔꯤꯕ ꯅꯨꯄꯥ ꯑꯃꯁꯨꯡ ꯌꯨꯝ ꯄꯥꯟꯗ꯭ꯔꯤꯕ ꯅꯨꯄꯤ ꯑꯃꯅ ꯏꯁꯣꯔꯒꯤ ꯋꯥꯍꯩꯅ ꯌꯨꯝ ꯄꯥꯜꯂꯕ ꯅꯨꯄꯥ ꯑꯃꯁꯨꯡ ꯌꯨꯝ ꯄꯥꯜꯂꯕꯤ ꯅꯨꯄꯤ ꯑꯃꯗ ꯄꯤꯔꯤꯕ ꯌꯥꯊꯪ ꯑꯁꯤ ꯀꯔꯝꯕ ꯃꯑꯣꯡꯗ ꯍꯤꯡꯒꯅꯤ, ꯀꯔꯝꯕ ꯃꯑꯣꯡꯗ ꯏꯁꯣꯔ ꯄꯦꯜꯍꯟꯕ ꯃꯑꯣꯡꯗ, ꯈ꯭ꯔꯤꯁꯇꯒꯤ ꯁꯛꯇꯝ ꯎꯠꯊꯣꯛꯄ ꯃꯑꯣꯡꯗ ꯃꯍꯥꯛꯀꯤ ꯍꯛꯆꯥꯡ ꯑꯣꯏꯔꯤꯕ ꯁꯤꯡꯂꯨꯞꯀ ꯃꯍꯥꯛꯀꯤ ꯃꯔꯛꯇ ꯂꯩꯅꯔꯤꯕ ꯃꯔꯤ ꯑꯁꯤ ꯍꯌꯦꯡꯋꯥꯏ ꯏꯁꯣꯔꯅ ꯂꯨꯍꯣꯡꯕꯤꯕꯒꯤ ꯈꯨꯗꯣꯜꯗꯨ ꯄꯤꯔꯕ ꯃꯇꯝꯗ ꯀꯔꯝꯕ ꯃꯑꯣꯡꯗ ꯁꯦꯝꯃꯛꯀꯅꯤ ꯑꯃꯁꯨꯡ ꯁꯥꯔꯛꯀꯅꯤ ꯍꯥꯏꯕ ꯑꯗꯨꯗ ꯊꯧꯔꯥꯡ ꯇꯧꯅꯅꯕ, ꯍꯥꯏꯕ ꯑꯗꯨꯗ ꯄ꯭ꯔꯤꯄꯦꯌꯔ ꯇꯧꯅꯅꯕꯒꯤꯗꯃꯛꯇ, not to apply from now on. ꯅꯠꯇꯦ꯫ ꯑꯗꯨꯅ, let's be very cautious, very careful. ꯌꯥꯝ ꯆꯦꯛꯁꯤꯟꯁꯤ꯫ ꯅꯍꯥꯛ ꯍꯧꯖꯤꯛ ꯅꯨꯡꯁꯤꯅꯔꯤꯕ ꯅꯨꯄꯤ ꯑꯗꯨ, ꯅꯨꯄꯥꯁꯤꯡ, ꯅꯪꯒꯤ ꯅꯨꯄꯤ ꯅꯠꯇꯦ꯫ ꯑꯗꯨꯒ ꯅꯨꯄꯤꯁꯤꯡ, ꯅꯍꯥꯛ ꯍꯧꯖꯤꯛ ꯅꯨꯡꯁꯤꯅꯔꯤꯕ ꯅꯨꯄꯥ ꯑꯗꯨ ꯅꯪꯒꯤ ꯅꯨꯄꯥ ꯅꯠꯇꯦ꯫ You become husband and wife only when you get married. ꯑꯗꯨ ꯑꯣꯏꯕ ꯇꯥꯔꯒꯗꯤ, don't apply this passage to your relationship. It's wrong. ꯑꯗꯨꯒ ꯌꯨꯝ ꯄꯥꯜꯂꯕ ꯅꯨꯄꯥꯁꯤꯡ ꯑꯃꯁꯨꯡ ꯌꯨꯝ ꯄꯥꯜꯂꯕ ꯅꯨꯄꯤꯁꯤꯡ, ꯑꯁꯤꯒꯨꯝꯕ ꯃꯈꯜꯒꯤ ꯋꯥꯄꯥꯎꯁꯦ ꯍꯦꯛ ꯁꯤꯡꯂꯨꯞꯇ ꯁꯟꯗꯣꯛꯄ ꯃꯇꯝꯗ, ꯅꯨꯄꯤꯒꯤ ꯃꯇꯥꯡꯗ ꯁꯟꯗꯣꯛꯄ ꯑꯣꯏꯕ ꯇꯥꯔꯒꯗꯤ, ꯅꯨꯄꯥꯁꯤꯡꯁꯤꯅ ꯀꯩꯗꯧꯏ? ꯀꯤꯔꯨꯞ ꯀꯤꯔꯨꯞ ꯅꯨꯄꯤꯔꯣꯝꯗ ꯑꯗꯨꯝ ꯌꯦꯡꯉꯤꯁꯦ꯫ ꯇꯥꯔꯤꯕ꯭ꯔꯥ? ꯇꯥꯔꯤꯕ꯭ꯔꯥ? And then ꯅꯨꯄꯥꯒꯤ ꯃꯇꯥꯡꯗ ꯁꯟꯗꯣꯔꯛꯄ ꯃꯇꯝꯗ ꯅꯨꯄꯤꯁꯤꯡꯁꯤꯅ ꯀꯩꯗꯧꯏ? ꯅꯨꯄꯥꯔꯣꯝꯗ ꯌꯦꯡꯉꯤ꯫ How should we respond? Number one, that is not how we should respond. ꯅꯨꯄꯤꯒꯤ ꯃꯇꯥꯡꯗ ꯁꯟꯗꯣꯔꯛꯄꯗ ꯅꯨꯄꯥꯁꯤꯡꯁꯦ ꯇꯁ ꯀꯝꯗꯧꯏ꯫ ꯑꯩꯅ ꯍꯥꯏꯕ ꯉꯝꯗꯕ ꯃꯌꯥꯝꯗꯣ ꯉꯁꯤꯗꯤ ꯍꯥꯏꯔꯦꯗꯅ, ꯍꯣꯔꯦꯟꯗꯤ ꯐꯖꯅ ꯋꯥꯔꯤ ꯁꯥꯟꯅꯕ, ꯋꯥ ꯉꯥꯡꯅꯕ ꯋꯥ ꯂꯩꯔꯦ꯫ ꯃꯊꯪ ꯑꯃꯨꯛ ꯍꯦꯛ ꯁꯣꯏꯔꯛꯄꯗ ꯑꯩꯅ ꯉꯥꯡꯅꯕ ꯋꯥ ꯂꯩꯔꯦ꯫ ꯑꯗꯨꯒꯤ ꯋꯥꯈꯜ꯫ ꯅꯨꯄꯤꯁꯤꯡꯅꯁꯨ ꯏꯁꯣꯟ ꯁꯣꯟꯖꯅ ꯃꯥꯒꯤ ꯅꯨꯄꯥꯗ ꯀꯌꯥ ꯍꯥꯏꯖꯕꯗꯤ ꯉꯝꯗꯕ꯫ ꯑꯗꯨꯕꯨ ꯃꯐꯝ ꯑꯁꯤꯗ ꯏꯁꯣꯔꯒꯤ ꯋꯥꯍꯩꯅ ꯅꯨꯄꯥꯁꯤꯡꯗ ꯄꯤꯕ ꯗ꯭ꯌꯨꯇꯤꯁꯤꯡꯁꯦ ꯁꯟꯗꯣꯔꯛꯄ ꯃꯇꯝꯗ, ꯑꯁ ꯀꯝꯗꯧꯏ ꯈꯪꯕ꯭ꯔꯥ? ꯑꯩꯅ ꯍꯥꯏꯅꯤꯡ ꯍꯥꯏꯅꯤꯡ ꯂꯩꯕꯗꯨ ꯂꯣꯏꯅꯃꯛ ꯍꯥꯏ꯫ ꯍꯣꯔꯦꯟꯗꯩꯗꯤ, that is not how a Christian ought to respond. ꯀꯔꯤꯒꯨꯝꯕ ꯅꯨꯄꯤꯁꯤꯡ, ꯑꯩꯈꯣꯏ ꯃꯃꯥꯡꯒꯤ ꯅꯣꯡꯃꯥꯏꯖꯤꯡꯗꯒꯤ ꯃꯄꯨꯔꯣꯏꯕ ꯑꯃꯅ ꯑꯣꯏꯐꯝ ꯊꯣꯛꯄ ꯑꯗꯨ ꯇꯥꯃꯤꯟꯅꯔꯛꯂꯤ꯫ ꯍꯥꯏꯔꯤꯕꯁꯤꯗ ꯀꯔꯤꯒꯨꯝꯕ ꯅꯈꯣꯏꯅ ꯅꯈꯣꯏꯒꯤ ꯅꯄꯨꯔꯣꯏꯕꯒꯤ ꯄꯨꯟꯁꯤꯗ ꯑꯁꯣꯟꯕ ꯑꯃꯁꯨꯡ ꯑꯁꯣꯏꯕꯁꯤꯡ ꯎꯕ ꯑꯣꯏꯕ ꯇꯥꯔꯒꯗꯤ, ꯇꯁ ꯀꯝꯗꯧꯏ ꯅꯠꯇꯦ, that's not the response. Respond with prayer first. ꯃꯥꯒꯤ ꯑꯁꯣꯟꯕ ꯑꯃꯁꯨꯡ ꯑꯁꯣꯏꯕ ꯑꯗꯨꯗ ꯀꯔꯝ ꯍꯥꯏꯅ ꯅꯍꯥꯛꯅ ꯃꯇꯦꯡ ꯄꯥꯡꯕ ꯌꯥꯒꯅꯤ, ꯑꯗꯨꯗꯒꯤ ꯍꯥꯟꯅ ꯔꯦꯁꯄꯣꯟ ꯇꯧꯒꯗꯕꯅꯤ꯫ ꯑꯗꯨ ꯀꯔꯝ ꯍꯥꯏꯅ ꯃꯇꯦꯡ ꯄꯥꯡꯅꯤ ꯑꯗꯨ ꯈꯪꯗꯕ ꯑꯣꯏꯕ ꯇꯥꯔꯒꯗꯤ, ꯑꯇꯩ ꯊꯥꯖꯕ ꯂꯨꯆꯤꯡꯕꯁꯤꯡꯗꯒꯤ, ꯑꯗꯨꯒ ꯃꯦꯆꯨꯔ ꯑꯣꯏꯕ ꯊꯥꯖꯕ ꯑꯇꯩ ꯑꯍꯜ ꯑꯣꯏꯔꯕ ꯅꯨꯄꯤꯁꯤꯡꯗꯒꯤ ꯃꯇꯦꯡ ꯂꯧꯒꯗꯕꯅꯤ꯫ ꯑꯗꯨ ꯆꯞ ꯃꯥꯟꯅꯅ ꯅꯨꯄꯥꯁꯤꯡꯁꯨ ꯁꯤ, ꯑꯁꯤꯒꯨꯝꯕ ꯋꯥꯄꯥꯎ ꯑꯁꯤ ꯁꯟꯗꯣꯛꯂꯒ ꯃꯊꯪ ꯅꯈꯣꯏ ꯑꯅꯤ ꯅꯨꯡꯉꯥꯏꯅꯔꯛꯇꯕ ꯃꯇꯝꯗ, ꯏꯃꯨꯡ ꯃꯅꯨꯡꯗ ꯃꯔꯩ ꯁꯪꯗꯥꯟꯅꯔꯛꯄ ꯃꯇꯝꯗ, ꯏꯁꯣꯔꯒꯤ ꯋꯥꯍꯩꯅ ꯑꯗꯨ ꯍꯥꯏꯔꯤꯗꯨꯗꯤ ꯅꯣꯏꯒꯤ ꯇꯣꯛ ꯄꯣꯏꯟ ꯑꯃ ꯂꯧꯈꯠꯅꯕꯒꯤꯗꯃꯛꯇ ꯅꯠꯇꯦ꯫ ꯑꯗꯨꯕꯨ ꯅꯨꯄꯥꯗꯨꯒꯤ ꯑꯁꯣꯟꯕ ꯎꯕ ꯈꯨꯗꯤꯡꯃꯛꯁꯤꯡꯗꯨ ꯏꯁꯣꯔꯒꯤ ꯋꯥꯍꯩꯅ ꯑꯁꯤ ꯍꯥꯏꯕ ꯃꯔꯝꯅ, ꯑꯁꯤꯅꯤ ꯏꯁꯣꯔꯒꯤ ꯋꯥꯍꯩꯅ ꯍꯥꯏꯔꯤꯕꯁꯤ, ꯑꯗꯨ ꯑꯣꯏꯕ ꯇꯥꯔꯒꯗꯤ ꯃꯍꯥꯛꯀꯤ ꯅꯨꯄꯤ ꯑꯃ ꯑꯣꯏꯅ ꯀꯔꯝ ꯍꯥꯏꯅ ꯑꯩꯍꯥꯛꯅ ꯑꯩꯍꯥꯛꯀꯤ ꯅꯨꯄꯥꯕꯨ ꯃꯇꯦꯡ ꯄꯥꯡꯕ ꯌꯥꯒꯅꯤ? ꯑꯗꯨꯅꯤ꯫ ꯑꯗꯨꯗꯒꯤꯗꯤ ꯑꯅꯤꯁꯨꯕꯗꯗꯤ ꯑꯇꯣꯞꯄ ꯔꯦꯁꯄꯣꯟꯁ ꯌꯥꯝ ꯀꯝꯄꯦꯌꯔ ꯇꯧꯕꯒꯤ response, which is not very Christian. It's very unbecoming of Christian. Don't compare. Your husband is your husband. You cannot compare your husband with other people's husband. ꯑꯇꯣꯞꯄ ꯅꯨꯄꯥꯒꯤ ꯅꯨꯄꯥ, ꯑꯇꯣꯞꯄ ꯅꯨꯄꯤꯒꯤ ꯅꯨꯄꯥꯅꯦ, ꯅꯍꯥꯛꯀꯤ ꯅꯨꯄꯥ, ꯅꯍꯥꯛꯀꯤ ꯅꯨꯄꯥꯅꯦ꯫ ꯀꯝꯄꯦꯌꯔ ꯇꯧꯒꯅꯨ꯫ ꯑꯁ, ꯃꯥꯏ ꯅꯨꯄꯥ ꯁꯨꯃꯥꯏꯅ ꯇꯧꯋꯤ, ꯑꯩ ꯇꯧꯕꯤꯗꯦ, ꯀꯃꯥꯏꯅ, ꯀꯔꯝ ꯀꯥꯟꯗ ꯑꯩ ꯐꯪꯗꯣꯏꯅꯣ? ꯑꯗꯨ ꯅꯠꯇꯦ꯫ Don't compare. ꯄ꯭ꯔꯥꯊꯅꯥ ꯇꯧ, ꯃꯇꯦꯡ ꯂꯧ꯫ ꯑꯗꯨꯒ ꯅꯍꯥꯛ ꯏꯁꯣꯔꯒꯤ ꯋꯥꯍꯩꯒꯤ ꯃꯄꯥꯜꯅ ꯅꯍꯥꯛꯀꯤ ꯅꯨꯄꯥꯗ ꯃꯇꯦꯡ ꯄꯥꯡꯕ ꯌꯥꯕ ꯍꯤꯔꯝꯁꯤꯡꯗ ꯃꯇꯦꯡ ꯄꯥꯡꯉꯨ꯫ In humble submission. ꯑꯗꯨꯝ ꯅꯨꯄꯥꯁꯤꯡꯁꯨ ꯆꯞ ꯃꯥꯟꯅꯩ꯫ ꯅꯨꯄꯤꯒꯤ ꯃꯇꯥꯡꯗ ꯁꯟꯗꯣꯛꯈ꯭ꯔꯕ ꯑꯗꯨꯗ ꯅꯍꯥꯛꯀꯤ ꯅꯨꯄꯤꯗ ꯅꯍꯥꯛꯅ ꯎꯕ ꯑꯁꯣꯟꯕ ꯑꯃ ꯍꯦꯛꯇ ꯎꯕ ꯃꯇꯝꯗꯗꯤ, ꯍꯥꯏꯔꯤꯕꯗꯨꯒꯤ ꯃꯇꯥꯡꯗ ꯃꯤꯋꯥ ꯉꯥꯡꯅꯅꯕ ꯍꯥꯟꯅ ꯍꯣꯠꯅꯒꯅꯨ꯫ ꯑꯗꯨ ꯔꯦꯁꯄꯣꯟꯁ ꯅꯠꯇꯦ꯫ ꯑꯗꯨꯒ ꯑꯇꯣꯞꯄ ꯅꯨꯄꯤ ꯑꯃꯅ ꯃꯥꯒꯤ ꯅꯨꯄꯥꯗ ꯐꯖꯅ ꯁꯕꯃꯤꯠ ꯇꯧꯕꯒꯤ ꯑꯣꯔ ꯅꯨꯡꯁꯤꯕꯒꯤ ꯋꯥꯔꯤ ꯇꯥꯕ ꯃꯇꯝꯗ, "ꯑꯩꯒꯤ ꯅꯨꯄꯤꯗꯤꯀꯣ, ꯑꯁ, ꯑꯩꯉꯣꯟꯗ ꯇꯧꯕꯤꯗꯦꯅꯤꯀꯣ" ꯍꯥꯏꯅ ꯍꯥꯏꯕꯒꯤ ꯗꯤꯁꯀꯟꯇꯦꯟꯠꯃꯦꯟꯠꯀꯤ ꯈꯨꯗꯤꯡꯃꯛꯁꯨ, ꯅꯣ, ꯑꯗꯨ ꯇꯧꯒꯅꯨ꯫ ꯑꯗꯨ ꯑꯆꯨꯝꯕ ꯔꯦꯁꯄꯣꯟꯁ ꯅꯠꯇꯦ꯫ ꯑꯗꯨ ꯏꯁꯣꯔꯒꯤ ꯋꯥꯍꯩ ꯑꯁꯤꯅ ꯏꯟꯇꯦꯟ ꯇꯧꯕ ꯔꯦꯁꯄꯣꯟꯁ ꯅꯠꯇꯦ, ꯅꯪ ꯑꯃꯁꯨꯡ ꯑꯩꯉꯣꯟꯗꯒꯤ ꯅꯨꯄꯥ ꯑꯃ ꯑꯣꯏꯅ꯫ ꯀꯔꯤꯅꯣ ꯏꯁꯣꯔꯅ ꯏꯟꯇꯦꯟ ꯇꯧꯕ ꯔꯦꯁꯄꯣꯟꯁꯇꯨꯗꯤ? ꯍꯥꯏꯔꯤꯕ ꯑꯆꯨꯝꯕꯗꯨꯒꯤ ꯃꯄꯥꯟꯅ ꯀꯔꯝ ꯍꯥꯏꯅ ꯑꯩꯍꯥꯛꯅ ꯑꯩꯍꯥꯛꯀꯤ ꯅꯨꯄꯤꯕꯨ ꯃꯇꯦꯡ ꯄꯥꯡꯒꯅꯤ? ꯄ꯭ꯔꯥꯔꯊꯅꯥ ꯇꯧꯒꯅꯤ꯫ ꯑꯗꯨꯅꯤ꯫ ꯆꯞ ꯃꯥꯟꯅꯅ ꯅꯨꯄꯥꯅꯁꯨ ꯁꯤꯡꯕꯨ ꯂꯨꯆꯤꯡꯕꯁꯤꯡꯗꯒꯤ, ꯑꯗꯨꯒ ꯑꯇꯩ ꯃꯦꯆꯨꯔ ꯑꯣꯏꯔꯕ ꯕꯤꯂꯤꯚꯔꯁꯤꯡꯗꯒꯤ ꯀꯔꯝꯕ ꯃꯑꯣꯡꯗ ꯃꯍꯥꯛꯅ ꯃꯍꯥꯛꯀꯤ ꯅꯨꯄꯤꯕꯨ ꯁꯦꯝꯒꯠꯄꯒꯦ, ꯁꯥꯒꯠꯄꯒꯦ ꯍꯥꯏꯅ ꯍꯥꯏꯕꯗꯨ ꯃꯇꯦꯡ ꯂꯧ꯫ So, ꯍꯥꯏꯔꯤꯕ ꯑꯅꯤ ꯑꯁꯤ ꯉꯁꯤꯒꯤ ꯋꯥꯄꯥꯎꯁꯤꯗ ꯆꯪꯗ꯭ꯔꯤꯉꯩ ꯃꯃꯥꯡꯗ ꯑꯩꯍꯥꯛꯅ ꯀ꯭ꯂꯥꯔꯤꯐꯥꯏ ꯇꯧꯅꯤꯡꯕꯗꯨꯅꯤ꯫ ꯃꯔꯝꯗꯤ ꯍꯥꯏꯔꯤꯕ ꯑꯅꯤꯁꯤꯗ ꯀ꯭ꯂꯤꯌꯥꯔ ꯑꯣꯏꯕ ꯑꯩ ꯄꯥꯝꯃꯤ꯫ ꯑꯗꯨꯅ, let's come to our text. ꯑꯩꯈꯣꯏ ꯃꯃꯥꯡꯗ ꯌꯦꯡꯈ꯭ꯔꯦ, ꯏꯁꯣꯔꯒꯤ ꯊꯋꯥꯏꯅ ꯊꯟꯕ ꯃꯄꯨꯔꯣꯏꯕꯅ ꯃꯍꯥꯛꯀꯤ ꯅꯨꯄꯤ ꯑꯗꯨꯕꯨ ꯅꯨꯡꯁꯤꯒꯅꯤ, ꯑꯗꯨꯒ ꯃꯍꯥꯛꯅ ꯃꯍꯥꯛꯀꯤ ꯅꯨꯄꯤꯕꯨ ꯅꯨꯡꯁꯤꯒꯗꯧꯕ ꯃꯑꯣꯡ ꯑꯗꯨ ꯃꯍꯥꯛꯅ ꯁ꯭ꯇꯦꯟꯗꯔꯗ ꯑꯣꯏꯕꯒꯤ ꯃꯑꯣꯡꯗ ꯅꯠꯇꯦ꯫ ꯑꯗꯨꯒ ꯑꯇꯣꯞꯄ ꯅꯨꯄꯥ ꯑꯃꯅ ꯃꯥꯒꯤ ꯅꯨꯄꯤꯕꯨ ꯅꯨꯡꯁꯤꯕ ꯃꯑꯣꯡ ꯑꯗꯨ ꯀꯣꯝꯄꯤꯇꯤꯁꯟ ꯇꯧꯕ ꯃꯑꯣꯡꯗ ꯅꯨꯡꯁꯤꯒꯗꯧꯕ ꯅꯠꯇꯦ꯫ ꯃꯐꯝ ꯑꯁꯤꯗ ꯏꯁꯣꯔꯒꯤ ꯋꯥꯍꯩ ꯑꯁꯤꯅ ꯀꯔꯝꯕ ꯃꯑꯣꯡꯗ ꯃꯍꯥꯛꯀꯤ ꯅꯨꯄꯥꯅ ꯃꯍꯥꯛꯀꯤ ꯅꯨꯄꯤꯕꯨ ꯅꯨꯡꯁꯤꯒꯅꯤ ꯍꯥꯏꯅ ꯍꯥꯏꯕꯗꯨꯒꯤ ꯁ꯭ꯇꯦꯟꯗꯔꯗ ꯌꯥꯝꯅ ꯃꯌꯦꯛ ꯁꯦꯡꯅ ꯀ꯭ꯂꯤꯌꯥꯔ ꯑꯣꯏ꯫ ꯈ꯭ꯔꯤꯁꯇꯅ ꯃꯍꯥꯛꯀꯤ ꯁꯤꯡꯂꯨꯞꯄꯨ ꯅꯨꯡꯁꯤꯕꯒꯨꯝꯅ ꯃꯄꯨꯔꯣꯏꯕ ꯑꯣꯏꯈ꯭ꯔꯕ ꯈꯨꯗꯤꯡꯃꯛꯅ ꯃꯍꯥꯛꯀꯤ ꯅꯨꯄꯤꯕꯨ ꯅꯨꯡꯁꯤꯒꯗꯧꯕꯅꯤ꯫ ꯑꯗꯨ ꯍꯥꯏꯔꯤꯕꯁꯤ ꯑꯩꯈꯣꯏꯅ ꯇꯥꯃꯤꯟꯅꯈ꯭ꯔꯦ, ꯃꯄꯨꯔꯣꯏꯕ ꯑꯃ ꯑꯣꯏꯕ ꯇꯥꯔꯒꯗꯤ ꯃꯍꯥꯛꯀꯤ ꯅꯨꯄꯤꯗꯨ ꯅꯨꯡꯁꯤꯗꯅꯕꯒꯤ ꯃꯔꯝ ꯀꯔꯤ ꯑꯃꯠꯇ ꯂꯩꯇꯦ꯫ ꯑꯗꯨ it's a very clear command. It's a very, very crystal clear command to each and every husband to love their wives. ꯏꯁꯝ ꯁꯝꯅ ꯍꯥꯏꯕ ꯑꯣꯏꯕ ꯇꯥꯔꯒꯗꯤ, ꯅꯍꯥꯛꯅ ꯂꯨꯍꯣꯡꯕ ꯑꯣꯏꯕ ꯇꯥꯔꯒꯗꯤ, for sure ꯅꯍꯥꯛꯀꯤ ꯅꯃꯥ ꯅꯍꯥꯛꯀꯤ ꯅꯨꯄꯤ ꯂꯩꯔꯦ, ꯑꯗꯨꯅ you have the object to whom you shall show the love of Christ, and that is your wife and wife alone. ꯑꯇꯣꯞꯄ ꯅꯨꯄꯤꯗ ꯅꯠꯇꯦ꯫ ꯑꯇꯣꯞꯄ ꯅꯨꯄꯤ ꯀꯅꯥꯗ ꯅꯠꯇꯦ꯫ ꯅꯍꯥꯛꯀꯤ ꯅꯨꯄꯤ ꯅꯠꯇꯅ ꯑꯇꯣꯞꯄ ꯅꯨꯄꯤꯗ ꯅꯨꯡꯁꯤꯕ ꯍꯧꯔꯛꯄ ꯑꯣꯏꯕ ꯇꯥꯔꯒꯗꯤ, that is called adultery, and that is sin. ꯃꯄꯨꯔꯣꯏꯕ ꯑꯃ ꯑꯣꯏꯅ ꯃꯍꯥꯛꯅ ꯈ꯭ꯋꯥꯏꯗꯒꯤ ꯅꯨꯡꯁꯤꯅ ꯃꯥꯒꯤ ꯊꯋꯥꯏ ꯈ꯭ꯔꯤꯁꯇꯅ ꯁꯤꯡꯂꯨꯞꯄꯨ ꯅꯨꯡꯁꯤꯕ ꯃꯑꯣꯡ ꯑꯗꯨꯗ ꯃꯥꯅ ꯀꯠꯊꯣꯛꯄꯒ ꯌꯥꯎꯕ ꯅꯨꯡꯁꯤꯕ ꯑꯗꯨꯗ ꯅꯨꯡꯁꯤꯒꯗꯧꯕꯁꯦ ꯃꯍꯥꯛꯀꯤ ꯅꯨꯄꯤ ꯑꯗꯨꯗ ꯈꯛꯇꯅꯤ꯫ ꯁꯦꯂꯦꯕ꯭ꯔꯤꯇꯤꯗ ꯅꯠꯇꯦ꯫ ꯑꯣꯏꯅꯤꯡꯕ ꯑꯣꯏꯕ ꯌꯥꯏ꯫ ꯑꯗꯨꯒ ꯅꯍꯥꯛꯅ ꯈ꯭ꯋꯥꯏꯗꯒꯤ ꯅꯍꯥꯛꯀꯤ ꯅꯨꯄꯤꯗ ꯄꯦꯟꯗꯕꯅ ꯀꯣꯛꯊꯣꯡ ꯌꯥꯝꯕ ꯃꯇꯝ ꯑꯗꯨꯒꯤ ꯅꯨꯃꯤꯠ ꯑꯗꯨꯗ ꯐꯥꯎꯕꯁꯨ ꯅꯍꯥꯛꯅ ꯅꯍꯥꯛꯀꯤ ꯅꯨꯄꯤꯗ ꯈ꯭ꯋꯥꯏꯗꯒꯤ ꯁꯥꯎꯅꯤꯡꯕ ꯅꯨꯃꯤꯠ ꯑꯗꯨꯗ ꯐꯥꯎꯕꯁꯨ ꯅꯍꯥꯛꯅ ꯅꯍꯥꯛꯀꯤ ꯅꯨꯄꯤꯕꯨ ꯅꯨꯡꯁꯤꯗꯅꯕ ꯃꯔꯝ ꯑꯃꯠꯇ ꯂꯩꯇꯦ꯫ ꯑꯗꯨꯅꯤ ꯑꯩꯈꯣꯏꯅ ꯃꯃꯥꯡꯒꯤ ꯅꯣꯡꯃꯥꯏꯖꯤꯡꯗ ꯑꯃꯨꯛ ꯌꯦꯡꯃꯤꯟꯅꯈꯤꯕꯗꯨ ꯀꯔꯤꯅꯣ? ꯀꯔꯤꯒꯨꯝꯕ ꯅꯍꯥꯛꯅ ꯅꯍꯥꯛꯀꯤ ꯅꯨꯄꯤꯁꯤ ꯅꯍꯥꯛꯀꯤ ꯌꯦꯛꯅꯕꯅꯤ ꯈꯜꯂꯒ ꯅꯨꯡꯁꯤꯔꯣꯏ ꯍꯥꯏꯅ ꯈꯟꯕ ꯑꯣꯏꯕ ꯇꯥꯔꯒꯗꯤ, ꯖꯤꯁꯨ ꯈ꯭ꯔꯤꯁꯇꯅ ꯀꯔꯤ ꯌꯥꯊꯪ ꯄꯤ? ꯅꯍꯥꯛ ꯅꯍꯥꯛꯀꯤ ꯌꯦꯛꯅꯕꯁꯤꯡꯕꯨ ꯅꯨꯡꯁꯤꯌꯨ꯫ ꯅꯍꯥꯛꯀꯤ ꯅꯨꯄꯤꯁꯤ ꯅꯍꯥꯛꯀꯤ ꯅꯨꯄꯤ ꯑꯣꯏꯅ ꯈꯟꯗꯕꯤ, ꯅꯍꯥꯛꯀꯤ ꯌꯦꯛꯅꯕ ꯑꯣꯏꯅ ꯈꯟꯕ ꯑꯣꯏꯕ ꯇꯥꯔꯒꯁꯨ, ꯏꯁꯣꯔꯒꯤ ꯋꯥꯍꯩ ꯀꯃꯥꯟ ꯂꯩ, ꯅꯍꯥꯛꯀꯤ ꯌꯦꯛꯅꯕꯕꯨ ꯅꯨꯡꯁꯤꯅꯕꯁꯨ, love your wife꯫ ꯑꯗꯨꯒ ꯍꯥꯏꯔꯤꯕ ꯅꯨꯡꯁꯤꯕꯁꯦ ꯇꯥꯏꯕꯪ ꯄꯥꯟꯕꯒꯤ ꯑꯣꯏꯕ ꯅꯨꯡꯁꯤꯕ ꯑꯗꯨꯒ ꯃꯥꯟꯅꯗꯦ꯫ ꯑꯗꯨꯒ ꯍꯥꯏꯔꯤꯕ ꯅꯨꯡꯁꯤꯕ ꯑꯁꯤ, ꯀꯔꯤ ꯍꯥꯏꯒꯅꯤ, ꯏꯃꯣꯁꯟꯗ ꯂꯣꯏꯁꯤꯟꯕ ꯑꯗꯨ ꯅꯠꯇꯦ꯫ ꯏꯃꯣꯁꯟꯒꯤ ꯅꯨꯡꯁꯤꯕ ꯃꯊꯧ ꯇꯥꯕ꯭ꯔꯥ? ꯇꯥꯏ꯫ ꯑꯗꯨ ꯑꯗꯨꯗ ꯂꯣꯏꯁꯤꯟꯕ ꯑꯃ ꯅꯠꯇꯦ꯫ ꯑꯗꯨ ꯍꯥꯏꯔꯤꯕꯁꯤ ꯚꯔꯁ 26ꯗ ꯑꯩꯈꯣꯏꯅ ꯌꯦꯡꯈ꯭ꯔꯦ꯫ ꯀꯔꯝ ꯍꯥꯏꯅ ꯏꯁꯣꯔꯅ ꯃꯍꯥꯛꯀꯤ ꯅꯨꯡꯁꯤꯕꯗꯨ ꯄꯤꯕꯒꯦ? ꯑꯍꯥꯟꯕꯗꯗꯤ, he gave up himself for him. ꯖꯤꯁꯨ ꯈ꯭ꯔꯤꯁꯇꯅ ꯃꯍꯥꯛꯀꯤ ꯁꯤꯡꯂꯨꯞꯀꯤꯗꯃꯛꯇ ꯁꯤꯕꯤ, ꯃꯍꯥꯛꯀꯤ ꯊꯋꯥꯏ ꯀꯠꯊꯣꯛꯄꯤ, ꯃꯍꯥꯛꯀꯤꯗꯃꯛꯇ ꯇꯥꯏꯕꯪ ꯄꯥꯟꯕꯗ ꯂꯥꯛꯄꯤ, ꯁꯤꯕꯤ, ꯐꯨꯝꯃꯤ, ꯑꯗꯨ ꯅꯨꯃꯤꯠ ꯍꯨꯝꯅꯤ ꯁꯨꯕ ꯅꯨꯃꯤꯠꯇ ꯍꯤꯡꯈꯤ꯫ He gave himself. The way how a husband should love his wife is a sacrificial love. Husband should love the wife sacrificially because that's how Christ has loved his church. It's a sacrificial love. ꯑꯗꯨꯒ 26ꯇ, ꯑꯗꯨꯒ ꯍꯥꯏꯔꯤꯕ ꯅꯨꯡꯁꯤꯕꯗꯨ, ꯖꯤꯁꯨ ꯈ꯭ꯔꯤꯁꯇꯅ ꯃꯍꯥꯛꯀꯤ ꯅꯨꯡꯁꯤꯕꯗꯨ ꯃꯍꯥꯛ ꯁꯤꯡꯂꯨꯞꯀꯤꯗꯃꯛꯇ ꯁꯤꯕ ꯈꯛꯀꯤ ꯃꯄꯥꯜꯅ ꯎꯠꯇꯦ, ꯑꯗꯨꯕꯨ ꯍꯤꯡꯒꯠꯂꯒ ꯃꯍꯥꯛꯄꯨ ꯁꯦꯡꯗꯣꯛꯄꯤꯕꯒꯤ ꯃꯄꯥꯜꯅꯁꯨ ꯎꯠꯂꯦ꯫ That is verse 26. ꯃꯁꯤ ꯃꯍꯥꯛꯅ ꯋꯥꯍꯩꯒꯤ ꯃꯄꯥꯜꯅ ꯏꯁꯣꯔꯅ ꯆꯥꯝꯊꯣꯛꯇꯨꯅ ꯁꯤꯡꯂꯨꯞꯄꯨ ꯑꯁꯦꯡꯕ ꯑꯣꯏꯍꯟꯅꯕ ꯑꯃꯁꯨꯡ ꯁꯦꯡꯗꯣꯛꯅꯕꯒꯤꯗꯃꯛꯇꯅꯤ꯫ ꯑꯗꯨꯅ the Christ who died for his body, his bride, the church, is still living to sanctify her. ꯃꯥꯒꯤ ꯁꯤꯡꯂꯨꯞꯄꯨ ꯀꯟꯕꯤꯅꯕꯒꯤꯗꯃꯛ ꯁꯤꯕꯤꯈꯤꯕ ꯈ꯭ꯔꯤꯁꯇ ꯑꯗꯨ ꯍꯧꯖꯤꯛꯁꯨ ꯉꯁꯤꯁꯨ ꯁꯦꯡꯗꯣꯛꯄꯤꯅꯕꯒꯤꯗꯃꯛꯇ ꯍꯤꯡꯂꯤ꯫ It's a sanctifying love, edifying love. ꯑꯗꯨꯒ ꯍꯥꯏꯔꯤꯕ ꯑꯦꯗꯤꯐꯥꯏꯡ ꯂꯚ, ꯁꯦꯡꯗꯣꯛꯄꯤꯕ ꯅꯨꯡꯁꯤꯕ ꯍꯥꯏꯅ ꯍꯥꯏꯕꯁꯤꯗ ꯑꯩꯍꯥꯛꯀꯤ ꯅꯨꯄꯤꯒꯤ ꯑꯁꯣꯟꯕꯁꯤꯡ ꯎꯔꯛꯀꯅꯤ꯫ ꯃꯔꯝꯗꯤ ꯏꯆꯤꯜ ꯏꯅꯥꯎꯁꯤꯡ, ꯑꯩꯈꯣꯏꯅ ꯍꯧꯖꯤꯛ ꯌꯦꯡꯉꯤꯕ ꯃꯨꯚꯤꯁꯤꯡ ꯃꯌꯥꯝꯁꯤꯗꯤ, many and almost every movie ends when the real life begin. ꯌꯨꯝ ꯄꯥꯟꯗ꯭ꯔꯤꯉꯩ ꯃꯃꯥꯡ, ꯃꯅꯤꯄꯨꯔꯒꯤ ꯃꯨꯚꯤ ꯑꯃ ꯍꯦꯛꯇ ꯂꯧꯈꯠꯁꯤ, ꯌꯨꯝ ꯄꯥꯟꯗ꯭ꯔꯤꯉꯩ ꯃꯃꯥꯡꯗꯗꯤ ꯄꯥꯈꯪ ꯂꯩꯁꯥꯕꯤ ꯑꯣꯏꯔꯤꯉꯩ ꯃꯇꯝꯒꯤ ꯏꯁꯩ ꯁꯛꯃꯤꯟꯅꯩ, ꯎꯅꯥ ꯀꯦꯜꯂꯛꯄꯗ ꯍꯔꯥꯎꯅ "ꯑꯩꯒꯤ ꯅꯨꯡꯁꯤꯕꯤ, ꯑꯩꯒꯤ ꯅꯨꯡꯁꯤꯕ", ꯆꯤꯡ ꯃꯥꯟꯗ ꯀꯣꯏꯆꯦꯟ ꯆꯦꯟꯅꯩ꯫ ꯑꯗꯨꯗꯒꯤꯗꯤ ꯅꯨꯄꯤꯒꯤ ꯏꯃꯨꯡ ꯃꯅꯨꯡꯅ ꯌꯥꯗꯦ, ꯅꯨꯄꯥꯒꯤ ꯏꯃꯨꯡ ꯃꯅꯨꯡꯅꯁꯨ ꯌꯥꯗꯦ, ꯑꯗꯨꯗꯒꯤꯗꯤ ꯂꯣꯏꯅꯃꯛ ꯑꯗꯨꯒꯤ ꯒ꯭ꯔꯖꯦꯁ ꯃꯌꯥꯝ, ꯑꯗꯨꯒꯤ ꯄꯜ ꯃꯌꯥꯝ ꯂꯣꯏꯅꯃꯛ ꯊꯨꯒꯥꯏꯔꯀꯥꯟꯗ ꯀꯩꯗꯧꯔꯦ? ꯈ꯭ꯋꯥꯏ ꯂꯥꯁꯇꯗꯤ ꯑꯜꯇꯤꯃꯦꯠꯂꯤ ꯊꯨꯡꯅꯔꯦ꯫ And the film ends. No. Where the film ends is where the real life begins. Happily ever after is not always the story. It was. ꯑꯗꯨ ꯑꯣꯏꯔꯝꯃꯦ ꯄꯥꯞ ꯇꯥꯗ꯭ꯔꯤꯉꯩ ꯃꯇꯝꯗꯨꯗ꯫ ꯑꯥꯗꯝ ꯑꯃꯁꯨꯡ ꯏꯚꯅ ꯏꯁꯣꯔꯒꯤ ꯃꯥꯌꯣꯛꯇ ꯄꯥꯞ ꯂꯪꯁꯤꯟꯗ꯭ꯔꯤꯉꯩ ꯃꯇꯝꯗ ꯑꯗꯨ ꯑꯣꯏꯔꯝꯃꯦ꯫ No. ꯑꯗꯨꯅ ꯈꯜꯂꯤꯁꯤ ꯀꯔꯤꯅꯣ? ꯑꯩꯒꯤ ꯄ꯭ꯔꯤꯟꯁ ꯆꯥꯔꯃꯤꯡ, ꯑꯩꯒꯤ ꯄ꯭ꯔꯤꯟꯁꯦꯁ ꯆꯥꯔꯃꯤꯡꯗꯨ ꯐꯪꯕ ꯑꯣꯏꯕ ꯇꯥꯔꯒꯗꯤ ꯑꯩꯃꯨꯛ ꯍꯔꯥꯎꯕ ꯅꯨꯄꯥ, ꯑꯩꯃꯨꯛ ꯍꯔꯥꯎꯕ ꯅꯨꯄꯤ ꯑꯣꯏꯔꯣꯏ꯫ ꯑꯩꯒꯤ ꯊꯃꯣꯏꯅ ꯈꯣꯏꯗꯥꯖꯕ ꯑꯩꯒꯤ ꯅꯨꯄꯤꯅ, ꯑꯒꯦꯟ, ꯍꯥꯏꯔꯤꯕꯁꯤꯡꯗꯨ ꯂꯥꯟꯕ ꯅꯠꯇꯦ, ꯆꯨꯝꯃꯦ, ꯑꯗꯨꯒꯤ ꯃꯔꯝꯅ ꯅꯨꯡꯁꯤꯔꯤꯕꯅꯤ꯫ ꯑꯗꯨꯕꯨ ꯂꯨꯍꯣꯡꯉꯕ ꯃꯇꯨꯡꯗ ꯈꯨꯗꯤꯡꯃꯛꯁꯤꯡꯗ ꯂꯥꯛꯄꯤꯌꯨꯅꯦ ꯍꯥꯏꯕꯗ ꯑꯗꯨꯝ ꯂꯥꯛꯀꯗꯧꯕ, ꯆꯠꯄꯤꯌꯨꯅꯦ ꯍꯥꯏꯕꯗ ꯑꯗꯨꯝ ꯆꯠꯀꯗꯧꯕ, ꯁꯣꯏꯅꯦ ꯍꯦꯛ ꯍꯥꯏꯕꯗ ꯑꯗꯨꯝ ꯍꯣꯏ, ꯍꯣꯏ, ꯁꯦꯝꯗꯣꯛꯀꯦ꯫ ꯑꯗꯨꯒꯤ ꯃꯑꯣꯡꯗ ꯑꯣꯏꯔꯝꯃꯦ, ꯑꯗꯨꯕꯨ ꯑꯗꯨ ꯅꯠꯇ꯭ꯔꯦ꯫ ꯄꯨꯡ 24 ꯎꯔꯝꯗꯕ ꯃꯤꯗꯨ ꯄꯨꯡ 24 ꯎꯈꯠꯂꯛꯀꯗꯧꯔꯤ꯫ ꯑꯗꯨꯗꯒꯤꯗꯤ ꯑꯗꯨꯝ ꯋꯥꯔꯤ ꯁꯥꯟꯅꯔꯛꯀꯗꯧꯔꯤ, ꯑꯁꯣꯟꯕꯁꯤꯡ ꯎꯔꯛꯀꯗꯧꯔꯤ꯫ ꯅꯨꯡꯁꯤꯅꯔꯤꯉꯩ ꯃꯇꯝꯗꯗꯤ ꯌꯥꯍꯧ ꯉꯟꯕ꯭ꯔꯥ ꯈꯟꯕꯅꯤ, ꯃꯁꯤꯒꯤ ꯅꯨꯄꯥꯁꯤ ꯂꯦꯛ ꯌꯨꯝ ꯄꯥꯟꯕꯗꯒꯤꯗꯤ ꯌꯥꯍꯧꯗꯒꯤ ꯀꯩꯗꯒꯤ ꯃꯥꯃꯨꯛ ꯇꯟꯕ ꯂꯩ, ꯂꯣꯏꯅꯃꯛ ꯎꯔꯛꯀꯅꯤ꯫ There will be lot of struggles. Why? For a very simple reason. Marriage is a union of one sinner with another sinner. ꯀꯟꯕꯤꯔꯕ ꯄꯥꯞ ꯆꯦꯟꯕ ꯑꯅꯤꯒꯤ ꯌꯨꯅꯤꯌꯟꯅꯦ꯫ So you come with your bag of sin, and other party comes with her or his bag of sins. ꯍꯥꯟꯅꯗꯤ ꯈꯣꯟ ꯃꯦꯡꯕꯅ, ꯈꯣꯟ ꯅꯧꯕꯅ ꯐꯣꯟꯗ, ꯑꯗꯨꯗꯒꯤꯗꯤ ꯉꯥꯏꯍꯥꯛꯀꯤ ꯐꯦꯁ ꯇꯥꯏꯝꯗ ꯅꯤꯡꯊꯤꯖꯕ ꯃꯥꯏꯊꯣꯡ, ꯑꯗꯨꯗꯒꯤꯗꯤ ꯅꯤꯡꯊꯤꯖꯕ ꯋꯥꯉꯥꯡ ꯁꯉꯥꯡ ꯂꯣꯏꯅꯃꯛ ꯑꯣꯏꯔꯝꯒꯅꯤ꯫ ꯑꯗꯨꯕꯨ ꯄꯨꯡ 24 ꯂꯩꯃꯤꯟꯅꯔꯛꯄꯗꯒꯤꯗꯤ ꯂꯣꯏꯅꯃꯛ ꯎꯔꯛꯀꯅꯤ꯫ And there starts. And that's where this applies to love and to submit. For wife, for husband, to love like Christ loved. ꯃꯥ ꯑꯩꯒꯤ ꯅꯨꯡꯁꯤꯕ ꯐꯪꯕꯗ ꯃꯇꯤꯛ ꯆꯥꯕ ꯅꯨꯄꯤ ꯅꯠꯇꯦꯅꯦ ꯍꯥꯏꯅ ꯅꯨꯄꯥꯁꯤꯡ ꯍꯥꯏꯕ ꯂꯩ꯫ ꯖꯤꯁꯨ ꯈ꯭ꯔꯤꯁꯇ ꯑꯗꯣ ꯁ꯭ꯇꯦꯟꯗꯔꯠꯅꯦ꯫ Do you deserve Christ love you, husband? ꯃꯄꯨꯔꯣꯏꯕꯁꯤꯡ, ꯑꯩꯈꯣꯏ ꯈꯜꯂꯤ, do we deserve Christ love? But he died for us, right? He loved us. ꯑꯩꯈꯣꯏꯅ ꯄꯥꯞꯇꯒꯤ ꯄꯨꯛꯅꯤꯡ ꯍꯣꯡꯂꯒ ꯄꯤ ꯑꯣꯔꯣ, ꯀꯅꯥꯒꯨꯝꯕ ꯄꯤ ꯑꯣꯔꯣ ꯇꯥꯔ, "ꯄ꯭ꯔꯚꯨ, ꯑꯩ ꯄꯥꯄꯤꯅꯤ, ꯑꯩꯕꯨ ꯀꯣꯛꯄꯤꯌꯨ, ꯅꯍꯥꯛ ꯈꯛꯇꯪ ꯑꯩꯒꯤ ꯀꯟꯕꯤꯕ ꯃꯄꯨꯅꯤ, ꯑꯩꯍꯥꯛ ꯅꯍꯥꯛꯀꯤ ꯇꯨꯡ ꯏꯟꯖꯒꯅꯤ꯫ ꯑꯋꯥꯕ ꯂꯥꯛꯂꯕꯁꯨ, ꯑꯗꯨꯒꯤ ꯅꯨꯡꯉꯥꯏꯕ ꯂꯥꯛꯂꯕꯁꯨ, ꯏꯃꯥ ꯏꯄꯥꯅ ꯐꯨꯔꯕꯁꯨ, ꯆꯩꯔꯕꯁꯨ, ꯂꯩꯀꯥꯏꯅ ꯀꯔꯤ ꯀꯔꯤ ꯍꯥꯏꯕ ꯑꯣꯏꯕꯗ, ꯑꯩ ꯅꯍꯥꯛꯀꯤ ꯇꯨꯡ ꯏꯟꯖꯅꯤ" ꯍꯥꯏꯅ ꯁꯤꯟꯁꯤꯌꯔ ꯀꯃꯤꯠꯃꯦꯟ ꯂꯣꯏꯅ ꯖꯤꯁꯨ ꯈ꯭ꯔꯤꯁꯇꯒꯤ ꯃꯃꯥꯡꯗ ꯃꯍꯥꯛꯄꯨ ꯄꯥꯞꯇꯒꯤ ꯀꯟꯕꯤꯕ ꯃꯄꯨ ꯑꯃꯁꯨꯡ ꯄ꯭ꯔꯚꯨ ꯑꯣꯏꯅ ꯊꯥꯖꯕ ꯅꯨꯃꯤꯠ ꯑꯗꯨꯗ ꯖꯤꯁꯨ ꯈ꯭ꯔꯤꯁꯇꯅ ꯀꯔꯤ ꯈꯪꯉꯦ? ꯑꯁꯤ ꯍꯥꯏꯈꯤꯕ ꯑꯣꯏꯕ ꯇꯥꯔꯒꯁꯨ, in the years to come, he will mess up. Our Savior knows we will mess up when we can sincerely confess our sin and repent before Him, yet He still saved us. It's not a question of deserving, it's a question of love, willful love like Christ loved. ꯑꯩ ꯈ꯭ꯔꯤꯁꯇꯤꯌꯟ ꯑꯣꯏꯒꯅꯤ ꯍꯥꯏꯅ ꯖꯤꯁꯨ ꯈ꯭ꯔꯤꯁꯇꯒꯤ ꯃꯐꯝꯗ ꯑꯩꯒꯤ ꯄꯨꯟꯁꯤ ꯁꯔꯦꯟꯗꯔ ꯇꯧꯈꯤꯕ ꯅꯨꯃꯤꯠꯇꯨꯗꯒꯤ ꯉꯁꯤ ꯐꯥꯎꯕ ꯏꯁꯣꯔ ꯄꯦꯜꯍꯟꯗꯕ ꯄꯨꯟꯁꯤ ꯑꯃꯠꯇ ꯍꯤꯡꯗ꯭ꯔꯤ ꯍꯥꯏꯅ ꯍꯥꯏꯕ ꯀꯅꯥ ꯀꯅꯥ ꯑꯩꯈꯣꯏ ꯃꯔꯛꯇ ꯌꯥꯎꯏ? Or do you think that ꯏꯁꯣꯔꯁꯦ ꯃꯤꯀꯨꯞ ꯉꯥꯏꯍꯥꯛꯀꯤ ꯄꯤ ꯈꯔ ꯇꯥꯕ, ꯑꯗꯨꯒꯤ ꯊꯃꯣꯏ ꯅꯤꯛ ꯅꯤꯛ ꯂꯥꯎꯕꯗꯣ, "ꯑꯁ, ꯃꯁꯤꯒꯤ ꯅꯨꯄꯥꯁꯦ ꯊꯃꯣꯏ ꯑꯣꯟꯊꯣꯛꯅ ꯁꯦꯡꯈ꯭ꯔꯦ, ꯄꯥꯞꯀ ꯁꯨꯛꯇꯧ ꯇꯧꯔꯣꯏ, ꯃꯁꯤ ꯀꯟꯕꯤꯔꯒꯦ" ꯍꯥꯏꯅ ꯀꯟꯕꯤꯕ ꯃꯥꯟꯕ꯭ꯔꯥ? ꯅꯠꯇ꯭ꯔꯒ ꯅꯍꯥꯛꯀꯤ ꯑꯁꯣꯟꯕꯁꯤꯡꯗꯨ ꯂꯣꯏꯅꯃꯛ ꯎꯕꯒꯤ, and despite of those, ꯀꯟꯕꯤꯕ ꯃꯥꯟꯕ꯭ꯔꯥ? God still knows that you will sin. God still knows that you and I will still commit sin against Him. Yet He loved us and saved us. And He didn't leave us there. He sanctified us. You see? ꯑꯗꯨ ꯑꯣꯏꯕ ꯇꯥꯔꯦ, ꯅꯨꯄꯥꯅ ꯀꯔꯝꯕ ꯃꯑꯣꯡ ꯅꯨꯡꯁꯤꯒꯅꯤ? ꯈ꯭ꯔꯤꯁꯇꯅ ꯁꯤꯡꯅꯨꯄꯨ ꯅꯨꯡꯁꯤꯕꯒꯨꯝꯅ ꯄꯥꯞꯇ ꯑꯃꯁꯨꯡ ꯑꯌꯦꯠ ꯑꯔꯥꯟꯗ ꯁꯤꯔꯝꯕ, ꯃꯍꯥꯛꯄꯨ ꯅꯨꯡꯁꯤꯔꯝꯗꯕ, ꯃꯍꯥꯛꯄꯨ ꯊꯥꯗꯣꯛꯈ꯭ꯔꯕ ꯃꯤ ꯑꯗꯨ ꯃꯍꯥꯛꯅ ꯀꯟꯕꯤꯔꯦ꯫ ꯀꯜꯂꯀꯥꯟꯗ ꯍꯦꯛ ꯑꯔꯥꯟ ꯈꯨꯕꯝ ꯐꯪꯕꯒ ꯑꯩꯈꯣꯏ ꯂꯣꯏꯅꯃꯛ ꯁꯨꯄꯔ ꯈ꯭ꯔꯤꯁꯇꯤꯌꯟ ꯀꯅꯥꯝꯇ ꯑꯣꯏꯗꯦ꯫ ꯄꯥꯞ ꯑꯃꯠꯇ ꯌꯥꯎꯗꯕ, we don't become sinless being. We still have sin in us. ꯀꯩꯗꯧꯏ ꯈ꯭ꯔꯤꯁꯇꯅ? ꯅꯨꯡꯁꯤꯕꯗ ꯈꯥꯡ ꯍꯩꯕꯒ ꯂꯣꯏꯅꯅ ꯃꯥꯒꯤ ꯋꯥꯍꯩꯒꯤ ꯃꯄꯥꯜꯅ ꯁꯦꯝꯗꯣꯛꯄꯤ, ꯆꯥꯝꯊꯣꯛꯄꯤ꯫ You and I have already committed sin which is more than enough for us to die, yet we still live. ꯉꯁꯤꯒꯤ ꯅꯨꯃꯤꯠ ꯑꯁꯤꯗꯁꯨ ꯑꯩꯈꯣꯏ ꯁꯤꯕ ꯌꯥꯕ ꯄꯥꯞꯁꯤꯡ ꯇꯧꯈ꯭ꯔꯕꯅꯤ, ꯋꯥꯈꯜꯅ, ꯊꯕꯛꯅ꯫ ꯑꯗꯨꯒ ꯍꯧꯖꯤꯛꯐꯥꯎ ꯑꯩꯈꯣꯏ ꯍꯤꯡꯂꯤ꯫ ꯈ꯭ꯔꯤꯁꯇꯒꯤ ꯃꯄꯥꯜ, ꯃꯥꯒꯤ ꯅꯨꯡꯁꯤꯕꯒꯤ ꯃꯄꯥꯜ, ꯃꯥꯒꯤ ꯊꯧꯖꯥꯜꯒꯤ ꯃꯄꯥꯜ, ꯃꯥꯒꯤ ꯈꯥꯡ ꯍꯩꯕꯒꯤ ꯃꯄꯥꯜ꯫ You see? You give your love to your wife. Don't let your wife beg you that love. It is your responsibility and my responsibility as Christian husband to give our love sacrificially to our wife. Our wives. ꯑꯗꯨꯒ ꯃꯍꯥꯛꯅ ꯈ꯭ꯔꯤꯁꯇꯅ ꯇꯧꯕꯤꯔꯤꯕ ꯊꯕꯛ ꯈꯨꯗꯤꯡꯃꯛꯁꯤꯡꯗꯨ ꯀꯔꯤꯒꯤꯗꯃꯛꯇꯅꯣ ꯇꯧꯔꯤꯕꯗꯣ? ꯚꯔꯁ 27꯫ ꯑꯗꯨ ꯁꯤꯒꯨꯝꯕ ꯆꯨꯁꯤꯟꯕ ꯅꯠꯇ꯭ꯔꯒ ꯀꯨꯠꯁꯤꯟꯕ ꯅꯠꯇ꯭ꯔꯒ ꯑꯁꯤꯒꯨꯝꯕ ꯀꯔꯤ ꯑꯃꯠꯇ ꯌꯥꯎꯗꯅ, ꯑꯗꯨꯕꯨ ꯑꯁꯦꯡꯕ ꯑꯣꯏꯗꯨꯅ ꯑꯃꯁꯨꯡ ꯑꯃꯛꯄ ꯂꯩꯇꯅ ꯃꯇꯤꯛ ꯃꯉꯥꯜ ꯂꯩꯕ ꯁꯤꯡꯂꯨꯞ ꯑꯣꯏꯅ ꯃꯍꯥꯛꯅ ꯃꯁꯥꯃꯛꯅ ꯀꯠꯆꯅꯕꯒꯤꯗꯃꯛꯇꯅꯤ꯫ ꯑꯗꯨꯅ ꯖꯤꯁꯨ ꯈ꯭ꯔꯤꯁꯇꯅ ꯄꯥꯞ ꯆꯤꯟꯕ ꯅꯪ ꯑꯩꯒꯤꯗꯃꯛꯇ ꯁꯤꯕꯤꯕ, ꯑꯩꯈꯣꯏꯕꯨ ꯀꯟꯕꯤꯕ, ꯑꯩꯈꯣꯏꯕꯨ ꯍꯧꯖꯤꯛ ꯁꯦꯡꯗꯣꯛꯄꯤꯔꯤꯕ ꯈꯨꯗꯤꯡꯃꯛꯁꯤꯡꯁꯤꯒꯤ ꯑꯦꯟ ꯒꯣꯜꯁꯤ ꯀꯩꯅꯣ? What is ultimate purpose? Our good and His glory, our holiness and His glory. ꯃꯍꯥꯛꯀꯤ ꯃꯇꯤꯛ ꯃꯉꯥꯜ ꯑꯃꯁꯨꯡ ꯑꯩꯈꯣꯏꯒꯤ ꯁꯦꯡꯕ꯫ ꯃꯔꯝꯗꯤ ꯏꯁꯣꯔꯒꯤ ꯑꯅꯤꯡꯕ ꯑꯄꯥꯝꯕꯁꯦ ꯑꯩꯈꯣꯏꯕꯨ ꯄꯥꯞꯇꯒꯤ ꯀꯟꯕꯤꯔꯕ ꯃꯇꯨꯡ, ꯑꯗꯨ ꯑꯩꯈꯣꯏꯒꯤ ꯍꯤꯡꯅꯤꯡꯕ ꯄꯨꯟꯁꯤꯗ ꯍꯤꯡꯅꯕ, ꯑꯩꯈꯣꯏꯅ ꯆꯥꯅꯤꯡ ꯆꯥꯅꯤꯡꯕ ꯆꯥꯅꯕ, ꯂꯩꯅꯤꯡ ꯂꯩꯅꯤꯡꯕ ꯃꯤꯒ ꯂꯩꯅꯕꯒꯤꯗꯃꯛ ꯅꯠꯇꯦ꯫ ꯑꯗꯨꯕꯨ ꯃꯍꯥꯛꯄꯨ ꯍꯦꯟꯅ ꯈꯪꯕꯗ, ꯃꯍꯥꯛꯄꯨ ꯍꯦꯟꯅ ꯅꯨꯡꯁꯤꯕꯗ, ꯑꯁꯦꯡꯕꯗ, ꯋꯥꯈꯜ ꯈꯟꯕꯗꯁꯨ ꯑꯁꯦꯡꯕ, ꯐꯤꯔꯦꯠ ꯆꯥꯛꯆꯥꯗꯁꯨ ꯑꯁꯦꯡꯕ, ꯑꯗꯨꯒ ꯋꯥꯉꯥꯡ ꯁꯉꯥꯡꯗꯁꯨ ꯑꯁꯦꯡꯕ, ꯑꯗꯨꯒ ꯍꯤꯡꯃꯤꯟꯅꯕ ꯄꯨꯟꯁꯤꯗꯁꯨ ꯑꯁꯦꯡꯕ ꯈꯨꯗꯤꯡꯃꯛꯁꯤꯡ ꯑꯗꯨꯒꯤ ꯃꯄꯥꯟꯅ ꯂꯩꯕ ꯂꯩꯕ ꯃꯐꯝ, ꯂꯩꯕ ꯂꯩꯕ ꯖꯒꯥ, ꯂꯩꯕ ꯂꯩꯕ, ꯄꯨꯟꯕ ꯄꯨꯟꯕ ꯃꯤꯄꯨꯝ ꯈꯨꯗꯤꯡꯃꯛꯁꯤꯡꯒꯤ ꯃꯐꯝꯗ ꯈ꯭ꯔꯤꯁꯇ ꯎꯠꯄ ꯑꯗꯨ, that's the ultimate goal of our sanctification. ꯑꯩꯈꯣꯏꯕꯨ ꯁꯦꯡꯍꯟꯕꯤꯕ, ꯈ꯭ꯔꯤꯁꯇꯅ ꯁꯦꯡꯍꯟꯕꯒꯤ ꯊꯕꯛ ꯇꯧꯕꯤꯕ ꯑꯁꯤꯒꯤꯅꯤ꯫ ꯑꯗꯨꯅ ꯁꯤꯗ ꯄꯣꯜꯅ ꯍꯥꯏꯔꯤꯁꯤ ꯀꯩꯅꯣ? ꯆꯨꯁꯤꯟꯕ ꯅꯠꯇ꯭ꯔꯒꯅ ꯀꯨꯠꯁꯤꯟꯕ꯫ What does this mean? ꯀꯩꯅꯣ ꯄꯣꯜꯅ ꯃꯐꯝ ꯑꯁꯤꯗ ꯆꯨꯁꯤꯟꯕ ꯑꯗꯨꯒ ꯀꯨꯠꯁꯤꯟꯕꯒꯤ ꯋꯥꯔꯤ ꯍꯥꯏꯔꯤꯁꯦ? Because ꯑꯩꯈꯣꯏ ꯆꯨꯁꯤꯜꯂꯕ ꯃꯤꯁꯤꯡ ꯑꯗꯨ ꯑꯩꯈꯣꯏꯁꯦ ꯀꯨꯠꯁꯤꯜꯂꯕ ꯃꯤꯁꯤꯡ ꯉꯥꯛꯇꯅꯤ꯫ We are filled with blemishes and with wrinkles. ꯑꯗꯨꯅ ꯃꯔꯝ ꯑꯣꯏꯔꯒ ꯍꯥꯏꯔꯤꯕ ꯆꯨꯁꯤꯟꯕ ꯑꯃꯁꯨꯡ ꯀꯨꯁꯤꯟꯕꯁꯤꯡ ꯑꯗꯨꯗꯒꯤ ꯁꯦꯡꯗꯣꯛꯄꯤꯅꯅꯕꯒꯤꯗꯃꯛ, ꯃꯄꯨꯡ ꯐꯥꯕ ꯑꯃꯗ ꯄꯨꯔꯛꯅꯅꯕꯒꯤꯗꯃꯛꯇꯅꯤ꯫ ꯈ꯭ꯔꯤꯁꯇꯅ ꯑꯩꯈꯣꯏꯕꯨ ꯃꯍꯥꯛꯀꯤ ꯋꯥꯍꯩꯒꯤ ꯃꯄꯥꯟ ꯇꯠꯄ ꯂꯩꯇꯅ ꯍꯧꯖꯤꯛꯁꯨ ꯁꯦꯡꯗꯣꯛꯄꯤꯔꯤꯕꯁꯤ꯫ That's the end goal. ꯑꯗꯨ ꯑꯣꯏꯕ ꯇꯥꯔꯒꯗꯤ ꯀꯔꯝꯕ ꯃꯑꯣꯡꯗ ꯃꯍꯥꯛꯀꯤ ꯃꯄꯨꯔꯣꯏꯕꯅ ꯃꯍꯥꯛꯀꯤ ꯅꯨꯄꯤꯕꯨ ꯈ꯭ꯔꯤꯁꯇꯅ ꯅꯨꯡꯁꯤꯕꯒꯤ ꯃꯄꯥꯟꯅ ꯀꯟꯕꯤꯕ, ꯁꯦꯡꯗꯣꯛꯄꯤꯕ ꯑꯃꯁꯨꯡ ꯁꯦꯡꯍꯟꯕꯤꯕꯒꯤ ꯊꯕꯛ ꯑꯗꯨ ꯇꯧꯒꯅꯤ? ꯀꯔꯝꯕ ꯃꯑꯣꯡꯗ? How do we do it? ꯑꯩꯈꯣꯏ ꯃꯃꯥꯡ ꯅꯣꯡꯃꯥꯏꯖꯤꯡꯗꯁꯨ ꯈꯔ ꯌꯦꯡꯃꯤꯟꯅꯈ꯭ꯔꯦ꯫ ꯚꯔꯁ 28ꯁꯤꯒꯤ ꯃꯇꯨꯡ ꯏꯟꯅ ꯃꯄꯨꯔꯣꯏꯕ ꯖꯤꯁꯨ ꯈ꯭ꯔꯤꯁꯇꯅ ꯀꯩꯗꯧꯏ? ꯁꯣꯔꯤ, ꯚꯔꯁ 27ꯁꯤꯒꯤ ꯃꯇꯨꯡ ꯏꯟꯅ ꯈ꯭ꯔꯤꯁꯇꯅ ꯃꯥꯒꯤ ꯁꯤꯡꯂꯨꯞ ꯑꯁꯤꯕꯨ ꯁꯦꯡꯍꯜꯂꯤꯕ ꯈꯨꯗꯤꯡꯃꯛꯁꯤꯡ ꯃꯥꯒꯤ ꯃꯇꯤꯛ ꯃꯉꯥꯜ ꯑꯃꯁꯨꯡ ꯁꯤꯡꯂꯨꯞ ꯑꯗꯨꯅ ꯃꯍꯥꯛꯀꯤ ꯁꯛꯇꯝꯗ ꯑꯣꯟꯊꯣꯛꯄ ꯍꯦꯟꯅ ꯁꯦꯡꯕ ꯑꯣꯏꯅꯕꯒꯤꯗꯃꯛꯇꯅꯤ꯫ ꯆꯞ ꯃꯥꯟꯅꯩ꯫ ꯃꯄꯨꯔꯣꯏꯕꯅ ꯃꯍꯥꯛꯀꯤ ꯅꯨꯄꯤꯗ ꯎꯠꯂꯤꯕ ꯅꯨꯡꯁꯤꯕ ꯈꯨꯗꯤꯡꯃꯛꯁꯤꯡ ꯑꯗꯨꯒꯤ ꯃꯄꯥꯟ ꯏꯁꯣꯔꯒꯤ ꯋꯥꯍꯩꯅ ꯁꯦꯡꯗꯣꯛꯄꯤꯔꯤꯕ, ꯇꯝꯕꯤꯔꯤꯕ, ꯇꯥꯛꯄꯤꯔꯤꯕ ꯈꯨꯗꯤꯡꯃꯛꯁꯤꯡ ꯑꯁꯤ ꯀꯔꯤꯒꯤꯗꯃꯛꯇꯅꯣ? ꯑꯜꯇꯤꯃꯦꯠꯂꯤ, ꯅꯍꯥꯛ ꯑꯃꯁꯨꯡ ꯑꯩꯍꯥꯛꯀꯤ ꯅꯨꯄꯤ ꯑꯗꯨꯅ ꯖꯤꯁꯨ ꯈ꯭ꯔꯤꯁꯇꯒꯤ ꯁꯛꯇꯝꯗ ꯍꯦꯟꯅ ꯑꯣꯟꯊꯣꯛꯇꯨꯅ ꯈ꯭ꯔꯤꯁꯇꯒꯤ ꯃꯇꯤꯛ ꯃꯉꯥꯜ ꯑꯣꯏꯕ ꯄꯨꯟꯁꯤꯗꯨ ꯍꯤꯡꯅꯕꯒꯤꯗꯃꯛꯇ꯫ Or in one word, ꯀꯔꯤꯒꯤꯗꯃꯛꯇꯅ ꯅꯨꯄꯥꯅ, why should husband labor in love sacrificially for his wife? ꯀꯔꯤꯒꯤꯗꯃꯛꯇꯅꯣ? So that together we'll glorify the one who saved us through our life of holiness. ꯑꯩꯈꯣꯏ ꯑꯅꯤꯅ ꯍꯤꯡꯃꯤꯟꯅꯕ, ꯃꯄꯨꯔꯣꯏꯕ ꯑꯃꯁꯨꯡ ꯅꯨꯄꯤ ꯑꯗꯨꯅ ꯍꯤꯡꯃꯤꯟꯅꯕ ꯑꯁꯦꯡꯕ ꯄꯨꯟꯁꯤ ꯑꯗꯨꯒꯤ ꯃꯄꯥꯟꯅ ꯑꯩꯈꯣꯏꯕꯨ ꯀꯟꯕꯤꯔꯤꯕ ꯈ꯭ꯔꯤꯁꯇ ꯑꯃꯁꯨꯡ ꯏꯁꯣꯔꯒꯤ ꯃꯇꯤꯛ ꯃꯉꯥꯜꯒꯤꯗꯃꯛꯇꯅꯤ꯫ ꯏꯆꯤꯜ ꯏꯅꯥꯎꯁꯤꯡ, ꯉꯁꯤ ꯅꯨꯃꯤꯠ ꯑꯁꯤꯗ ꯍꯥꯏꯔꯤꯕ ꯋꯥꯍꯩ ꯈꯔꯁꯤꯡꯁꯤ ꯃꯃꯥꯡꯒꯤ ꯅꯣꯡꯃꯥꯏꯖꯤꯡꯗ ꯍꯥꯏꯈ꯭ꯔꯕꯁꯤꯡꯁꯨ ꯈꯔ ꯑꯗꯨꯝ ꯌꯥꯎꯏ꯫ ꯑꯗꯨꯝ I think it's very important. ꯃꯔꯝꯗꯤ ultimately marriage is not about us. Husband, marriage is not about you. And marriage is not about wife, you. ꯑꯩꯈꯣꯏꯒꯤ self seeking of self agendaꯁꯤꯡ ꯑꯗꯨ ꯈꯛꯇꯪ ꯐꯨꯜꯐꯤꯜ ꯑꯣꯏꯅꯕꯒꯤꯗꯃꯛꯇ ꯅꯠꯇꯦ꯫ That's not primarily or the only purpose of marriage and family. ꯏꯃꯨꯡ ꯃꯅꯨꯡꯒꯤ ꯑꯣꯏꯕ ꯃꯄꯨꯝ ꯑꯣꯏꯕ ꯃꯔꯝ, ꯃꯇꯩ ꯃꯅꯥꯎ ꯑꯃ ꯑꯣꯏꯅ ꯍꯤꯡꯃꯤꯟꯅꯕꯒꯤ ꯃꯄꯨꯝ ꯑꯣꯏꯕ ꯃꯔꯝꯗꯤ ꯏꯁꯣꯔꯒꯤ ꯃꯇꯤꯛ ꯃꯉꯥꯜ ꯑꯃꯁꯨꯡ ꯑꯩꯈꯣꯏꯒꯤ ꯑꯁꯦꯡꯕ ꯑꯗꯨꯒꯤꯗꯃꯛꯇꯅꯤ꯫ ꯑꯗꯨꯅ ꯀꯔꯝꯕ ꯃꯑꯣꯡꯗ ꯃꯥꯒꯤ ꯃꯄꯨꯔꯣꯏꯕꯅ ꯍꯥꯏꯔꯤꯕ ꯄꯨꯟꯁꯤꯁꯤ ꯍꯤꯡꯕꯗ ꯃꯥꯒꯤ ꯅꯨꯄꯤꯕꯨ ꯃꯇꯦꯡ ꯄꯥꯡꯒꯅꯤ? ꯑꯩꯈꯣꯏ ꯃꯃꯥꯒꯤ ꯃꯔꯝꯗ ꯃꯃꯥꯡꯒꯤ ꯅꯣꯡꯃꯥꯏꯖꯤꯡꯗ ꯍꯤꯔꯝ ꯈꯔ ꯌꯦꯡꯈ꯭ꯔꯦ, ꯑꯗꯨ ꯈꯔ ꯑꯃꯨꯛ ꯌꯦꯡꯁꯤ꯫ ꯍꯥꯏꯔꯤꯕꯁꯦ ꯑꯩꯈꯣꯏ ꯍꯟꯖꯤꯟ ꯍꯟꯖꯤꯟ ꯍꯥꯏꯗꯨꯅꯁꯨ ꯑꯗꯨꯝ, ꯀꯔꯤ ꯍꯥꯏꯒꯅꯤ, ꯑꯁꯤꯒꯤ ꯑꯆꯨꯝꯕ ꯑꯁꯤꯒꯤ ꯃꯃꯜ ꯍꯟꯊꯕ ꯀꯩꯁꯨ ꯂꯩꯔꯣꯏ꯫ First, pray for your wife. Husband, do you pray for your wife? ꯅꯍꯥꯛꯀꯤ ꯅꯨꯄꯤꯒꯤ ꯑꯁꯣꯟꯕ ꯑꯃ ꯎꯔꯛꯄ ꯃꯇꯝꯗ ꯍꯥꯏꯔꯤꯕ ꯑꯁꯣꯟꯕ ꯑꯗꯨꯒꯤ ꯃꯇꯥꯡꯗ ꯏꯁꯣꯔꯒꯤ ꯋꯥꯍꯩꯗꯒꯤ ꯊꯤꯖꯔꯀꯥꯟꯗ ꯄ꯭ꯔꯥꯔꯊꯅꯥ ꯇꯧꯕ꯭ꯔꯥ? ꯅꯠꯇ꯭ꯔꯒꯅ ꯏꯁꯣꯔ ꯈꯪꯗꯕ ꯑꯃꯒꯨꯝꯅ ꯃꯥꯒꯤ ꯅꯨꯄꯤꯒꯤ ꯑꯁꯣꯏꯕ ꯑꯃ ꯍꯦꯛ ꯎꯕꯒ ꯈꯨꯠ ꯍꯥꯟꯅ ꯊꯥꯅꯅꯕ, ꯊꯤꯅ ꯍꯥꯟꯅ ꯉꯥꯡꯅꯕ ꯑꯗꯨ ꯊꯧꯔꯥꯡ ꯇꯧꯕ꯭ꯔꯥ? If that's the second one, ꯀꯔꯤꯒꯨꯝꯕ ꯅꯍꯥꯛꯅ ꯅꯍꯥꯛꯀꯤ ꯅꯨꯄꯤꯒꯤ ꯑꯁꯣꯏꯕ ꯎꯕ ꯈꯨꯗꯤꯡꯒꯤ ꯈꯨꯠ ꯍꯥꯟꯅ ꯊꯥꯅꯅꯕ, ꯑꯗꯨꯒ ꯊꯤꯅ ꯉꯥꯡꯅꯕ, ꯃꯤꯃꯥꯡ ꯇꯨꯃꯥꯡ ꯈꯪꯗꯅ ꯑꯗꯨ ꯑꯣꯏꯕ ꯇꯥꯔꯒꯗꯤ, repent. First pray. Pray. Lead your wife through the word of God. ꯏꯁꯣꯔꯒꯤ ꯋꯥꯍꯩ ꯃꯄꯥꯟ ꯅꯍꯥꯛꯀꯤ ꯅꯨꯄꯤꯕꯨ ꯆꯤꯡꯕꯤꯌꯨ꯫ ꯃꯔꯝꯗꯤ ꯖꯤꯁꯨ ꯈ꯭ꯔꯤꯁꯇꯅ ꯃꯍꯥꯛꯀꯤ ꯁꯤꯡꯂꯨꯞꯄꯨ ꯀꯔꯝꯍꯥꯏꯅ ꯁꯦꯝꯒꯠꯄꯒꯦ? ꯃꯍꯥꯛꯀꯤ ꯋꯥꯍꯩꯒꯤ ꯃꯄꯥꯜꯅ꯫ See, husband, oftentimes, ꯑꯌꯥꯝꯕ ꯃꯇꯝꯗ ꯃꯄꯨꯔꯣꯏꯕꯁꯤꯡ ꯑꯁꯤꯅ ꯈꯟꯕ ꯑꯗꯨꯒ ꯂꯥꯟꯕ ꯋꯥꯈꯜꯂꯣꯟ ꯑꯃꯈꯛ ꯂꯩ, ꯌꯥꯝꯅ ꯂꯥꯟꯕ ꯋꯥꯈꯜꯂꯣꯟ꯫ ꯑꯩꯒꯤ ꯅꯨꯄꯤꯗꯤ ꯑꯩꯒꯤ ꯋꯥꯈꯜꯂꯣꯟ, ꯑꯩꯒꯤ ꯂꯧꯁꯤꯡꯅ ꯆꯤꯡꯒꯗꯧꯔꯦ ꯍꯥꯏꯅ ꯈꯟꯕ꯫ ꯑꯩꯒꯤ ꯅꯨꯄꯤꯗꯤ ꯑꯩꯅ ꯈꯪꯉꯤꯕ ꯂꯧꯁꯤꯡ ꯈꯔꯁꯤꯡ ꯑꯗꯨꯝ ꯆꯤꯡꯕ ꯌꯥꯒꯅꯤ꯫ ꯑꯗꯨꯗꯒꯤꯅ ꯄꯪꯕ ꯋꯥꯈꯜ ꯑꯅꯤꯁꯨ ꯂꯩꯇꯦ꯫ ꯀꯅꯥꯅ ꯍꯦꯟꯅ ꯅꯍꯥꯛꯀꯤ ꯅꯨꯄꯤꯗꯨ ꯊꯥꯖꯕ ꯅꯨꯄꯤ ꯑꯃ ꯑꯣꯏꯕ ꯇꯥꯔꯒꯗꯤ, ꯀꯅꯥꯅ ꯍꯦꯟꯅ ꯃꯍꯥꯛꯀꯤ ꯄꯨꯟꯁꯤꯗ ꯑꯔꯨꯝꯕ ꯑꯣꯊꯣꯔꯤꯇꯤ ꯂꯩꯒꯅꯤ ꯍꯥꯏꯅ ꯈꯜꯂꯤ? ꯅꯍꯥꯛꯀꯤ ꯇꯥꯏꯕꯪ ꯄꯥꯟꯕꯒꯤ ꯑꯣꯏꯕ ꯂꯧꯁꯤꯡ ꯑꯗꯨ ꯑꯣꯏꯒꯗ꯭ꯔꯥ, ꯅꯠꯇ꯭ꯔꯒꯅ ꯃꯍꯥꯛꯀꯤ ꯀꯟꯕꯤꯕ ꯃꯄꯨ ꯄ꯭ꯔꯚꯨ ꯖꯤꯁꯨꯒꯤ ꯋꯥꯍꯩꯗꯨ ꯑꯣꯏꯒꯗ꯭ꯔꯥ? Who holds greater authority, your word or Christ's word? ꯑꯁꯤ ꯍꯥꯏꯗꯨꯅ ꯑꯩꯈꯣꯏꯗ ꯏꯁꯣꯔꯅ ꯄꯤꯅꯕꯤꯈ꯭ꯔꯕ ꯂꯧꯁꯤꯡ ꯑꯁꯤ ꯁꯤꯖꯤꯟꯅꯔꯣꯏꯗꯕꯅꯤ ꯍꯥꯏꯕꯗ, ꯌꯦꯁ, ꯑꯩꯈꯣꯏ ꯁꯤꯖꯤꯟꯅꯔꯤ꯫ ꯑꯗꯨꯕꯨ ꯑꯩꯈꯣꯏꯅ ꯁꯤꯖꯤꯟꯅꯔꯤꯕ ꯂꯧꯁꯤꯡ ꯑꯗꯨ ꯇꯥꯏꯕꯪ ꯄꯥꯟꯕꯒꯤ ꯏꯁꯣꯔ ꯈꯪꯗꯕ ꯃꯤꯁꯤꯡꯅ ꯁꯤꯖꯤꯟꯅꯕ ꯑꯗꯨꯒꯤ ꯃꯑꯣꯡ ꯑꯃ ꯅꯠꯇꯕ, ꯑꯩꯈꯣꯏꯅ ꯁꯤꯖꯤꯟꯅꯔꯤꯕ ꯂꯧꯁꯤꯡ ꯑꯗꯨ, ꯑꯩꯈꯣꯏꯅ ꯇꯝꯕꯤꯔꯤꯕ, ꯑꯩꯈꯣꯏꯒꯤ ꯅꯨꯄꯤꯕꯨ ꯇꯝꯕꯤꯔꯤꯕ ꯈꯨꯗꯤꯡꯃꯛꯁꯤꯡ ꯑꯗꯨ ꯏꯕꯨꯡꯉꯣ ꯃꯍꯥꯛꯀꯤ ꯋꯥꯍꯩ ꯑꯁꯤꯗꯒꯤ ꯑꯣꯏꯕ, ꯃꯍꯥꯛꯀꯤ ꯋꯥꯍꯩꯒꯤ ꯃꯄꯥꯜꯅ, ꯑꯗꯨꯒ ꯃꯍꯥꯛꯀꯤ ꯋꯥꯍꯩ ꯑꯁꯤ ꯆꯨꯝꯕ, ꯁꯦꯡꯕ ꯑꯃꯁꯨꯡ ꯑꯃꯛꯄ ꯌꯥꯎꯗꯕ ꯑꯆꯨꯝꯕꯁꯤꯡ ꯑꯗꯨꯅ ꯑꯩꯈꯣꯏꯒꯤ ꯅꯨꯄꯤꯁꯤꯡ ꯑꯗꯨꯕꯨ ꯇꯝꯕꯤꯕ ꯑꯃꯁꯨꯡ ꯇꯥꯛꯄꯤꯕꯗꯨꯒꯤ ꯃꯄꯥꯜꯅ꯫ So what does this left for husband? Know your Bible. Read your Bible, know your Bible, and live out your life according to your Bible. ꯏꯁꯣꯔꯒꯤ ꯋꯥꯍꯩ ꯄꯥꯎ, ꯑꯗꯨꯒꯤ ꯃꯄꯥꯜꯅ ꯍꯤꯡꯉꯨ, ꯑꯗꯨꯒ ꯍꯥꯏꯕꯗꯨꯒꯤ ꯃꯄꯥꯜꯅ set a good example before your wife. ꯑꯗꯨꯒ ꯍꯥꯏꯔꯤꯕ ꯑꯁꯤꯗ, ꯏꯆꯤꯜ ꯏꯅꯥꯎꯁꯤꯡ, ꯇꯝꯕꯤꯕ ꯈꯛꯇꯪ ꯑꯣꯏꯕ, ꯑꯗꯨꯒ ꯅꯍꯥꯛꯀꯤ ꯄꯨꯟꯁꯤꯗꯒꯤ ꯎꯗꯕ ꯑꯣꯏꯕ ꯇꯥꯔꯒꯗꯤ, ꯅꯍꯥꯛꯅ ꯇꯝꯕꯤꯔꯤꯕ ꯈꯨꯗꯤꯡꯃꯛꯁꯤꯡ ꯑꯗꯨ ꯌꯥꯝꯅ ꯍꯟꯊꯒꯅꯤ, ꯌꯥꯝꯅ ꯄꯥꯡꯒꯜ ꯌꯥꯎꯗꯕ ꯑꯃ ꯑꯣꯏꯒꯅꯤ꯫ ꯏꯁꯝ ꯁꯝꯅ ꯍꯥꯏ ꯇꯥꯔꯒꯗꯤ, ꯃꯄꯥ ꯑꯃꯅ ꯌꯨ ꯊꯛꯑꯒ, ꯌꯨ ꯐꯖꯅ ꯉꯥꯎꯔꯒ ꯂꯩꯔꯒ ꯃꯅꯥꯛꯇ ꯃꯆꯥꯗ ꯀꯧꯁꯤꯜꯂꯒ, "ꯏꯆꯥ, ꯏꯄꯥ ꯏꯕꯨꯡꯉꯣ, ꯅꯪꯅꯦ ꯍꯌꯦꯡ ꯆꯥꯎꯔꯀꯥꯟꯗ ꯌꯨ ꯊꯛꯂꯛꯀꯅꯨꯀꯣ, ꯌꯨ ꯊꯛꯄꯁꯤꯃꯨꯛ ꯐꯠꯇꯕ ꯑꯅꯤ ꯁꯨꯗꯕꯅꯤ"꯫ ꯑꯗꯨꯒ ꯆꯞ ꯃꯥꯟꯅꯩ꯫ ꯈꯨꯠꯇꯗꯤ ꯌꯨ ꯒ꯭ꯂꯥꯁ ꯄꯥꯏꯔꯒ꯫ And it's hypocrisy. ꯑꯐ ꯁꯥꯖꯟꯅꯕꯅꯤ꯫ Imagine a pastor who continually live in sinful life, yet teach his people not to live a sinful life. ꯕꯥꯏꯕꯜꯗꯤ ꯁꯨꯡꯄꯥ ꯄꯥꯗꯕ, ꯄ꯭ꯔꯥꯔꯊꯅꯥ ꯁꯨꯡꯇꯧ ꯇꯧꯗꯕ, ꯐꯦꯃꯤꯂꯤ ꯗꯤꯚꯣꯁꯟ ꯂꯤꯚ ꯁꯨꯡꯇꯧ ꯇꯧꯗꯕ, ꯑꯗꯨꯒ ꯄꯥꯞꯀꯤ ꯑꯣꯏꯕ ꯄꯨꯟꯁꯤꯗꯤ ꯂꯣꯟꯅ ꯍꯤꯡꯕ, ꯑꯗꯨꯕꯨ ꯄꯥꯁꯇꯔ ꯑꯃ ꯑꯣꯏꯔꯕꯅꯤ ꯁꯥꯔ ꯅꯣꯡꯃꯥꯏꯖꯤꯡ ꯈꯨꯗꯤꯡꯒꯤ ꯍꯧꯒꯠꯂꯀꯥꯟꯗ ꯃꯌꯥꯝꯒꯤ ꯃꯃꯥꯡꯗ ꯑꯁꯦꯡꯕ ꯄꯨꯟꯁꯤꯗ ꯍꯤꯡꯒꯗꯧꯕꯅꯤ, ꯅꯨꯄꯤꯁꯤꯡ ꯅꯨꯡꯁꯤꯒꯗꯧꯕꯅꯤ, ꯏꯃꯨꯡ ꯃꯅꯨꯡ ꯆꯤꯡꯒꯗꯧꯕꯅꯤ, ꯕꯥꯏꯕꯜ ꯄꯥꯒꯗꯧꯕꯅꯤ, ꯄ꯭ꯔꯥꯔꯊꯅꯥ ꯇꯧꯒꯗꯧꯕꯅꯤ, ꯑꯗꯨꯃꯥꯏꯅ ꯇꯝꯕꯤꯕ꯫ Just like that. ꯑꯗꯨꯒ ꯆꯞ ꯃꯥꯟꯅꯩ꯫ Set yourself an example before your wife. ꯅꯍꯥꯛꯅ ꯅꯍꯥꯛꯀꯤ ꯅꯨꯄꯤꯕꯨ ꯑꯣꯏꯍꯟꯅꯤꯡꯕ ꯑꯐꯕ ꯈꯨꯗꯤꯡꯃꯛꯁꯤꯡ ꯑꯗꯨꯒꯤ ꯃꯇꯥꯡꯗ, ꯅꯪ ꯑꯃꯁꯨꯡ ꯑꯩꯍꯥꯛꯅ ꯑꯩꯈꯣꯏꯒꯤ ꯅꯨꯄꯤꯕꯨ ꯑꯣꯏꯍꯟꯅꯤꯡꯕ, ꯏꯁꯣꯔꯒꯤ ꯃꯔꯝꯗ ꯑꯣꯏꯍꯟꯅꯤꯡꯕ ꯑꯐꯕ ꯈꯨꯗꯤꯡꯃꯛꯁꯤꯡ ꯑꯗꯨꯒꯤ ꯃꯇꯥꯡꯗ, ꯅꯪ ꯑꯃꯁꯨꯡ ꯑꯩ ꯃꯄꯨꯔꯣꯏꯕ ꯑꯃ ꯑꯣꯏꯅ ꯑꯦꯛꯖꯥꯝꯄꯜ ꯑꯣꯏꯅ ꯑꯩꯒꯤ ꯅꯨꯄꯤꯕꯨ ꯃꯥꯡꯗ ꯍꯤꯡꯕꯗ ꯃꯊꯧ ꯇꯥꯏ꯫ So, here are some examples that we have to set. ꯀꯔꯤꯒꯨꯝꯕ ꯅꯪ ꯑꯃꯁꯨꯡ ꯑꯩꯍꯥꯛꯅ ꯑꯩꯍꯥꯛꯀꯤ ꯅꯨꯄꯤ ꯑꯗꯨ ꯄ꯭ꯔꯥꯔꯊꯅꯥ ꯀꯟꯕꯤ ꯅꯨꯄꯤ ꯑꯃ ꯑꯣꯏꯕ ꯄꯥꯝꯕ ꯑꯣꯏꯕ ꯇꯥꯔꯒꯗꯤ, ꯅꯪ ꯑꯃꯁꯨꯡ ꯑꯩꯍꯥꯛ ꯄ꯭ꯔꯥꯔꯊꯅꯥ ꯀꯟꯕ ꯅꯨꯄꯥ ꯑꯃ ꯑꯣꯏꯕ ꯗꯔꯀꯥꯔ ꯂꯩ꯫ ꯀꯔꯤꯒꯨꯝꯕ ꯅꯪ ꯑꯃꯁꯨꯡ ꯑꯩꯍꯥꯛꯅ ꯑꯩꯈꯣꯏ ꯅꯨꯄꯤ ꯑꯗꯨ ꯏꯁꯣꯔꯒꯤ ꯋꯥꯍꯩꯕꯨ ꯈꯧꯔꯥꯡꯕ, ꯏꯁꯣꯔꯒꯤ ꯋꯥꯍꯩꯕꯨ ꯄꯥꯕ, ꯏꯁꯣꯔꯒꯤ ꯋꯥꯍꯩ ꯃꯄꯥꯟꯗ ꯄꯨꯟꯁꯤ ꯍꯤꯡꯕ, ꯏꯁꯣꯔꯒꯤ ꯋꯥꯍꯩꯗꯨꯅ ꯃꯍꯥꯛꯀꯤ ꯄꯨꯟꯁꯤꯗ ꯈ꯭ꯋꯥꯏꯗꯒꯤ ꯍꯦꯟꯅ ꯆꯥꯎꯕ, ꯈ꯭ꯋꯥꯏꯗꯒꯤ ꯍꯦꯟꯅ ꯋꯥꯡꯕ ꯃꯐꯝ ꯂꯩꯍꯟꯕ ꯑꯣꯏꯕ ꯇꯥꯔꯒꯗꯤ, ꯅꯍꯥꯛ ꯑꯃꯁꯨꯡ ꯑꯩꯍꯥꯛꯀꯤ ꯄꯨꯟꯁꯤꯗꯒꯤ ꯑꯗꯨ ꯑꯩꯈꯣꯏꯒꯤ ꯅꯨꯄꯤꯅ ꯎꯐꯝ ꯊꯣꯛꯑꯦ꯫ Do you pray before your wife? Do you pray with your wife? Do you read the Bible before your wife? Do you read your Bible with your wife? ꯑꯁꯦꯡꯕ ꯄꯨꯟꯁꯤ, ꯑꯩꯒꯤ ꯅꯨꯄꯤ ꯑꯗꯨ ꯏꯁꯣꯔꯒꯤ ꯃꯥꯡꯗ ꯑꯁꯦꯡꯕ ꯙꯔꯃ ꯆꯦꯟꯕ ꯄꯨꯟꯁꯤꯒꯤ ꯃꯍꯤꯡ ꯑꯗꯨ ꯍꯤꯡꯍꯟꯅꯤꯡꯕ ꯑꯣꯏꯕ ꯇꯥꯔꯒꯗꯤ, ꯍꯥꯏꯔꯤꯕꯗꯨ ꯅꯪ ꯑꯃꯁꯨꯡ ꯑꯩ ꯅꯨꯄꯥ ꯑꯃꯃꯝ ꯑꯣꯏꯅ ꯇꯧꯕ ꯗꯔꯀꯥꯔ ꯂꯩ꯫ If you want your wife to be content, be an example of contentment before her. ꯅꯪ ꯑꯃꯁꯨꯡ ꯑꯩꯅ ꯑꯣꯏꯒꯗꯧꯕꯁꯦ, ꯀꯔꯤꯒꯨꯝꯕ ꯑꯩꯈꯣꯏꯒꯤ ꯅꯨꯄꯤ ꯑꯗꯨꯅ ꯀꯝꯄ꯭ꯂꯦꯟ ꯇꯧꯗꯕ, ꯑꯗꯨꯒ ꯃꯨꯔꯨꯝ ꯃꯨꯔꯨꯝ ꯁꯣꯟꯗꯕ ꯅꯨꯄꯤ ꯑꯃ ꯑꯣꯏꯍꯟꯅꯤꯡꯕ ꯑꯣꯏꯕ ꯇꯥꯔꯒꯗꯤ, ꯍꯥꯏꯔꯤꯕ ꯄꯨꯟꯁꯤꯗꯨ ꯅꯪ ꯑꯃꯁꯨꯡ ꯑꯩꯍꯥꯛꯅ ꯑꯩꯍꯥꯛꯀꯤ ꯅꯨꯄꯤꯒꯤ ꯃꯃꯥꯡꯗ ꯍꯤꯡꯕ ꯃꯊꯧ ꯇꯥꯏ꯫ A complaining husband produce complaining wife and complaining children, in fact, a complaining family. A discontent husband produces discontent wife, children, and family. ꯅꯍꯥꯛꯅ ꯅꯍꯥꯛꯀꯤ ꯅꯨꯄꯤ ꯑꯗꯨꯕꯨ, ꯅꯍꯥꯛꯀꯤ ꯁꯤꯡꯂꯨꯞ ꯑꯗꯨꯕꯨ ꯅꯨꯡꯁꯤꯕ ꯅꯨꯄꯤ ꯑꯃ ꯑꯣꯏꯍꯟꯅꯤꯡꯕ꯭ꯔꯥ? ꯑꯗꯨ ꯑꯣꯏꯇꯥꯔꯒꯗꯤ, ꯅꯍꯥꯛꯅ ꯅꯍꯥꯛꯀꯤ ꯁꯤꯡꯂꯨꯞꯄꯨ ꯅꯨꯡꯁꯤꯕꯗꯨ ꯅꯍꯥꯛꯀꯤ ꯅꯨꯄꯤꯒꯤ ꯃꯥꯡꯗ ꯎꯠꯊꯣꯛꯎ꯫ If you love your church, your wife will love your church, your children will love your church. If you start gossiping about brothers and sisters in your church, your wife will start doing it and your children will imitate it. ꯃꯤꯋꯥ ꯉꯥꯡꯅꯕ, ꯑꯗꯨꯒ ꯑꯃ, "ꯑꯁ, ꯁꯤ ꯅꯨꯄꯥꯁꯤ ꯐꯠꯇꯦ, ꯁꯤ ꯁꯨꯡꯌꯥ ꯌꯥꯔꯔꯣꯏ, ꯁꯤ ꯑꯃꯗ ꯀꯛ, ꯑꯃꯗ ꯀꯛ ꯑꯗꯨꯝ ꯇꯧ ꯂꯩꯔꯦ"꯫ ꯑꯗꯨꯒꯤ ꯃꯃꯥꯡ ꯍꯦꯛꯇ ꯆꯔꯆ ꯆꯠꯂꯨꯔꯒ ꯅꯣꯡꯃꯥꯏꯖꯤꯡ ꯈꯨꯗꯤꯡꯒꯤ ꯍꯜꯂꯛꯑꯒ, ꯉꯁꯤꯒꯤ ꯅꯨꯃꯤꯠꯇ ꯏꯁꯣꯔꯅ ꯇꯧꯕꯤꯈ꯭ꯔꯕ ꯃꯥꯒꯤ ꯋꯥꯍꯩꯒꯤ ꯃꯄꯥꯟꯗ ꯀꯔꯤ ꯀꯔꯤ ꯇꯧꯕꯤꯈ꯭ꯔꯦ, ꯑꯗꯨꯁꯤꯡꯗꯣ ꯋꯥꯔꯤ ꯑꯃꯗ ꯁꯥꯟꯅꯗꯕꯤ, "ꯑꯁ, ꯉꯁꯥꯏ ꯃꯥꯏ ꯃꯤꯠꯌꯦꯡꯗꯣ, ꯉꯁꯥꯏ ꯁꯂꯥꯝꯁꯨ ꯇꯧꯔꯛꯇꯦ, ꯑꯩꯉꯣꯟꯗ ꯆꯥꯁꯨ ꯐꯖꯅ ꯄꯤꯔꯛꯇꯦ, ꯑꯗꯨꯗꯒꯤꯗꯤ ꯐꯥꯃꯤꯟꯅꯁꯤꯁꯨ ꯍꯥꯏ, ꯑꯩꯒꯤ ꯋꯥꯁꯨ ꯇꯥꯗꯦ, ꯀꯩꯅꯣ ꯃꯣꯏꯅ ꯇꯧꯔꯤꯁꯦ ꯀꯩꯅꯣ? ꯑꯗꯨꯗ ꯑꯗꯨꯝ ꯅꯪꯒꯤ ꯅꯨꯄꯤ ꯃꯃꯥꯡꯗ ꯑꯗꯨꯝ ꯇꯧ, ꯑꯗꯨꯝ ꯇꯧ, ꯀꯝꯄ꯭ꯂꯦꯟ ꯑꯗꯨꯝ ꯇꯧꯔꯒ ꯂꯩꯕ꯫ Ultimately, the love for church from your wife will one day dry up. And don't complain about your wife not committing to that church. ꯍꯦꯛꯇ ꯀꯝꯄ꯭ꯂꯦꯟꯁꯤꯅ ꯍꯦꯛꯇ ꯃꯊꯪ ꯃꯊꯪ, ꯄꯥꯁꯇꯔꯗꯤ ꯑꯗꯨꯃꯥꯏꯅ ꯇꯧꯏ, ꯑꯗꯨꯗꯒꯤꯗꯤ ꯍꯣꯡꯕꯁꯤꯅ ꯁꯨꯃꯥꯏꯅ ꯇꯧꯔꯦ, ꯑꯩꯉꯣꯟꯗ ꯆꯥꯎꯕꯁꯤꯅ ꯁꯨꯃꯥꯏꯅ ꯇꯧꯔꯦ, ꯑꯗꯨꯗꯒꯤꯗꯤ ꯑꯩꯉꯣꯟꯗꯕꯨ ꯁꯤꯒꯤ ꯋꯥ ꯍꯪꯉꯛꯏꯅꯦ ꯑꯩꯉꯣꯟꯗ꯫ ꯑꯩꯉꯣꯟꯗꯕꯨ ꯁꯤꯒꯤ ꯋꯥ ꯉꯥꯡꯉꯦ ꯑꯗꯨꯝ ꯇꯧ ꯇꯥꯔꯒꯗꯤ, ꯑꯗꯨꯝ ꯅꯪꯒꯤ ꯅꯨꯄꯤꯗꯨꯁꯨ ꯑꯗꯨꯒꯤ ꯃꯇꯧ ꯑꯗꯨꯝ ꯇꯝꯃꯅꯤ, ꯅꯪꯒꯤ ꯅꯆꯥꯁꯤꯡꯅ ꯑꯗꯨꯝ ꯇꯝꯃꯅꯤ꯫ ꯑꯗ ꯑꯜꯇꯤꯃꯦꯠꯂꯤ ꯅꯪꯒꯤ ꯅꯨꯄꯤ ꯑꯃꯁꯨꯡ ꯅꯆꯥꯁꯤꯡꯅ ꯁꯤꯡꯂꯨꯞꯇ ꯅꯨꯡꯁꯤꯕ ꯐꯪꯉꯔꯣꯏ, ꯅꯨꯡꯁꯤꯔꯔꯣꯏ꯫ ꯑꯗꯨꯒꯤ ꯃꯇꯝꯗꯨꯗ ꯑꯩꯒꯤ ꯅꯨꯄꯤꯁꯤꯡꯁꯤꯅ ꯏꯁꯣꯔꯕꯨ ꯑꯝꯇꯪ ꯅꯨꯡꯁꯤꯅꯕ, ꯑꯗꯩ ꯄ꯭ꯔꯣꯕ꯭ꯂꯦꯝꯗꯤ it's first and foremost you and I, husband. Don't do that. Set a good example before your wife. Now, verse 28 and verse 30. Let's go in. A spirit-filled husband nourishes his wife as Christ nourishes the church. ꯊꯋꯥꯏꯅ ꯊꯟꯕ ꯃꯄꯨꯔꯣꯏꯕꯅ ꯈ꯭ꯔꯤꯁꯇꯅ ꯁꯤꯡꯂꯨꯞꯄꯨ ꯌꯣꯛꯈꯠꯄꯒꯨꯝꯅ ꯃꯍꯥꯛꯀꯤ ꯅꯨꯄꯤꯕꯨ ꯌꯣꯛꯈꯠꯂꯤ꯫ ꯀꯔꯝꯕ ꯃꯑꯣꯡꯗ ꯌꯣꯛꯈꯠꯂꯤ? Again, verse 25ꯇ ꯈ꯭ꯔꯤꯁꯇꯅ ꯅꯨꯡꯁꯤꯕꯒꯨꯝꯅ, then verse 28ꯇꯒꯤ ꯂꯥꯛꯄ ꯃꯇꯝꯗꯗꯤ ꯑꯃꯨꯛ ꯑꯜꯇꯤꯃꯦꯠ ꯖꯤꯁꯨ ꯈ꯭ꯔꯤꯁꯇꯗ ꯑꯃꯨꯛ ꯄꯥꯟꯗꯝ ꯄꯤꯔꯛꯑꯦ꯫ ꯑꯗꯨꯕꯨ ꯀꯔꯤ ꯍꯥꯏ? ꯃꯔꯝ ꯑꯗꯨꯅ ꯃꯄꯨꯔꯣꯏꯕꯁꯤꯡꯅ ꯃꯈꯣꯏ ꯃꯈꯣꯏꯒꯤ ꯃꯁꯥꯕꯨ ꯅꯨꯡꯁꯤꯕꯒꯨꯝꯅ ꯃꯈꯣꯏ ꯃꯈꯣꯏꯒꯤ ꯅꯨꯄꯤꯁꯤꯡꯕꯨ ꯅꯨꯡꯁꯤꯒꯗꯕꯅꯤ꯫ ꯃꯁꯥꯃꯛꯀꯤ ꯅꯨꯄꯤꯕꯨ ꯅꯨꯡꯁꯤꯕ ꯃꯤ ꯑꯗꯨꯅ ꯃꯍꯥꯛ ꯃꯁꯥꯃꯛꯄꯨ ꯅꯨꯡꯁꯤꯖꯕꯅꯤ꯫ ꯃꯔꯝꯗꯤ ꯃꯤ ꯀꯅꯥ ꯑꯃꯠꯇꯅ ꯀꯩꯗꯧꯉꯩꯗꯁꯨ ꯃꯁꯥꯃꯛꯀꯤ ꯍꯛꯆꯥꯡꯕꯨ ꯌꯦꯡꯊꯤꯗꯦ, ꯑꯗꯨꯕꯨ ꯏꯕꯨꯡꯉꯣꯅ ꯁꯤꯡꯂꯨꯞꯀꯤꯗꯃꯛ ꯇꯧꯕꯒꯨꯝꯅ ꯃꯤ ꯑꯗꯨꯅ ꯃꯍꯥꯛꯀꯤ ꯍꯛꯆꯥꯡꯕꯨ ꯌꯣꯛꯈꯠꯆꯩ ꯑꯃꯁꯨꯡ ꯌꯦꯡꯁꯤꯟꯖꯩ꯫ ꯃꯔꯝꯗꯤ ꯑꯩꯈꯣꯏ ꯃꯍꯥꯛꯀꯤ ꯍꯛꯆꯥꯡ ꯀꯌꯥꯠꯁꯤꯡꯅꯤ, ꯃꯍꯥꯛꯀꯤ ꯍꯛꯆꯥꯡꯅꯤ ꯑꯃꯁꯨꯡ ꯃꯍꯥꯛꯀꯤ ꯁꯔꯨꯁꯤꯡꯅꯤ꯫ ꯑꯁꯤꯒꯤ ꯋꯥꯍꯩꯁꯤꯡꯁꯤ ꯌꯥꯝꯅ ꯏꯆꯝ ꯆꯝꯅ ꯄꯥꯕ ꯃꯇꯥꯡ ꯑꯁꯤꯗ ꯈꯛꯇꯪꯁꯨ ꯃꯄꯨꯔꯣꯏꯕ ꯑꯃꯅ ꯃꯍꯥꯛꯀꯤ ꯅꯨꯄꯤꯕꯨ ꯅꯨꯡꯁꯤꯒꯗꯧꯕ ꯑꯃꯁꯨꯡ ꯌꯣꯛ ꯊꯥꯒꯠꯀꯗꯧꯕ ꯑꯃꯁꯨꯡ ꯀꯦꯌꯔ ꯇꯧꯒꯗꯧꯕ, ꯑꯗꯨꯒ ꯀꯔꯤ, ꯌꯦꯡꯁꯤꯟꯒꯗꯧꯕ ꯃꯑꯣꯡ ꯈꯨꯗꯤꯡꯃꯛꯁꯤꯅ ꯌꯥꯝꯅ ꯃꯌꯦꯛ ꯁꯦꯡꯉꯤ꯫ ꯀꯔꯝ ꯍꯥꯏꯅ ꯇꯧꯒꯅꯤ? ꯀꯔꯝ ꯍꯥꯏꯅ? ꯍꯥꯏꯔꯤꯕꯁꯤ ꯀꯔꯝꯕ ꯃꯑꯣꯡꯗꯅꯣ ꯃꯄꯨꯔꯣꯏꯕꯁꯤꯡ ꯃꯈꯣꯏꯒꯤ ꯅꯨꯄꯤꯁꯤꯡꯅ ꯑꯦꯛ ꯇꯧꯒꯗꯧꯕꯁꯦ? ꯃꯄꯨꯔꯣꯏꯕꯁꯤꯡ, ꯀꯔꯝꯕ ꯃꯑꯣꯡꯗ ꯅꯍꯥꯛꯅ ꯅꯍꯥꯛꯀꯤ ꯍꯛꯆꯥꯡꯕꯨ ꯅꯨꯡꯁꯤꯖꯩ? ꯅꯥꯔꯕ ꯃꯇꯝꯗ ꯑꯩꯈꯣꯏ ꯀꯩꯗꯧꯏ? ꯐꯅꯕꯒꯤꯗꯃꯛꯇ ꯇꯧꯏ꯫ ꯍꯤꯗꯥꯛ ꯆꯥꯏ꯫ ꯍꯤꯗꯥꯛ ꯆꯥꯕꯕꯨ ꯐꯒꯠꯂꯛꯇꯕ ꯑꯣꯏꯕ ꯇꯥꯔꯒꯗꯤ ꯗꯣꯛꯇꯔ ꯆꯠꯅꯕꯒꯤꯗꯃꯛꯇ ꯇꯧꯏ꯫ ꯑꯦꯟ then, ꯊꯕꯛ ꯁꯨꯕ ꯃꯇꯝꯗ ꯀꯔꯤꯒꯨꯝꯕ ꯈꯨꯠ ꯑꯃ ꯁꯣꯛꯈꯤꯕ ꯑꯣꯏꯕ ꯇꯥꯔꯗꯤ, ꯁꯣꯛꯅꯤꯡ ꯁꯣꯛꯆꯅꯨ, ꯁꯨꯃꯥꯏꯅ ꯑꯗꯨꯝ ꯀꯟꯊꯣꯛꯑꯒ ꯑꯁꯣꯛꯄ ꯈꯨꯠꯇꯨ ꯑꯗꯨꯝ ꯊꯥꯗꯣꯛꯑꯀꯥꯟꯗ ꯑꯗꯨꯝ ꯈꯨꯠ ꯅꯥꯕꯅ ꯊꯕꯛ ꯁꯨꯕ ꯀꯩꯁꯨ ꯂꯩꯇꯦ꯫ ꯁꯣꯏꯕ ꯈꯨꯠꯇꯨꯗ ꯌꯦꯡꯁꯤꯜꯂꯤ, ꯑꯗꯨꯒ ꯕꯦꯟ-ꯑꯦꯗ ꯅꯞꯁꯤꯟꯅꯕ ꯇꯧꯏ꯫ Now, on one sense, ꯃꯐꯝ ꯑꯁꯤꯗ ꯍꯥꯏꯔꯤꯕꯁꯦ ꯁꯦꯜꯐ ꯂꯚ ꯅꯠꯇꯦ ꯑꯁꯤꯗ ꯇꯝꯕꯤꯔꯤꯕꯁꯦ꯫ ꯍꯧꯖꯤꯛ ꯇꯥꯏꯕꯪ ꯄꯥꯟꯕꯗ ꯃꯌꯥꯝꯅ ꯈꯟꯅꯔꯤꯕ ꯂꯚ your ꯁꯦꯜꯐꯀꯤ ꯑꯗꯨꯒꯨꯝꯕꯒꯤ ꯃꯑꯣꯡꯗ ꯅꯠꯇꯦ꯫ How do we know? ꯃꯔꯝꯗꯤ ꯖꯤꯁꯨ ꯈ꯭ꯔꯤꯁꯇꯒꯤ ꯅꯨꯡꯁꯤꯕꯗꯨ ꯚꯔꯁ 25 ꯑꯃꯁꯨꯡ 26 ꯌꯥꯝꯅ ꯃꯌꯦꯛ ꯁꯦꯡꯈ꯭ꯔꯦ꯫ ꯑꯗꯨꯅ ꯀꯔꯤꯒꯨꯝꯕ ꯅꯍꯥꯛꯅ, and here is another reason for husband to love their wife and to cherish her. ꯃꯥꯒꯤ ꯅꯨꯄꯤꯕꯨ ꯌꯣꯛꯈꯠꯅꯕ ꯑꯃꯁꯨꯡ ꯌꯦꯡꯁꯤꯟꯅꯕ ꯀꯣ꯫ ꯃꯔꯝ ꯌꯣꯛꯈꯠꯅꯕ ꯑꯃꯁꯨꯡ ꯌꯦꯡꯁꯤꯟꯅꯕꯒꯤ ꯑꯇꯣꯞꯄ ꯃꯔꯝꯅꯤ ꯑꯁꯤꯁꯤꯅ꯫ ꯀꯔꯤꯒꯨꯝꯕ ꯃꯄꯨꯔꯣꯏꯕ ꯑꯃ ꯑꯣꯏꯅ ꯅꯍꯥꯛ ꯑꯃꯁꯨꯡ ꯑꯩꯍꯥꯛꯅ, ꯃꯤ ꯑꯃ, ꯀꯔꯤꯒꯨꯝꯕ ꯅꯍꯥꯛ ꯑꯃꯁꯨꯡ ꯑꯩꯍꯥꯛꯅ ꯑꯩꯈꯣꯏꯒꯤ ꯍꯛꯆꯥꯡꯁꯤ ꯅꯨꯡꯁꯤꯖꯕ ꯑꯣꯏꯕ ꯇꯥꯔꯒꯗꯤ, ꯑꯩꯈꯣꯏꯒꯤ ꯍꯛꯆꯥꯡꯕꯨ ꯌꯣꯛꯈꯠꯄ ꯑꯃꯁꯨꯡ ꯁꯦꯝꯒꯠꯄ ꯑꯃꯁꯨꯡ ꯌꯦꯡꯁꯤꯟꯕꯗꯨ ꯑꯩꯈꯣꯏꯅ ꯇꯧꯕ ꯑꯣꯏꯕ ꯇꯥꯔꯒꯗꯤ, we should love our wife. ꯃꯔꯝꯗꯤ ꯑꯩꯈꯣꯏꯅ ꯑꯩꯈꯣꯏꯒꯤ ꯍꯛꯆꯥꯡꯁꯤꯡ ꯊꯣꯛꯂꯛꯄ ꯃꯇꯝ, ꯍꯛꯆꯥꯡꯗ ꯀꯔꯤꯒꯨꯝꯕ ꯅꯨꯡꯉꯥꯏꯇꯕ ꯑꯃ ꯍꯦꯛ ꯊꯣꯛꯂꯛꯄ ꯃꯇꯝꯗ ꯍꯥꯏꯕꯗꯨ ꯅꯤꯒ꯭ꯂꯦꯛ ꯇꯧꯔꯒ ꯑꯩꯈꯣꯏ ꯑꯌꯥꯝꯕ ꯀꯅꯥ ꯑꯃꯠꯇ ꯂꯩꯇꯦ꯫ ꯑꯗꯨꯒ ꯑꯗꯨ ꯈꯛꯇꯪꯁꯨ ꯅꯠꯇꯅ ꯍꯛꯆꯥꯡꯗ ꯈꯨꯗꯣꯡꯊꯤꯕꯁꯤꯡ ꯊꯣꯛꯂꯛꯀꯗꯧꯕꯒꯤ ꯃꯃꯤ ꯑꯣꯏꯕ ꯇꯥꯔꯒꯗꯤ ꯆꯦꯟꯅꯅꯕꯒꯤꯗꯃꯛꯇ ꯍꯥꯟꯅ ꯍꯣꯠꯅꯩ꯫ ꯖ꯭ꯋꯥꯔ ꯍꯥꯕ ꯃꯇꯝꯗ ꯀꯅꯥ ꯑꯃꯠꯇꯅ "ꯑꯩꯒꯤ ꯈꯣꯡꯁꯤꯗꯤ ꯆꯞꯈ꯭ꯔꯦꯅꯦ" ꯍꯥꯏꯔꯒ "ꯐꯔꯦ, ꯐꯔꯦ, ꯂꯩꯍꯧꯔꯣ"ꯅ ꯊꯥꯡꯅ ꯀꯛꯊꯠꯂꯀꯥꯟꯗ ꯀꯅꯥꯝꯇ ꯍꯣꯠꯅꯗꯦ ꯑꯗꯨꯒꯤ ꯊꯕꯛꯇꯣ꯫ ꯑꯗꯨꯕꯨ ꯌꯥꯔꯤꯕ ꯃꯈꯩꯗꯤ ꯆꯦꯟꯅꯅꯕꯒꯤꯗꯃꯛꯇ ꯍꯣꯠꯅꯩ꯫ ꯁꯨꯅꯥꯃꯤ ꯂꯥꯛꯄ ꯃꯇꯝꯗ "ꯏꯍꯦ, ꯏꯁꯤꯡ ꯂꯥꯛꯑꯦꯅꯦ" ꯍꯥꯏꯔꯒ ꯁꯨꯃꯥꯏꯅ ꯀꯩꯁꯨ ꯌꯦꯡꯉꯝꯃꯣꯏ꯫ ꯁꯨꯅꯥꯃꯤꯁꯤꯡ ꯂꯥꯛꯄ ꯃꯇꯝꯗ, ꯑꯗꯨꯒ ꯁꯥꯊꯤ ꯁꯥꯊꯤꯕꯁꯤꯡ ꯂꯥꯛꯄ ꯃꯇꯝꯗ, ꯐꯣꯔ ꯑꯦꯛꯖꯥꯝꯄꯜ, ꯃꯅꯤꯄꯨꯔꯗ ꯃꯇꯝ ꯑꯃꯗ ꯅꯣꯡꯃꯩ ꯌꯥꯝ ꯀꯟꯅ ꯀꯥꯞꯅꯔꯝꯕ ꯃꯇꯝꯗꯣ ꯃꯌꯥꯝ ꯈꯪꯕ ꯑꯣꯏꯕ ꯇꯥꯔꯒꯗꯤ, ꯑꯗꯨꯒꯤ ꯃꯇꯝꯗ ꯌꯥꯝꯅ ꯇꯦꯔꯤꯐꯥꯏꯡ ꯑꯣꯏꯕ ꯃꯇꯝꯅꯤ ꯃꯅꯤꯄꯨꯔꯒꯤꯗꯃꯛꯇꯗꯤ꯫ ꯑꯗꯨꯅ ꯑꯗꯨꯒꯤ ꯃꯇꯝꯁꯤꯡ ꯑꯗꯨꯗ ꯅꯣꯡꯃꯩ ꯀꯥꯞꯅꯔꯛꯄ ꯃꯇꯝꯗ ꯅꯨꯄꯥ ꯀꯅꯥꯝꯇꯅ "ꯏꯍꯦ, ꯁꯤꯗꯤ ꯅꯣꯡꯃꯩ ꯀꯥꯞꯅꯔ ꯃꯥꯜꯂꯦꯅꯦ" ꯍꯥꯏꯔ ꯐꯃꯨꯡꯗ ꯐꯝꯃꯒ ꯂꯩꯕ ꯀꯅꯥꯝꯇ ꯂꯩꯇꯦ, ꯐꯃꯨꯡꯒꯤ ꯃꯈꯥꯗ ꯆꯪꯅꯕ ꯉꯥꯛꯇꯅꯤ꯫ You see, we care for our own body. ꯑꯗꯨꯅ ꯑꯗꯨꯒꯤ ꯃꯑꯣꯡꯗꯣ ꯏꯃꯨꯡꯗ ꯄꯨꯁꯤꯜꯂꯛꯁꯦ, ꯃꯄꯨꯔꯣꯏꯕ ꯑꯃ ꯑꯣꯏꯅ꯫ Now, these are words to the husband. ꯃꯄꯨꯔꯣꯏꯕ ꯑꯃ ꯑꯣꯏꯅ꯫ ꯑꯗꯨꯒ ꯍꯥꯏꯔꯤꯕ ꯑꯗꯨꯃꯛꯅꯤ ꯏꯁꯣꯔꯅ ꯅꯪ ꯑꯃꯁꯨꯡ ꯑꯩꯅ ꯑꯩꯈꯣꯏꯒꯤ ꯅꯨꯄꯤꯗ ꯇꯧꯕ ꯄꯥꯝꯕꯁꯦ꯫ ꯃꯔꯨꯑꯣꯏꯅ ꯑꯁꯤꯒꯤ ꯌꯦꯡꯁꯤꯟꯕ ꯑꯃꯁꯨꯡ ꯌꯣꯛꯈꯠꯄꯤꯕ ꯍꯥꯏꯅ ꯍꯥꯏꯔꯤꯕ ꯑꯁꯤꯅ ꯑꯥꯔꯊ ꯑꯣꯏꯔꯒ ꯅꯨꯄꯤꯁꯤꯡꯅꯁꯨ ꯂꯥꯟꯅ ꯂꯧꯔꯣꯏꯗꯕ ꯃꯔꯝ ꯑꯃꯗꯤ, ꯀꯔꯤꯒꯨꯝꯕ ꯑꯩꯒꯤ ꯅꯨꯄꯤ, ꯑꯩꯒꯤ ꯅꯨꯄꯥꯅ ꯑꯩꯕꯨ ꯌꯦꯡꯁꯤꯟꯕ, ꯌꯣꯛꯈꯠꯄ, ꯑꯗꯨꯒ ꯂꯣꯏꯅꯃꯛ ꯁꯦꯀ꯭ꯔꯤꯐꯤꯁꯤꯌꯦꯜ ꯂꯚ ꯂꯣꯏꯅꯅ ꯅꯨꯡꯁꯤꯒꯗꯧꯕ ꯑꯣꯏꯔꯕ ꯃꯔꯝꯅ, ꯊꯥ ꯈꯨꯗꯤꯡꯒꯤ ꯑꯩꯒꯤꯗꯃꯛꯇ ꯃꯣꯜꯗ ꯋꯥꯟꯁ ꯑ ꯚꯤꯖꯤꯠ ꯁꯣꯏꯗꯕ ꯌꯥꯗꯦ꯫ ꯑꯗꯨꯗꯒꯤꯗꯤ ꯑꯦꯅꯤꯚꯔꯁꯔꯤ ꯈꯨꯗꯤꯡꯒꯤ ꯂꯩ ꯂꯩꯕꯤꯗꯕ ꯌꯥꯔꯣꯏ, ꯕꯔꯊꯗꯦ ꯈꯨꯗꯤꯡꯒꯤ ꯀꯦꯛ ꯀꯛꯇꯕ ꯌꯥꯗꯦ꯫ ꯑꯗꯨ ꯅꯠꯇꯦ꯫ ꯄ꯭ꯔꯥꯏꯃꯥꯔꯤꯂꯤ ꯑꯥꯎꯠ ꯑꯣꯐ ꯂꯚ ꯅꯨꯄꯥꯁꯤꯡꯅ ꯇꯧꯕ꯭ꯔꯥ? ꯇꯧꯏ꯫ ꯑꯗꯨꯕꯨ ꯃꯐꯝ ꯑꯁꯤꯗ ꯄꯣꯜꯅ ꯄꯤꯔꯤꯕ ꯃꯣꯔ ꯑꯦꯝꯐꯦꯁꯤꯁꯁꯤꯗꯤ ꯑꯣꯐ ꯍꯔ ꯁ꯭ꯄꯤꯔꯤꯆꯨꯋꯦꯂꯤꯇꯤ, ꯃꯥꯒꯤ ꯊꯋꯥꯏꯒꯤ꯫ ꯀꯔꯤꯒꯨꯝꯕ ꯅꯍꯥꯛꯅ ꯑꯦꯅꯤꯚꯔꯁꯔꯤ ꯈꯨꯗꯤꯡꯒꯤ, ꯋꯦꯗꯤꯡ ꯑꯦꯅꯤꯚꯔꯁꯔꯤꯗꯒꯤꯗꯤ ꯍꯦꯟꯗꯣꯛꯇꯅ ꯄ꯭ꯔꯄꯣꯁ ꯇꯧꯈꯤꯕ ꯅꯨꯃꯤꯠꯇꯨꯒꯤ ꯑꯦꯅꯤꯚꯔꯁꯔꯤ ꯕꯨꯛ ꯇꯧꯔꯕ, ꯕꯔꯊꯗꯦ ꯈꯨꯗꯤꯡꯒꯤ, ꯑꯗꯒꯤꯗꯤ ꯄꯨꯗꯕ ꯍꯣꯇꯦꯜ ꯂꯩꯇ꯭ꯔꯕ ꯃꯅꯤꯄꯨꯔ ꯃꯅꯨꯡꯗ, ꯑꯦꯟ then ꯀꯣꯏꯗꯕ, ꯏꯟꯗꯤꯌꯥ ꯃꯅꯨꯡꯗ ꯀꯣꯏꯗꯕ ꯁꯤꯇꯤ ꯑꯝꯇ ꯂꯩꯇ꯭ꯔꯕ, ꯑꯗꯒꯤꯗꯤ 5 ꯁ꯭ꯇꯥꯔ ꯍꯣꯇꯦꯜ, 3 ꯁ꯭ꯇꯥꯔ ꯍꯣꯇꯦꯜꯗ ꯂꯩꯍꯟꯗꯕ ꯃꯐꯝ ꯀꯔꯤꯝꯇ ꯂꯩꯇ꯭ꯔꯕ, ꯃꯥꯒꯤ ꯑꯄꯥꯝ ꯑꯄꯥꯝꯕ ꯈꯨꯗꯤꯡꯃꯛꯁꯤꯡ ꯂꯣꯏꯅꯃꯛ, ꯗꯤꯃꯥꯟ ꯂꯣꯏꯅꯃꯛ ꯄꯤꯔꯕ, yet if you fail to lead her in the word of God, you don't love your wife. ꯑꯗꯨꯅꯤ ꯃꯐꯝꯁꯤꯗ ꯍꯥꯏꯔꯤ꯫ ꯃꯔꯝꯗꯤ, ꯑꯒꯦꯟ, ꯚꯔꯁ 28, 29 ꯑꯃꯁꯨꯡ 30 ꯑꯁꯤꯅꯁꯨ ꯅꯨꯄꯥ ꯑꯗꯨꯅ ꯃꯍꯥꯛꯀꯤ ꯅꯨꯄꯤꯗ ꯇꯧꯒꯗꯧꯕꯁꯦ ꯃꯍꯥꯛꯅ ꯃꯍꯥꯛꯀꯤ ꯄꯨꯟꯁꯤꯗ ꯀꯔꯤ ꯀꯌꯥꯝ ꯇꯧꯖꯕꯒꯦ ꯍꯥꯏꯅ ꯍꯥꯏꯕꯗꯨꯁꯨ ꯑꯗꯨꯝ ꯑꯩꯈꯣꯏ ꯋꯥꯈꯜ ꯈꯜꯂꯤ꯫ ꯀꯔꯤꯒꯨꯝꯕ ꯅꯍꯥꯛꯅ ꯏꯁꯣꯔꯕꯨ ꯍꯦꯟꯅ ꯈꯪꯅꯤꯡꯕ ꯑꯣꯏꯕ ꯇꯥꯔꯒꯗꯤ, ꯅꯍꯥꯛ ꯑꯃꯁꯨꯡ ꯑꯩꯍꯥꯛꯅ ꯏꯁꯣꯔꯕꯨ ꯍꯦꯟꯅ ꯈꯪꯅꯤꯡꯕ ꯑꯣꯏꯕ ꯇꯥꯔꯒꯗꯤ, ꯑꯩꯈꯣꯏꯅ ꯑꯩꯈꯣꯏꯒꯤ ꯅꯨꯄꯤꯁꯤꯡꯕꯨ ꯏꯁꯣꯔ ꯍꯦꯟꯅ ꯈꯪꯕ ꯄꯨꯟꯁꯤꯗ ꯆꯤꯡꯕ ꯑꯁꯤ ꯑꯗꯨꯝ ꯃꯁꯥꯅ ꯇꯥꯕꯅꯤ, because that's demanded. ꯅꯍꯥꯛ ꯑꯃꯁꯨꯡ ꯑꯩꯍꯥꯛꯅ ꯏꯁꯣꯔꯒꯤ ꯋꯥꯍꯩꯕꯨ ꯍꯦꯟꯅ ꯈꯪꯕ ꯄꯥꯝꯕ ꯑꯣꯏꯕ ꯇꯥꯔꯒꯗꯤ, ꯑꯃꯁꯨꯡ ꯄ꯭ꯔꯥꯔꯊꯅꯥ ꯇꯧꯕꯒꯤ ꯄꯨꯟꯁꯤ ꯍꯦꯟꯅ ꯆꯥꯎꯈꯠꯄ ꯑꯣꯏꯕ ꯇꯥꯔꯒꯗꯤ, ꯍꯥꯏꯕꯗꯤ ꯑꯩꯈꯣꯏꯒꯤ ꯅꯨꯄꯤꯕꯨ ꯑꯣꯏꯍꯟꯕ ꯍꯥꯏꯅ ꯍꯥꯏꯕꯁꯤ ꯑꯩꯈꯣꯏꯅ ꯇꯧꯒꯗꯕ ꯊꯕꯛ ꯑꯃꯅꯤ꯫ ꯑꯗꯨꯅ ꯏꯆꯤꯜ ꯏꯅꯥꯎꯁꯤꯡ, ꯑꯩꯈꯣꯏꯅ ꯑꯩꯈꯣꯏꯒꯤ ꯅꯨꯄꯤꯁꯤꯡꯕꯨ ꯀꯦꯌꯔ ꯇꯧꯕ ꯍꯥꯏꯅ ꯍꯥꯏꯕ ꯃꯇꯝꯗ, yes, first and foremost, utmost priority, her spiritual life, her life with God. ꯑꯗꯨꯒ ꯃꯥꯒꯤ ꯐꯤꯖꯤꯀꯦꯜ, ꯃꯥꯒꯤ ꯏꯃꯣꯁꯅꯦꯜ ꯑꯣꯏꯕ ꯖꯒꯥ ꯈꯨꯗꯤꯡꯃꯛꯁꯤꯡ ꯑꯗꯨꯗꯁꯨ ꯅꯨꯡꯁꯤꯕ ꯎꯠꯀꯅꯤ꯫ We will show our love for her emotionally, mentally, physically. ꯑꯗꯨ ꯍꯥꯏꯔꯤꯕꯁꯤꯗ ꯑꯩꯍꯥꯛ ꯑꯃꯨꯛ ꯍꯟꯅ ꯍꯟꯖꯤꯟꯗ꯭ꯔꯒꯁꯨ ꯃꯃꯥꯡꯒꯤ ꯋꯥꯄꯥꯎꯗ ꯌꯥꯎꯈ꯭ꯔꯕ ꯃꯔꯝꯅ ꯑꯗꯨꯗ ꯍꯦꯟꯅ ꯃꯌꯦꯛ ꯁꯦꯡꯉꯤ ꯍꯥꯏꯅ ꯑꯩ ꯈꯜꯂꯤ꯫ ꯑꯗꯨꯅ ꯍꯥꯏꯔꯤꯕ ꯑꯁꯤ ꯃꯄꯨꯔꯣꯏꯕꯅ ꯃꯍꯥꯛꯀꯤ ꯅꯨꯄꯤꯗ ꯄꯤꯐꯝ ꯊꯣꯛꯄ ꯅꯨꯡꯁꯤꯕ ꯑꯁꯤ ꯌꯣꯛꯈꯠꯄꯤꯕ ꯑꯃꯁꯨꯡ ꯌꯦꯡꯁꯤꯟꯕꯤꯕꯒꯤ ꯃꯈꯜꯒꯤ ꯑꯣꯏꯕ ꯅꯨꯡꯁꯤꯕ ꯑꯗꯨꯅꯤ꯫ ꯌꯣꯛꯈꯠꯄꯤꯕ ꯑꯁꯤꯅ ꯀꯔꯤꯅꯣ ꯇꯥꯛꯂꯤꯕꯁꯦ? ꯌꯣꯛ ꯊꯥꯛꯄꯤꯕ꯫ of providing. And then cherishing or ꯌꯦꯡꯁꯤꯟꯕꯤꯕ ꯍꯥꯏꯕꯁꯤꯅ ꯀꯔꯤꯅꯣ? It shows care for your wife. So the kind of husband, the kind of love that husband ought to show to their wives is a cherishing and nourishing love. John MacArthurꯅ quote ꯇꯧꯕ ꯑꯃꯈꯛ, ꯃꯍꯥꯛꯅ ꯃꯥꯒꯤ commentaryꯗ ꯅꯨꯄꯥ ꯑꯃꯅ ꯃꯍꯥꯛꯀꯤ ꯅꯨꯄꯤꯗ ꯎꯠꯀꯗꯕ ꯃꯍꯥꯛꯀꯤ ꯅꯨꯡꯁꯤꯕ ꯃꯑꯣꯡ ꯑꯗꯨꯗ ꯍꯥꯏꯕꯗꯨ ꯇꯥꯁꯤ꯫ ꯏꯪꯂꯤꯁꯇꯅꯤ, ꯈꯤꯇꯪ ꯁꯥꯡꯉꯤ꯫ Quote, "The blessed marriage is the marriage in which the husband loves his wife with unlimited caring. Something is very wrong if she is looked at only as a cook, housekeeper, occasional companion, and sex partner. She is God-given treasure to be loved, cared for, nourished, and cherished." ꯏꯆꯤꯟ ꯏꯅꯥꯎꯁꯤꯡ, ꯅꯪ ꯑꯃꯁꯨꯡ ꯑꯩꯒꯤ ꯏꯐꯝꯗ ꯏꯁꯣꯔꯅ ꯄꯤꯅꯕꯤꯈ꯭ꯔꯕ ꯑꯩꯈꯣꯏ ꯅꯨꯄꯤꯁꯤꯡ ꯑꯁꯦ ꯃꯃꯥ ꯑꯣꯏꯕꯒꯤ ꯈꯨꯗꯣꯜ ꯄꯤꯕꯤꯕꯒꯤ ꯃꯄꯥꯟꯅ ꯏꯁꯣꯔꯅ ꯃꯃꯥꯁꯤꯡꯗꯤ ꯑꯣꯏꯔꯛꯄ ꯌꯥꯏ꯫ But first and foremost, she is not a child caring nanny. She is our wife, your wife. ꯑꯩꯍꯥꯛꯀꯤ ꯅꯨꯄꯤ ꯑꯣꯏꯕ, ꯑꯩꯈꯣꯏꯒꯤ ꯅꯨꯄꯤ ꯑꯣꯏꯕ ꯃꯔꯝꯅ ꯑꯩꯈꯣꯏꯕꯨ ꯁꯦꯕꯥ ꯇꯧꯕ ꯃꯇꯝꯗ, ꯃꯈꯣꯏꯅ ꯑꯩꯈꯣꯏꯒꯤ ꯅꯨꯡꯇꯤꯒꯤ ꯆꯥꯛ ꯊꯣꯡꯕꯤ, ꯑꯩꯈꯣꯏꯒꯤ ꯐꯤꯖꯣꯜꯁꯤꯡ ꯁꯨꯕꯤ, but it will be very wrong for us if we view our wife as a cook and as a washing machine. ꯑꯗꯨꯒ ꯅꯨꯡꯁꯤꯕ ꯃꯇꯝꯗ ꯈꯛ ꯑꯩꯒꯤ ꯊꯃꯣꯏꯅ ꯑꯣꯔ ꯑꯩꯒꯤ ꯍꯛꯆꯥꯡꯅ ꯑꯣꯔ ꯑꯩꯒꯤ ꯋꯥꯈꯜꯅ ꯃꯨꯗ ꯅꯨꯡꯉꯥꯏꯕ ꯃꯇꯝꯗ ꯈꯛꯇꯪ ꯑꯩꯒꯤ ꯅꯨꯄꯤꯒ ꯂꯣꯏꯅꯕ, ꯑꯗꯒꯤ ꯑꯩꯒꯤ ꯅꯨꯡꯁꯤꯕꯗꯨ ꯎꯠꯄ, ꯑꯇꯩ ꯃꯇꯝꯗꯅ ꯑꯩꯒꯤ ꯊꯣꯛꯄ ꯑꯃ ꯇꯧꯕ, ꯑꯗꯨ ꯑꯣꯏꯕ ꯇꯥꯔꯒꯗꯤ, it's very wrong. She is a treasure from God to be cherished and nourished and loved for and cared for. ꯅꯪ ꯑꯃꯁꯨꯡ ꯑꯩꯍꯥꯛꯅ ꯑꯩꯈꯣꯏꯅ ꯈ꯭ꯋꯥꯏꯗꯒꯤ ꯅꯨꯡꯁꯤꯕ ꯃꯔꯨꯞꯁꯤꯡꯅ ꯄꯤꯕ ꯈꯨꯗꯣꯜ ꯑꯗꯨ ꯀꯔꯝ ꯍꯥꯏꯅ ꯁꯤꯖꯤꯟꯅꯕꯒꯦ? ꯒꯤꯐ ꯄꯤꯔꯀꯥꯟꯗ, ꯕꯔꯊꯗꯦꯗ ꯒꯤꯐ ꯄꯤꯔꯀꯥꯟꯗ, "ꯑꯣ, thank you," ꯁꯨꯃꯥꯏꯅ ꯂꯪꯁꯤꯟꯈꯤꯕ꯭ꯔꯣ ꯒꯤꯐꯇꯣ? No, we cherish a gift. Husband, your wife and my wife, They are precious gift from our Heavenly Father. Cherish them, nourish them. ꯅꯨꯄꯥ ꯏꯆꯤꯜ ꯏꯅꯥꯎꯁꯤꯡ, ꯑꯩꯈꯣꯏꯒꯤ ꯅꯨꯄꯤꯁꯤꯡꯁꯦ ꯏꯁꯣꯔꯗꯒꯤ, ꯁꯔꯒꯤ ꯏꯄꯥꯗꯒꯤ ꯑꯩꯈꯣꯏꯅ ꯐꯪꯖꯕ ꯈ꯭ꯋꯥꯏꯗꯒꯤ ꯃꯃꯜ ꯇꯥꯡꯕ, ꯃꯃꯜ ꯌꯥꯝꯕ ꯈꯨꯗꯣꯜꯅꯤ꯫ ꯃꯈꯣꯏ ꯁꯦꯝꯒꯠꯄꯤꯌꯨ, ꯁꯥꯒꯠꯄꯤꯌꯨ, ꯅꯨꯡꯁꯤꯕꯤꯌꯨ꯫ ꯑꯗꯨꯅ ꯀꯔꯤꯒꯨꯝꯕ ꯅꯍꯥꯛ ꯃꯄꯨꯔꯣꯏꯕ ꯑꯃ ꯑꯣꯏꯕ ꯇꯥꯔꯒꯗꯤ, ꯑꯗꯨ ꯅꯍꯥꯛꯅ ꯃꯍꯥꯛꯄꯨ ꯅꯨꯡꯁꯤꯕ ꯑꯣꯏꯕ ꯇꯥꯔꯒꯗꯤ, ꯀꯔꯤꯒꯤꯗꯃꯛꯇꯅꯣ ꯅꯍꯥꯛꯅ ꯇꯧꯔꯤꯕ ꯅꯍꯥꯛꯀꯤ ꯅꯨꯡꯁꯤꯕꯒꯤ ꯊꯕꯛꯁꯤꯡ ꯑꯗꯨ? ꯋꯥꯏ? ꯅꯍꯥꯛꯀꯤ ꯒꯣꯜ, ꯅꯪ ꯑꯃꯁꯨꯡ ꯑꯩꯍꯥꯛꯀꯤ ꯒꯣꯜ ꯑꯗꯨ, ꯑꯩꯍꯥꯛꯀꯤ ꯅꯨꯄꯤꯁꯤꯅ ꯍꯦꯛꯇ ꯁꯤꯡꯂꯨꯞꯁꯤꯗ ꯂꯩꯔꯤꯕ ꯃꯤ ꯃꯌꯥꯝꯗ ꯍꯦꯟꯅ ꯈ꯭ꯋꯥꯏꯗꯒꯤ ꯁꯤꯡꯕ, ꯈ꯭ꯋꯥꯏꯗꯒꯤ ꯍꯩꯕ ꯑꯣꯏꯅꯅꯕꯒꯤꯗꯃꯛꯇ, or is our goal that she be more like Christ? ꯈ꯭ꯔꯤꯁꯇꯒꯤ ꯁꯛꯇꯝ ꯍꯦꯟꯅ ꯑꯣꯟꯊꯣꯛꯄ, ꯑꯁꯦꯡꯕ ꯄꯨꯟꯁꯤꯗ ꯆꯥꯎꯈꯠꯄ꯫ ꯑꯗꯨ ꯅꯪ ꯑꯃꯁꯨꯡ ꯑꯩꯒꯤ ꯑꯜꯇꯤꯃꯦꯠ ꯒꯣꯜ ꯑꯣꯏꯒꯗꯧꯕꯅꯤ꯫ ꯑꯩꯈꯣꯏ ꯃꯄꯨꯔꯣꯏꯕ ꯑꯃꯗ ꯄꯤꯅꯕꯤꯔꯕ ꯅꯨꯡꯁꯤꯕꯒꯤ ꯊꯧꯗꯥꯡ ꯑꯁꯤꯅ ꯑꯩꯈꯣꯏꯒꯤ ꯅꯨꯄꯤꯁꯤꯡꯕꯨ ꯏꯁꯣꯔꯕꯨ ꯍꯦꯟꯅ ꯈꯪꯕꯗ, ꯏꯁꯣꯔ ꯍꯦꯟꯅ ꯅꯛꯁꯤꯟꯕꯗ, ꯊꯥꯖꯕꯁꯤꯡꯕꯨ ꯍꯦꯟꯅ ꯅꯨꯡꯁꯤꯕꯗ, ꯁꯤꯡꯂꯨꯞꯄꯨ ꯍꯦꯟꯅ ꯅꯨꯡꯁꯤꯕꯗ, ꯑꯗꯨꯒ ꯖꯤꯁꯨ ꯈ꯭ꯔꯤꯁꯇꯒꯤ ꯁꯛꯇꯝꯗ ꯑꯣꯟꯊꯣꯛꯄꯒꯤ ꯃꯄꯥꯟ ꯏꯕꯨꯡ ꯃꯍꯥꯛꯀꯤ ꯃꯇꯤꯛ ꯃꯉꯥꯜ ꯍꯦꯟꯅ ꯄꯤꯕ, ꯑꯗꯨ ꯅꯪ ꯑꯃꯁꯨꯡ ꯑꯩꯒꯤ ꯈ꯭ꯋꯥꯏꯗꯒꯤ ꯑꯆꯧꯕ ꯑꯄꯥꯝꯕ ꯑꯣꯏꯒꯗꯧꯕꯅꯤ꯫ That should be the goal. ꯑꯃꯨꯛꯀ ꯍꯟꯅ ꯑꯩꯈꯣꯏꯅ ꯎꯠꯂꯤꯕ, ꯑꯩꯈꯣꯏꯒꯤ ꯅꯨꯄꯤꯁꯤꯡꯗ ꯎꯠꯂꯤꯕ ꯑꯩꯈꯣꯏꯒꯤ ꯅꯨꯡꯁꯤꯕꯒꯤ ꯊꯕꯛꯁꯤꯡ, ꯍꯛꯆꯥꯡꯒꯤ ꯑꯣꯏꯕ, ꯏꯃꯣꯁꯟꯒꯤ ꯑꯣꯏꯕ, ꯑꯗꯨꯒ ꯁ꯭ꯄꯤꯔꯤꯆꯨꯋꯦꯜꯒꯤ ꯑꯣꯏꯕ ꯅꯨꯡꯁꯤꯕ ꯈꯨꯗꯤꯡꯃꯛꯁꯤꯡ ꯑꯁꯦ, whatever love that we are showing to our wife, if that doesn't lead her to be like Christ, something is wrong. We have missed the mark. ꯑꯩꯈꯣꯏꯅ ꯇꯧꯔꯤꯕ ꯑꯐꯕ ꯊꯕꯛ ꯈꯨꯗꯤꯡꯃꯛꯁꯤꯡ, ꯅꯨꯡꯁꯤꯕꯒꯤ ꯊꯕꯛ ꯈꯨꯗꯤꯡꯃꯛꯁꯤꯡ ꯑꯁꯤꯅ ꯈ꯭ꯔꯤꯁꯇꯒꯤ ꯁꯛꯇꯝꯗ ꯑꯣꯟꯊꯣꯛꯄ ꯍꯦꯟꯅ ꯁꯦꯡꯕ ꯑꯣꯏꯕꯗꯨ ꯇꯦꯟꯗꯝ ꯑꯣꯏꯒꯗꯕꯅꯤ꯫ ꯑꯗꯨ ꯏꯆꯤꯜ ꯏꯅꯥꯎꯁꯤꯡ, ꯂꯣꯏꯁꯤꯜꯂꯛꯄꯁꯤꯗꯗꯤ ꯃꯄꯨꯔꯣꯏꯕꯁꯤꯡ, ꯑꯗꯨꯒ ꯃꯄꯨꯔꯣꯏꯕ ꯑꯣꯏꯅꯕꯒꯤꯗꯃꯛꯇ ꯊꯧꯔꯥꯡ ꯇꯧꯔꯤꯕ ꯃꯔꯨꯞꯁꯤꯡ, ꯅꯨꯄꯥ ꯑꯩꯈꯣꯏꯗ ꯄꯤꯕ ꯊꯧꯗꯥꯡ ꯑꯁꯤ ꯆꯥꯎꯋꯦ, ꯂꯨꯝꯃꯦ, ꯑꯗꯨꯒ ꯃꯔꯨ ꯑꯣꯏ꯫ ꯑꯗꯨꯒ ꯍꯥꯏꯔꯤꯕꯁꯤ ꯃꯄꯨꯔꯣꯏꯕ ꯑꯃ ꯑꯣꯏꯕ ꯇꯥꯔꯒꯗꯤ ꯑꯣꯏꯐꯝ ꯊꯣꯛꯏ꯫ ꯅꯣ ꯑꯦꯛꯁꯀ꯭ꯌꯨꯁ꯫ "ꯑꯩꯗꯤ ꯕꯥꯏꯕꯜ ꯄꯥꯕ ꯍꯩꯇꯦ, ꯀꯃꯥꯏꯅ ꯑꯩꯅ ꯑꯩꯒꯤ ꯅꯨꯄꯤꯗ ꯕꯥꯏꯕꯜ ꯇꯝꯕꯤꯒꯅꯤ?" ꯅꯣ꯫ ꯅꯪ ꯈꯪꯗꯦ ꯍꯥꯏꯕ ꯑꯣꯏꯕ ꯇꯥꯔꯒꯗꯤ, ꯕꯥꯏꯕꯜ ꯀꯔꯝꯍꯥꯏꯅ ꯄꯥꯒꯅꯤ ꯈꯪꯗꯦ ꯍꯥꯏꯅ ꯍꯥꯏꯕ ꯑꯣꯏꯕ ꯇꯥꯔꯒꯗꯤ, ꯃꯇꯦꯡ ꯂꯧ and learn to study your Bible. See, if we don't lead our wife in the way of the Lord, our wife has a lot of teachers around the world who are ungodly. If we don't guard our wife through the word of God, Satan will attack. ꯑꯩꯈꯣꯏ ꯅꯨꯄꯤꯁꯤꯡ ꯇꯝꯕꯤꯗꯕ ꯑꯣꯏꯕ ꯇꯥꯔꯒꯗꯤ, ꯏꯁꯣꯔꯒꯤ ꯋꯥꯍꯩꯅ ꯆꯤꯡꯕꯤꯗꯕ ꯑꯣꯏꯕ ꯇꯥꯔꯒꯗꯤ, ꯁꯩꯇꯥꯟꯒꯤ ꯍꯨꯟꯅꯇꯥꯁꯤꯡ ꯑꯗꯨꯗ ꯂꯣꯏꯅ ꯇꯥꯒꯅꯤ꯫ It's a responsibility for every husband to teach their wife, to love their wife, cherish and nourish their wife. ꯑꯗꯨ ꯍꯥꯏꯔꯤꯕ ꯖꯒꯥ ꯑꯁꯤꯗ ꯉꯥꯏꯍꯥꯛꯇꯪ ꯂꯦꯞꯄꯒ, ꯉꯁꯥꯏꯗꯒꯤ ꯄꯣꯜꯅ ꯅꯨꯄꯥ ꯑꯃꯁꯨꯡ ꯅꯨꯄꯤ, ꯃꯄꯨꯔꯣꯏꯕ, ꯌꯨꯝ ꯄꯥꯜꯂꯕ ꯅꯨꯄꯥ ꯑꯃꯁꯨꯡ ꯅꯨꯄꯤ ꯑꯅꯤꯒꯤ ꯃꯔꯛꯇ ꯂꯩꯅꯔꯤꯕ ꯔꯤꯂꯦꯁꯟꯁꯤꯞ ꯑꯁꯤ ꯖꯤꯁꯨ ꯈ꯭ꯔꯤꯁꯇꯒꯤ ꯃꯍꯥꯛꯀꯤ ꯁꯤꯡꯂꯨꯞꯀꯒꯤ ꯃꯔꯛꯇ ꯂꯩꯅꯕ ꯔꯤꯂꯦꯁꯟꯁꯤꯞꯇꯨꯅꯤ꯫ ꯃꯐꯝꯁꯤꯗ ꯉꯥꯏꯍꯥꯛꯇꯪ ꯂꯦꯞꯂꯒ, ꯀꯔꯝꯕ ꯃꯑꯣꯡꯗ ꯏꯁꯣꯔꯅ ꯖꯤꯁꯨ ꯈ꯭ꯔꯤꯁꯇꯅ ꯃꯥꯒꯤ ꯁꯤꯡꯂꯨꯞꯀꯤꯗꯃꯛꯇ ꯀꯔꯤ ꯀꯔꯤ ꯊꯕꯛ ꯇꯧꯕꯤꯔꯤ ꯍꯥꯏꯕꯁꯤ ꯉꯥꯏꯍꯥꯛꯇꯪ ꯌꯦꯡꯁꯤ꯫ ꯑꯗꯨꯒ ꯑꯗꯨꯅ ꯃꯔꯝ ꯑꯣꯏꯔꯒ ꯈ꯭ꯔꯤꯁꯇꯤꯌꯟ ꯑꯃ ꯑꯣꯏꯕ ꯇꯥꯔꯒꯗꯤ ꯁꯤꯡꯂꯨꯞ ꯑꯃꯗ ꯁꯣꯏꯗꯅ ꯌꯥꯎꯒꯗꯧꯕꯒꯤ ꯃꯔꯨ ꯑꯣꯏꯕꯗꯨ ꯃꯐꯝ ꯑꯁꯤꯗ ꯌꯦꯡꯁꯤ꯫ ꯀꯔꯤꯒꯨꯝꯕ ꯖꯤꯁꯨ ꯈ꯭ꯔꯤꯁꯇꯅ ꯃꯥꯒꯤ ꯁꯤꯡꯂꯨꯞꯀꯤꯗꯃꯛꯇ ꯇꯥꯏꯕꯪ ꯄꯥꯟꯕꯗ ꯂꯥꯛꯄꯤꯈꯤꯕ, ꯑꯗꯨꯒ ꯁꯤꯡꯂꯨꯞ ꯑꯗꯨ ꯃꯥꯒꯤ ꯋꯥꯍꯩ ꯃꯄꯥꯟꯅ ꯁꯦꯡꯗꯣꯛꯄꯤꯔꯤꯕ, ꯑꯗꯨꯒ ꯍꯧꯖꯤꯛꯁꯨ ꯁꯦꯝꯒꯠꯄꯤꯔꯤꯕ, ꯁꯥꯒꯠꯄꯤꯔꯤꯕ, ꯑꯗꯨꯒ ꯃꯥꯒꯤ ꯍꯛꯆꯥꯡ ꯑꯃ ꯑꯣꯏꯅ ꯁꯦꯝꯒꯠꯄ ꯁꯥꯒꯠꯄꯒꯤ ꯊꯕꯛ ꯈꯨꯗꯤꯡꯃꯛꯁꯤꯡꯁꯦ ꯇꯧꯔꯤꯕ ꯑꯣꯏꯕ ꯇꯥꯔꯒꯗꯤ, for a Christian to grow in godliness, he or she has to commit and submit to our local church. Local church is God's plan A for our sanctification. You and I can only grow in godliness only in the context of local church. And if you are not part of a local church, you are missing this priority and privilege. ꯀꯔꯤꯒꯨꯝꯕ ꯅꯪ ꯑꯃꯁꯨꯡ ꯑꯩꯈꯣꯏꯒꯤ ꯃꯔꯛꯇ ꯖꯤꯁꯨ ꯈ꯭ꯔꯤꯁꯇꯕꯨ ꯀꯟꯕꯤꯕ ꯑꯃꯁꯨꯡ ꯄ꯭ꯔꯚꯨꯅꯤ ꯍꯥꯏꯕ ꯊꯥꯖꯔꯒ ꯁꯤꯡꯂꯨꯞ ꯑꯃꯠꯇꯗ ꯊꯥꯖꯕ ꯌꯥꯅ ꯌꯥꯎꯗꯕ ꯑꯣꯏꯕ ꯇꯥꯔꯒꯗꯤ, ꯌꯦꯡꯉꯨ, ꯅꯍꯥꯛꯅ ꯃꯥꯡꯂꯤꯕ ꯇꯣꯡꯖꯕ ꯈꯨꯗꯤꯡꯃꯛꯁꯤꯡ ꯑꯗꯨ ꯌꯦꯁꯨ ꯈ꯭ꯔꯤꯁꯇꯅ ꯁꯤꯡꯂꯨꯞ ꯑꯁꯤꯒꯤꯗꯃꯛ ꯂꯥꯛꯈꯤꯕꯅꯤ, ꯁꯤꯡꯂꯨꯞ ꯑꯁꯤꯒꯤꯗꯃꯛ ꯁꯤꯈꯤꯕꯅꯤ, ꯁꯤꯡꯂꯨꯞ ꯑꯁꯤꯕꯨ ꯍꯧꯖꯤꯛ ꯐꯥꯎꯕ ꯃꯍꯥꯛꯀꯤ ꯋꯥꯍꯩꯒꯤ ꯃꯄꯥꯟꯅ ꯁꯟꯗꯣꯛꯄꯅ ꯇꯝꯕꯤꯕꯅ ꯁꯦꯡꯗꯣꯛꯄꯤꯔꯤ, ꯆꯥꯝꯊꯣꯛꯄꯤꯔꯤ꯫ ꯑꯗꯨꯒ ꯃꯍꯥꯛꯀꯤ ꯋꯥꯍꯩꯒꯤ ꯃꯄꯥꯟꯅ ꯁꯤꯡꯂꯨꯞ ꯑꯁꯤ ꯈ꯭ꯔꯤꯁꯇ ꯃꯍꯥꯛꯃꯛꯀꯤ ꯁꯛꯇꯝꯗ ꯑꯣꯟꯊꯣꯛꯄꯤꯅꯕꯒꯤꯗꯃꯛ ꯍꯣꯠꯅꯔꯤ꯫ ꯑꯗꯨꯒ ꯀꯔꯤꯒꯨꯝꯕ ꯅꯍꯥꯛꯅ ꯁꯤꯡꯂꯨꯞꯇ ꯌꯥꯎꯗꯅ ꯏꯟꯗꯤꯄꯦꯟꯗꯦꯟ ꯈ꯭ꯔꯤꯁꯇꯤꯌꯟ ꯑꯃ ꯑꯣꯏꯅ, ꯏꯟꯗꯤꯄꯦꯟꯗꯦꯟ ꯈ꯭ꯔꯤꯁꯇꯤꯌꯟ ꯀꯧꯖꯔꯒ ꯀꯣꯏꯆꯠ ꯆꯠꯂꯒ ꯀꯣꯏꯂꯩ ꯂꯩꯕ ꯑꯣꯏꯕ ꯇꯥꯔꯒꯗꯤ, you are missing this privilege. ꯑꯁꯤ ꯈꯨꯗꯣꯡꯆꯥꯕꯁꯤ ꯅꯍꯥꯛ ꯀꯔꯤꯃꯠꯇ ꯐꯪꯗꯦ꯫ ꯑꯗꯨꯅ ꯊꯥꯖꯕ ꯏꯆꯤꯜ ꯏꯅꯥꯎꯁꯤꯡ, ꯅꯍꯥꯛ ꯑꯁꯦꯡꯕꯒꯤ ꯄꯨꯟꯁꯤꯗ ꯆꯥꯎꯈꯠꯅꯤꯡꯕ꯭ꯔꯥ? ꯁꯤꯡꯂꯨꯞ ꯑꯃꯗ ꯁꯣꯏꯗꯅ ꯌꯥꯎꯕꯤꯌꯨ꯫ ꯃꯔꯝꯗꯤ ꯃꯗꯨ ꯈ꯭ꯔꯤꯁꯇꯒꯤ ꯀꯩꯅ꯭ꯌꯥꯅꯤ, ꯈ꯭ꯔꯤꯁꯇꯒꯤ ꯍꯛꯆꯥꯡꯅꯤ꯫ ꯈ꯭ꯔꯤꯁꯇꯅ ꯍꯧꯖꯤꯛꯁꯨ ꯃꯥꯒꯤ ꯍꯛꯆꯥꯡ ꯑꯗꯨ ꯁꯦꯝꯒꯠꯂꯤ, ꯁꯥꯒꯠꯂꯤ꯫ ꯑꯗꯨꯅ ꯚꯔꯁ 30ꯗ ꯍꯥꯏꯁꯦ, ꯃꯔꯝꯗꯤ ꯑꯩꯈꯣꯏ ꯃꯍꯥꯛꯀꯤ ꯍꯛꯆꯥꯡ ꯀꯌꯥꯠꯁꯤꯡꯅꯤ, ꯃꯍꯥꯛꯀꯤ ꯍꯛꯆꯥꯡꯅꯤ ꯑꯃꯁꯨꯡ ꯃꯍꯥꯛꯀꯤ ꯁꯔꯨꯁꯤꯡꯅꯤ꯫ ꯍꯥꯏꯔꯤꯕꯁꯤꯗ ꯄꯣꯜꯒꯤ ꯋꯥꯈꯜꯗ ꯂꯩꯕꯁꯦ ꯖꯦꯅꯦꯁꯤꯁ ꯆꯦꯞꯇꯔ 2ꯒꯤ ꯚꯔꯁ 24ꯗꯅꯤ꯫ ꯏꯁꯣꯔꯅ ꯏꯚ ꯑꯗꯨ ꯁꯦꯝꯕ ꯂꯣꯏꯔꯕ ꯃꯇꯨꯡꯗ ꯑꯥꯗꯥꯝꯗ ꯄꯨꯁꯤꯜꯂꯀꯥꯟꯗ ꯑꯥꯗꯥꯝꯅ ꯃꯥꯒꯤ ꯃꯃꯤꯡ ꯊꯣꯟꯕ ꯃꯇꯝꯗ ꯀꯔꯤ ꯍꯥꯏ? "ꯅꯍꯥꯛ ꯑꯩꯒꯤ ꯁꯔꯨꯁꯤꯡꯒꯤ ꯁꯔꯨ ꯑꯃꯁꯨꯡ ꯍꯛꯆꯥꯡꯁꯤꯡꯒꯤ ꯍꯛꯆꯥꯡꯅꯤ꯫ You are bone of my bone and flesh of my flesh. You are my very flesh, my very body. It's my responsibility to love you and care you and teach you and nourish you and cherish you." ꯑꯗꯨꯅꯤ ꯍꯥꯏꯔꯤꯁꯦ꯫ ꯑꯗꯨꯒ ꯆꯞ ꯃꯥꯟꯅꯅ ꯖꯤꯁꯨ ꯈ꯭ꯔꯤꯁꯇꯅꯁꯨ ꯃꯍꯥꯛꯅ ꯍꯥꯏꯕꯁꯦ ꯀꯩꯅꯣ? "ꯑꯩꯍꯥꯛꯀꯤ ꯁꯤꯡꯂꯨꯞꯅꯤ, ꯑꯩꯍꯥꯛꯀꯤ ꯀꯩꯅ꯭ꯌꯥꯅꯤ, ꯑꯩꯍꯥꯛꯀꯤ ꯍꯛꯆꯥꯡꯅꯤ, ꯑꯩꯍꯥꯛꯀꯤ ꯅꯨꯡꯁꯤꯕ ꯈꯨꯗꯤꯡꯃꯛ, ꯁꯦꯡꯗꯣꯛꯄꯤꯕꯒꯤ ꯅꯨꯡꯁꯤꯕ ꯈꯨꯗꯤꯡꯃꯛ, ꯑꯗꯨꯒ ꯁꯦꯝꯒꯠꯄꯤꯕꯒꯤ ꯅꯨꯡꯁꯤꯕ ꯈꯨꯗꯤꯡꯃꯛ, ꯌꯣꯛꯈꯠꯄꯤꯕꯒꯤ ꯅꯨꯡꯁꯤꯕ ꯈꯨꯗꯤꯡꯃꯛꯁꯤꯡ ꯑꯗꯨ ꯃꯔꯥꯡ ꯀꯥꯏꯅ ꯁꯤꯡꯂꯨꯞ ꯑꯁꯤꯗ ꯂꯩ꯫ ꯑꯗꯨꯒ ꯅꯍꯥꯛꯅ ꯀꯔꯤꯒꯨꯝꯕ ꯁꯤꯡꯂꯨꯞ ꯑꯁꯤꯗ ꯌꯥꯎꯗꯕ ꯑꯣꯏꯕ ꯇꯥꯔꯒꯗꯤ ꯍꯥꯏꯔꯤꯕꯁꯤꯡ ꯑꯗꯨ ꯅꯍꯥꯛ ꯀꯔꯤꯝꯇ ꯐꯪꯗꯦ꯫" ꯐꯣꯔ ꯑꯦꯛꯖꯥꯝꯄꯜ, ꯑꯅꯧꯕ ꯋꯥꯔꯦꯞꯅꯕꯒꯤ ꯂꯥꯏꯔꯤꯛ ꯈꯨꯗꯤꯡꯃꯛꯁꯤꯡ ꯄꯥꯕ ꯃꯇꯝꯗ ꯑꯩꯈꯣꯏꯅ ꯌꯥꯝ ꯇꯣꯏꯅ ꯊꯦꯡꯅꯕ ꯋꯥꯍꯩ ꯑꯃꯈꯛ ꯂꯩ, "ꯋꯥꯟ ꯑꯅꯥꯗꯔ", ꯑꯃꯒ ꯑꯃꯒ ꯍꯥꯏꯕ ꯋꯥꯍꯩ ꯑꯃ꯫ ꯑꯃꯒ ꯑꯃꯒ ꯅꯨꯡꯁꯤꯅꯧ, ꯑꯃꯒ ꯑꯃꯒ ꯄꯣꯠꯂꯨꯝ ꯄꯨꯅꯧ, ꯑꯃꯅ ꯑꯃꯒꯤ ꯄꯣꯠꯂꯨꯝ ꯄꯨꯅꯧ, ꯑꯃꯒ ꯑꯃꯒ ꯀꯣꯛꯅꯧ, ꯑꯃꯒ ꯑꯃꯒ ꯉꯥꯛꯅꯧ, ꯈꯨꯗꯤꯡꯃꯛꯁꯤꯡ, there is a command of one another. There are a lot of verses in New Testament of one anothering. Where will you practice those? ꯀꯥꯏꯗ ꯇꯧꯒꯅꯤ ꯑꯗꯨꯗ? In the context of a local church only. ꯃꯐꯝ ꯑꯁꯤꯗ ꯑꯩꯍꯥꯛꯅ ꯍꯁꯕꯦꯟ, ꯃꯄꯨꯔꯣꯏꯕ ꯑꯃꯁꯨꯡ ꯅꯨꯄꯤꯒꯤꯗꯒꯤ ꯂꯦꯞꯂꯒ ꯁꯤꯡꯂꯨꯞ ꯑꯃꯁꯨꯡ ꯈ꯭ꯔꯤꯁꯇꯒꯤ ꯃꯇꯥꯡꯗ ꯍꯥꯏꯐꯦꯠꯇꯪ ꯍꯥꯏꯕꯒꯤ ꯃꯔꯝꯗꯤ, ꯏꯆꯤꯜ ꯏꯅꯥꯎꯁꯤꯡ, ꯊꯥꯖꯕ ꯑꯃ ꯑꯣꯏꯕ ꯇꯥꯔꯒꯗꯤ ꯁꯤꯡꯂꯨꯞ ꯑꯃꯗ ꯌꯥꯎꯕꯁꯤ ꯏꯁꯣꯔꯒꯤ ꯑꯄꯥꯝꯕꯅꯤ꯫ ꯑꯗꯨꯒ ꯁꯤꯡꯂꯨꯞ ꯑꯃꯗ ꯀꯃꯤꯠ ꯇꯧꯗꯅ, ꯌꯥꯎꯗꯅ, ꯁꯤꯡꯂꯨꯞ ꯑꯃꯒꯤ ꯃꯦꯝꯕꯔ ꯑꯃꯠꯇ ꯑꯣꯏꯗꯅ, ꯍꯤꯡꯅꯤꯡ ꯍꯤꯡꯂꯤꯕ ꯃꯑꯣꯡꯗ ꯅꯣꯡꯃꯥꯏꯖꯤꯡ ꯈꯨꯗꯤꯡ ꯉꯁꯤꯅ ꯆꯔꯆ ꯑꯃ, ꯃꯊꯪꯅ ꯆꯔꯆ ꯑꯃ ꯀꯣꯏꯆꯠ ꯆꯠꯂꯒ ꯂꯩꯕ ꯑꯣꯏꯕ ꯇꯥꯔꯒꯗꯤ, ꯂꯩꯅꯤꯡꯕ ꯊꯤꯑꯣꯂꯣꯖꯤꯀꯦꯜ ꯗꯤꯒ꯭ꯔꯤ ꯂꯩꯕ ꯑꯣꯏꯁꯅꯨ, ꯊꯤꯑꯣꯂꯣꯖꯤꯗ PhD ꯐꯪꯕ ꯑꯣꯏꯒꯦ ꯑꯣꯏꯌꯨ, ꯆꯍꯤ 20 ꯈ꯭ꯔꯤꯁꯇꯤꯌꯟ ꯑꯣꯏꯔꯛꯄ ꯑꯣꯏꯒꯦ ꯑꯣꯏꯌꯨ, ꯑꯗꯨꯒ ꯅꯁꯥꯅ ꯅꯁꯥꯕꯨ self called missionary or pastor ꯀꯧꯕ ꯑꯣꯏꯒꯦ ꯑꯣꯏꯌꯨ, you are still outside of the will of God. There is no such thing as independent Christian in the Bible. Every Christian in the New Testament we see submits to a local church, belong to a local church, which is Christ's body. So ꯍꯥꯏꯔꯕꯗꯨꯗ, now, ꯑꯩꯈꯣꯏ ꯏꯃꯥꯡꯗ ꯊꯥꯖꯕꯁꯤꯡꯒꯤ ꯃꯃꯥꯡꯗ ꯏꯁꯣꯔꯅ ꯄꯤꯅꯕꯤꯔꯕ, ꯃꯔꯨꯑꯣꯏꯅ ꯊꯥꯖꯈ꯭ꯔꯕ ꯅꯨꯄꯥꯁꯤꯡꯒꯤ ꯃꯃꯥꯡꯗ ꯏꯁꯣꯔꯅ ꯄꯤꯅꯕꯤꯔꯕ ꯊꯧꯗꯥꯡꯁꯤꯡꯗꯨ ꯌꯥꯝꯅ ꯃꯌꯦꯛ ꯁꯦꯡꯅ ꯅꯨꯡꯁꯤꯒꯗꯕꯅꯤ꯫ ꯊꯥꯖꯕꯤ ꯅꯨꯄꯤ ꯑꯃꯅ ꯃꯍꯥꯛꯀꯤ ꯃꯄꯨꯔꯣꯏꯕꯒꯤ ꯃꯈꯥ ꯄꯣꯟꯕ ꯑꯁꯤ ꯏꯁꯣꯔꯒꯤ ꯑꯅꯤꯡꯕ ꯑꯣꯏꯕꯒꯨꯝꯅ, ꯊꯥꯖꯈ꯭ꯔꯕ ꯅꯨꯄꯥ ꯑꯃꯅ ꯃꯍꯥꯛꯀꯤ ꯅꯨꯄꯤꯕꯨ ꯅꯨꯡꯁꯤꯕꯁꯤ ꯏꯁꯣꯔꯒꯤ ꯑꯄꯥꯝꯕꯅꯤ ꯑꯗꯨꯒ ꯑꯅꯤꯡꯕꯅꯤ꯫ As it is the will of God for a Christian woman to submit to her husband, it is the will of God for a Christian husband to love his wife. There is no place for tyranny in a Christian home, and there is no place for domineering in a Christian home. ꯅꯝꯊꯨꯕ ꯑꯗꯨꯒ ꯏꯀꯥꯏ ꯈꯨꯝꯅꯗꯕ ꯃꯑꯣꯡꯗ ꯂꯣꯏꯅꯕꯒꯤ ꯃꯐꯝ ꯀꯔꯤ ꯑꯃꯠꯇ ꯂꯩꯇꯦ꯫ Here's a clear command to love our wife, to love our wives. ꯅꯨꯡꯁꯤꯕꯗ, ꯀꯔꯝꯕ ꯃꯑꯣꯡꯒꯤ ꯅꯨꯡꯁꯤꯕꯗ? ꯀꯠꯊꯣꯛꯄ ꯌꯥꯎꯅꯕ, ꯀꯠꯊꯣꯛꯄꯒꯤ ꯑꯣꯏꯕ ꯅꯨꯡꯁꯤꯕ, ꯁꯦꯡꯍꯟꯕꯤꯕꯒꯤ ꯑꯣꯏꯕ ꯅꯨꯡꯁꯤꯕ, ꯑꯗꯨꯒ ꯁꯦꯝꯒꯠꯄ ꯑꯃꯁꯨꯡ ꯌꯣꯛꯈꯠꯄꯤꯕꯒꯤ ꯑꯣꯏꯕ ꯅꯨꯡꯁꯤꯕ꯫ To love our wife with sacrificial love, sanctifying love, and cherishing and nourishing love. Here's the command. ꯑꯗꯨꯅ ꯍꯥꯏꯔꯤꯕ ꯈꯨꯗꯤꯡꯃꯛꯁꯤꯡꯁꯤ ꯍꯤꯡꯅꯅꯕꯒꯤꯗꯃꯛꯇꯤ ꯑꯩꯈꯣꯏ ꯄꯥꯡꯒꯜꯗ ꯉꯝꯃꯣꯏ꯫ The Lord knows it. ꯑꯗꯨꯒꯤꯗꯃꯛꯇ ꯑꯩꯈꯣꯏꯒꯤ ꯏꯃꯥꯡꯗ ꯄꯣꯜꯅ ꯈ꯭ꯔꯤꯁꯇ ꯊꯝꯂꯤꯕꯁꯦ꯫ ꯃꯔꯝꯗꯤ ꯈ꯭ꯔꯤꯁꯇꯅ ꯃꯍꯥꯛꯀꯤ ꯁꯤꯡꯂꯨꯞꯄꯨ ꯀꯔꯝꯕ ꯃꯑꯣꯡꯗ ꯀꯠꯊꯣꯛꯄꯒ ꯌꯥꯎꯅ ꯁꯦꯝꯒꯠ ꯁꯥꯒꯠꯄꯤꯕ ꯑꯃꯁꯨꯡ ꯁꯦꯡꯗꯣꯛꯄꯤꯕ ꯃꯑꯣꯡꯒꯤ ꯅꯨꯡꯁꯤꯕꯗꯨ ꯅꯨꯡꯁꯤꯕꯤꯕꯒꯦ ꯍꯥꯏꯕꯗꯨ ꯑꯩꯈꯣꯏꯒꯤ ꯃꯥꯡꯗ ꯃꯄꯨꯡ ꯐꯥꯕ ꯑꯦꯛꯖꯥꯝꯄꯜ ꯑꯣꯏ꯫ There's only one perfect example for us when it comes to sacrificial love, cherishing and nourishing love, and that is Christ alone. And He is our example. Husbands, He is our example. ꯑꯩꯈꯣꯏ ꯁꯣꯟꯕ ꯃꯇꯝꯁꯤꯡ ꯂꯩ꯫ ꯑꯩꯈꯣꯏ ꯅꯨꯄꯤꯕꯨ ꯅꯨꯡꯁꯤꯕ ꯃꯇꯝꯗ ꯑꯩꯈꯣꯏꯅ ꯅꯨꯡꯁꯤꯒꯗꯕ ꯃꯑꯣꯡꯗ ꯅꯨꯡꯁꯤꯕ ꯉꯝꯗꯕ ꯃꯇꯝꯁꯤꯡ ꯂꯩ꯫ ꯑꯗꯨꯒ ꯑꯩꯈꯣꯏꯗ ꯄꯥꯡꯒꯜ ꯌꯥꯎꯗꯕꯒꯨꯝ, ꯄꯥꯡꯒꯜ ꯊꯣꯛꯇꯕ ꯃꯇꯥꯒꯨꯝ ꯑꯣꯏꯕ ꯃꯇꯝꯁꯤꯡ ꯂꯩ꯫ ꯈ꯭ꯔꯤꯁꯇꯗ ꯌꯦꯡꯈꯠꯁꯤ, ꯈ꯭ꯔꯤꯁꯇꯗꯒꯤ ꯇꯝꯁꯤ, ꯈ꯭ꯔꯤꯁꯇꯗꯒꯤ ꯄꯥꯡꯒꯜ ꯅꯤꯁꯤ꯫ ꯃꯔꯝꯗꯤ ꯃꯍꯥꯛꯅ ꯅꯨꯡꯁꯤꯕ ꯃꯥꯒꯤ ꯁꯤꯡꯂꯨꯞ ꯑꯁꯤ ꯃꯄꯨꯡ ꯐꯥꯕ ꯁꯤꯡꯂꯨꯞ ꯅꯠꯇꯦ꯫ ꯑꯗꯨ ꯃꯄꯨꯡ ꯐꯥꯕ ꯃꯍꯥꯛꯅ ꯁꯦꯝꯒꯠꯂꯤꯕ ꯁꯤꯡꯂꯨꯞ ꯑꯃꯅꯤ꯫ ꯑꯩꯈꯣꯏꯒꯤ ꯅꯨꯄꯤꯁꯤꯡꯁꯨ ꯃꯄꯨꯡ ꯐꯥꯗꯦ, ꯃꯈꯣꯏꯒꯤ ꯄꯥꯞ ꯂꯩ, ꯑꯩꯈꯣꯏꯗ ꯄꯥꯞ ꯂꯩꯕꯒꯨꯝꯅ ꯃꯈꯣꯏꯁꯨ ꯄꯨꯛꯅꯤꯡ ꯍꯣꯡꯒꯗꯧꯕ ꯖꯒꯥ ꯂꯩ, ꯑꯩꯈꯣꯏꯗꯁꯨ ꯄꯨꯛꯅꯤꯡ ꯍꯣꯡꯒꯗꯧꯕ ꯖꯒꯥꯁꯤꯡ ꯂꯩꯕꯒꯨꯝꯅ꯫ ꯑꯗꯨ ꯑꯣꯏꯕ ꯇꯥꯔꯒꯗꯤ ꯑꯩꯈꯣꯏꯒꯤ ꯑꯦꯛꯖꯥꯝꯄꯜꯗꯣ ꯀꯅꯥ ꯑꯣꯏꯒꯅꯤ? ꯏꯃꯥ ꯅꯠꯇꯦ, ꯏꯄꯥ ꯅꯠꯇꯦ, ꯀꯩꯔꯣꯜ ꯂꯩꯀꯥꯏ ꯅꯠꯇꯦ, ꯁꯃꯥꯖꯇ ꯀꯔꯤ ꯍꯥꯏꯅꯔꯤ ꯅꯠꯇꯦ, ꯆꯠꯅꯕꯤ ꯅꯠꯇꯦ, ꯑꯗꯨꯕꯨ ꯈ꯭ꯔꯤꯁꯇ ꯑꯃꯁꯨꯡ ꯃꯍꯥꯛꯀꯤ ꯋꯥꯍꯩ ꯑꯁꯤꯅꯤ꯫ ꯑꯗꯨꯅ ꯏꯁꯣꯔꯒꯤ ꯄꯥꯡꯒꯜꯗ, ꯈ꯭ꯔꯤꯁꯇꯒꯤ ꯊꯧꯖꯥꯜꯒꯤ ꯃꯄꯥꯟꯅ ꯑꯩꯈꯣꯏꯅ ꯑꯩꯈꯣꯏꯒꯤ ꯅꯨꯄꯤꯁꯤꯡꯕꯨ ꯀꯠꯊꯣꯛꯄꯒ ꯌꯥꯎꯅ ꯁꯦꯡꯗꯣꯛꯄꯤꯕꯒꯤ ꯑꯃꯁꯨꯡ ꯌꯣꯛꯈꯠꯄꯤꯕꯒꯤ ꯅꯨꯡꯁꯤꯕꯗ ꯅꯨꯡꯁꯤꯅꯕ ꯏꯁꯣꯔꯅ ꯑꯩꯈꯣꯏꯗ ꯃꯇꯦꯡ ꯄꯥꯡꯕꯤꯕ ꯑꯣꯏꯁꯅꯨ꯫ Amen. Let's pray. ꯅꯍꯥꯛꯀꯤ ꯍꯛꯆꯥꯡ ꯑꯣꯏꯔꯕ ꯅꯍꯥꯛꯀꯤ ꯁꯤꯡꯂꯨꯞꯄꯨ ꯑꯃꯛꯄ ꯑꯃꯠꯇ ꯌꯥꯎꯗꯅ ꯅꯨꯡꯁꯤꯕꯤꯕ ꯑꯩꯈꯣꯏ ꯈ꯭ꯔꯤꯁꯇ, ꯅꯍꯥꯛꯄꯨ ꯊꯥꯒꯠꯆꯔꯤ꯫ ꯑꯩꯈꯣꯏꯒꯤ ꯑꯁꯣꯟꯕꯁꯤꯡ ꯃꯌꯦꯛ ꯁꯦꯡꯉꯤ, ꯑꯩꯈꯣꯏꯒꯤ ꯑꯋꯥꯠꯄꯁꯤꯡ ꯃꯌꯦꯛ ꯁꯦꯡꯉꯤ꯫ ꯄ꯭ꯔꯚꯨ, ꯑꯩꯈꯣꯏꯒꯤ ꯑꯁꯣꯟꯕ, ꯑꯋꯥꯠꯄ ꯑꯃꯁꯨꯡ ꯃꯄꯨꯡ ꯐꯥꯗꯕ, ꯑꯩꯈꯣꯏꯒꯤ ꯆꯨꯁꯤꯟꯕ ꯑꯃꯁꯨꯡ ꯀꯨꯁꯤꯟꯕ ꯀꯌꯥꯃꯔꯨꯝ ꯂꯩꯕ ꯑꯣꯏꯕ ꯇꯥꯔꯒꯁꯨ, ꯅꯍꯥꯛꯅ ꯅꯍꯥꯛꯀꯤ ꯁꯤꯡꯂꯨꯞꯄꯨ ꯅꯨꯡꯁꯤꯕꯤꯕ ꯂꯦꯞꯇꯦ, ꯁꯦꯡꯗꯣꯛꯄꯤꯕ ꯂꯦꯞꯇꯦ꯫ ꯑꯗꯨꯒ ꯑꯩꯈꯣꯏꯕꯨ ꯅꯍꯥꯛꯀꯤ ꯅꯐꯝꯗ ꯅꯣꯡꯃ ꯅꯠꯇ꯭ꯔꯒ ꯅꯣꯡꯃꯗꯤ ꯑꯁꯦꯡꯕ ꯑꯃ ꯑꯣꯏꯅ ꯑꯃꯛꯄ ꯌꯥꯎꯗꯅ ꯊꯝꯕꯤꯅꯕꯒꯤꯗꯃꯛ ꯅꯍꯥꯛꯅ ꯑꯩꯈꯣꯏꯒꯤ ꯅꯨꯡꯗ ꯊꯕꯛ ꯁꯨꯕꯤꯌꯨ꯫ ꯄ꯭ꯔꯚꯨ, ꯑꯁꯤꯒꯨꯝꯕ ꯄꯥꯡꯒꯜ, ꯑꯁꯤꯒꯨꯝꯕ ꯃꯑꯣꯡ ꯑꯁꯤ ꯅꯨꯄꯥ ꯑꯣꯏꯈ꯭ꯔꯕ, ꯃꯔꯨꯑꯣꯏꯅ ꯌꯨꯝ ꯄꯥꯟꯈ꯭ꯔꯕ ꯅꯨꯄꯥ ꯑꯣꯏꯈ꯭ꯔꯕ ꯑꯩꯈꯣꯏꯗ ꯅꯍꯥꯛꯅ ꯇꯝꯕꯤꯌꯨ꯫ ꯅꯍꯥꯛꯀꯤ ꯅꯨꯡꯁꯤꯕꯒꯤ ꯃꯄꯥꯟ ꯑꯩꯈꯣꯏꯒꯤ ꯅꯨꯄꯤꯁꯤꯡꯕꯨ ꯅꯍꯥꯛꯀꯨꯝꯅ, ꯈ꯭ꯔꯤꯁꯇ ꯅꯍꯥꯛꯀꯨꯝꯅ ꯅꯨꯡꯁꯤꯖꯕ ꯑꯩꯈꯣꯏꯕꯨ ꯇꯝꯕꯤꯌꯨ꯫ ꯅꯍꯥꯛꯀꯤ ꯃꯤꯡꯒꯤꯗꯃꯛꯇ ꯑꯗꯨꯒꯤ ꯃꯄꯥꯟꯅ ꯃꯇꯤꯛ ꯃꯉꯥꯜ ꯎꯠꯊꯣꯛꯆꯗꯨꯅ ꯅꯉꯣꯟꯗ ꯑꯊꯣꯏꯕ ꯑꯃꯁꯨꯡ ꯑꯋꯥꯡꯕ ꯃꯤꯡ ꯈꯨꯗꯤꯡꯃꯛ ꯄꯤꯖꯅꯕ꯫ ꯑꯗꯨꯒ ꯍꯥꯏꯔꯤꯕꯁꯤꯗ ꯅꯍꯥꯛꯀꯤꯅ ꯋꯥꯡꯁꯅꯨ, ꯑꯩꯈꯣꯏꯅ ꯅꯦꯝꯁꯅꯨ, ꯑꯩꯍꯥꯛꯀꯤꯅ ꯅꯦꯝꯁꯅꯨ꯫ ꯖꯤꯁꯨ ꯈ꯭ꯔꯤꯁꯇꯒꯤ ꯃꯤꯡꯗ ꯅꯤꯖꯔꯤ꯫